ꯍꯧꯖꯤꯛ ꯇꯥꯕꯤꯔꯁꯤ ꯃꯍꯥꯚꯥꯔꯠꯀꯤ ꯍꯧꯔꯛꯐꯝꯗ ꯅꯤꯄꯥꯟꯁꯨꯕ ꯁꯔꯨꯛ, ꯆꯥꯁꯪꯗ ꯃꯩ ꯊꯥꯕ꯫ ꯑꯄꯪꯕ ꯗꯨꯔꯖꯣꯙꯟ, ꯃꯕꯨꯛ ꯐꯠꯇ꯭ꯔꯕ ꯃꯄꯥ ꯃꯤꯠꯇꯥꯡꯕ ꯙ꯭ꯔꯤꯇꯔꯥꯁꯇ꯭ꯔ, ꯅꯨꯡꯉꯥꯏ ꯅꯈꯣꯏꯒꯤ ꯊꯧꯔꯥꯡ꯫ ꯕꯣꯔꯅꯥꯕꯣꯠꯇ ꯆꯥ ꯃꯦꯀ꯭ꯔꯣꯒꯤ ꯊꯥꯎꯒꯤ ꯃꯅꯨꯡꯗ ꯍꯥꯜꯂꯒ ꯁꯥꯕ ꯀꯣꯅꯨꯡꯗ ꯃꯍꯥꯁꯇꯤ ꯕꯩꯁꯅꯕꯤ ꯀꯨꯟꯇꯤ, ꯁ꯭ꯔꯤ ꯚꯒꯋꯥꯟ ꯀ꯭ꯔꯤꯁꯅꯅ ꯁꯍꯥꯏ ꯑꯣꯏꯔꯤꯕ ꯄꯥꯟꯗꯣꯞ ꯃꯉꯥ ꯎꯠ ꯑꯣꯟꯒꯅꯤ ꯍꯥꯏꯅ ꯂꯥꯡꯂꯤꯕ ꯊꯧꯔꯥꯡ ꯌꯦꯡꯕꯗ ꯅꯨꯡꯉꯥꯏ꯫ ꯖꯃꯨꯅꯥ ꯃꯄꯥꯜꯒꯤ ꯎꯟꯒꯤ ꯌꯨꯝꯗ ꯏꯆꯤꯜ ꯏꯅꯥꯎ 100ꯕꯨ ꯄꯤꯖꯗꯅ ꯀꯪꯗꯨꯅ ꯁꯤꯍꯟꯅꯕ ꯊꯧꯔꯥꯡ ꯇꯧꯕꯒꯨꯝ ꯕꯣꯔꯅꯥꯕꯣꯠꯇ ꯄꯥꯟꯗꯣꯞ ꯃꯉꯥ ꯍꯥꯠꯅꯅꯕ ꯊꯧꯔꯥꯡ꯫ ꯍꯤꯡꯕꯨ ꯍꯤꯡꯉꯨ ꯍꯥꯏꯔꯕꯗꯤ ꯊꯣꯡꯅꯥꯎ ꯑꯗꯨ ꯌꯧꯅꯕ ꯏꯌꯥꯝꯕꯁꯤꯡꯅ ꯐꯝꯂꯝꯕ ꯑꯥꯁꯣꯟ ꯃꯌꯥꯝꯅ ꯂꯣꯟꯈꯠꯅꯔꯒ ꯑꯆꯧꯕ ꯀꯩꯔꯥꯛ ꯑꯃ ꯁꯦꯝꯅꯅꯕ ꯍꯣꯠꯅꯔꯤꯉꯩ ꯑꯀꯟꯕ ꯚꯨꯃꯤꯀꯜꯄ ꯇꯧꯔꯛꯇꯨꯅ ꯅꯨꯡꯖꯥꯎ ꯅꯨꯡꯗꯨꯝ ꯃꯌꯥꯝ ꯅꯤꯡꯈꯥꯏꯔꯛꯄꯗꯨꯅ ꯑꯥꯁꯣꯟ ꯃꯌꯥꯝ ꯑꯗꯨꯅ ꯆꯩꯉꯥꯛ ꯑꯣꯏꯗꯨꯅ ꯂꯥꯏꯕꯛ ꯐꯕꯗꯒꯤ ꯏꯌꯥꯝꯕꯁꯤꯡꯒꯤ ꯂꯃꯟ ꯁꯤꯡꯅꯅꯕ ꯏꯁꯣꯔꯅ ꯑꯩꯕꯨ ꯀꯟꯕꯤꯈꯤ꯫ ꯃꯇꯧ ꯑꯗꯨꯒꯨꯝꯗꯨꯅ ꯍꯦ ꯚꯒꯋꯥꯟ, ꯅꯍꯥꯛꯅ ꯄꯥꯟꯗꯣꯞ ꯃꯉꯥ, ꯕꯩꯁꯅꯕꯤ ꯀꯨꯟꯇꯤ ꯃꯩꯅꯨꯡꯗꯒꯤ ꯀꯟꯕꯤꯌꯨ꯫ ꯑꯗꯨꯒ ꯊꯧꯗꯣꯛ ꯑꯗꯨꯒꯤꯗꯃꯛ ꯌꯨꯙꯤꯁꯇꯤꯔꯒꯤ ꯊꯃꯣꯏꯗ ꯃꯩ ꯍꯧꯅ ꯁꯥꯎꯗꯨꯅ ꯃꯅꯥꯎ ꯚꯤꯝꯗ ꯀꯨꯔꯨꯒꯤ ꯗꯨꯔꯖꯣꯙꯟꯅꯆꯤꯡꯕ ꯃꯆꯤꯟ ꯃꯅꯥꯎ 100 ꯍꯥꯠꯂꯨ ꯍꯥꯏꯅ ꯌꯥꯊꯪ ꯄꯤꯍꯟꯕꯤꯌꯨ꯫ ꯍꯦ ꯖꯒꯠꯀꯤ ꯃꯄꯨ꯫ ꯃꯥꯃ! ꯏꯃꯥ ꯅꯤꯡꯊꯧ, ꯀꯔꯤ ꯇꯥꯛꯄꯤꯒꯗꯕ? ꯃꯥꯃ! ꯑꯩꯒꯤ ꯃꯥꯃ ꯕꯣꯔ ꯃꯟꯇ꯭ꯔꯤ, ꯀꯔꯤ ꯐꯤꯖꯣꯜꯅꯣ ꯃꯥꯃꯅ ꯁꯦꯠꯂꯤꯕꯗꯨꯗꯤ? ꯏꯃꯥ ꯅꯤꯡꯊꯧ, ꯅꯪꯒꯤ ꯃꯥꯃꯅ ꯅꯨꯡꯗꯥꯡ ꯅꯨꯡꯗꯥꯡ ꯐꯤꯖꯣꯜ ꯑꯁꯤ ꯁꯦꯠꯂꯒ ꯍꯣꯁꯇꯤꯅꯥꯒꯤ ꯃꯐꯝ ꯈꯨꯗꯤꯡ ꯈꯣꯡꯅ ꯆꯠꯇꯨꯅ ꯍꯟꯗꯛꯀꯤ ꯊꯕꯛ ꯑꯁꯤꯗ ꯏꯃꯥꯛꯄꯨ ꯀꯔꯤ ꯉꯥꯡꯅꯕꯒꯦ ꯈꯪꯅꯅꯕ ꯑꯔꯣꯟꯕ ꯐꯤꯖꯦꯠ ꯁꯦꯠꯂꯒ ꯀꯣꯏꯅ ꯆꯠꯂꯤꯕꯅꯤ꯫ ꯃꯥꯃ, ꯃꯥꯃ ꯂꯩꯖꯕꯅ ꯅꯃꯥꯛꯅ ꯀꯅꯥꯕꯨ ꯀꯤꯖꯗ꯭ꯔꯤꯕꯅꯤꯗꯣ꯫ ꯅꯨꯡꯉꯥꯏꯕ ꯄꯥꯎ ꯑꯃꯅ, ꯂꯨꯈ꯭ꯔꯥꯕꯤ ꯀꯨꯟꯇꯤ ꯃꯆꯥ ꯃꯉꯥꯒ ꯂꯣꯏꯅꯅ ꯕꯔꯅꯥꯕꯣꯠ ꯖꯇ꯭ꯔꯥꯒꯤꯗꯃꯛ ꯄꯥꯕꯨꯡ ꯃꯍꯥꯔꯥꯖ, ꯏꯃꯥ ꯏꯕꯦꯝꯃ ꯃꯍꯥꯔꯥꯅꯤ ꯈꯨꯔꯨꯝꯕ ꯂꯥꯛꯍꯧꯔꯦ, ꯃꯥꯃ꯫ ꯃꯥꯃ, ꯅꯨꯃꯤꯠ ꯃꯁꯤꯡ ꯊꯦꯛꯇꯨꯅ ꯄꯥꯕ ꯌꯥꯔꯦ꯫ ꯄꯥꯟꯗꯣꯞ ꯃꯉꯥ ꯃꯃꯥꯒ ꯂꯣꯏꯅꯅ ꯆꯥꯒꯤ ꯁꯪꯗ ꯎꯠ ꯑꯣꯏꯒꯗꯕꯗꯨ꯫ ꯏꯃꯥ ꯅꯤꯡꯊꯧ, ꯉꯁꯤ ꯖꯇ꯭ꯔꯥ ꯇꯧꯗꯨꯅ ꯕꯔꯅꯥꯕꯣꯠ ꯌꯧꯔꯅꯤ꯫ ꯑꯗꯨꯅꯗꯤ ꯂꯥꯛꯂꯤꯕ ꯁꯤꯕꯔꯥꯇ꯭ꯔꯤ ꯅꯠꯇ꯭ꯔꯒ ꯃꯃꯥꯡꯗ ꯄꯥꯟꯗꯣꯞ ꯃꯉꯥ ꯎꯠ ꯑꯣꯏꯕ ꯁꯣꯏꯗ꯭ꯔꯦ꯫ ꯁꯣꯏꯗ꯭ꯔꯦ, ꯃꯥꯃ꯫ ꯍꯣꯁꯇꯤꯅꯥꯒꯤ ꯅꯤꯡꯊꯧ ꯖꯨꯕꯔꯥꯖ ꯄꯨꯟꯅ ꯏꯃꯥꯛꯅ ꯑꯣꯏꯕꯒꯤ ꯑꯣꯏꯕ ꯃꯌꯦꯛ ꯁꯦꯡꯅ ꯑꯣꯏꯔꯅꯤ꯫ ꯃꯥꯃꯗꯤ ꯂꯣꯏꯅ ꯈꯪꯕ ꯃꯤꯅꯤ꯫ ꯍꯧꯖꯤꯛ ꯍꯣꯁꯇꯤꯅꯥꯒꯤ ꯄ꯭ꯔꯖꯥꯁꯤꯡꯅ ꯀꯔꯤ ꯉꯥꯡꯅꯔꯤ, ꯃꯥꯃ? ꯃꯥꯃꯅ ꯏꯃꯥꯛꯀꯤ ꯃꯔꯝꯗ ꯀꯔꯤ ꯉꯥꯡꯅꯔꯤꯕꯒꯦ ꯈꯪꯒꯦ ꯍꯥꯏꯅ ꯕꯤꯗꯨꯔꯒꯤ ꯌꯨꯝ ꯃꯅꯥꯛꯇ ꯀꯅꯥ ꯂꯥꯛꯏ, ꯅꯕꯨꯙꯧ ꯚꯤꯁꯃꯒꯤ ꯅꯥꯛꯇ ꯀꯅꯥ ꯂꯥꯛꯏ ꯌꯦꯡꯕ ꯅꯨꯡꯇꯤꯒꯤ ꯑꯔꯣꯟꯕ ꯐꯤ ꯁꯦꯠꯂꯒ ꯆꯠꯄꯅꯤ꯫ ꯃꯥꯃ꯫ ꯅꯪꯒꯤ ꯈꯨꯔꯥꯇꯣꯟ ꯕꯤꯗꯨꯔꯅ ꯏꯟꯁꯤꯟꯕ꯭ꯔꯥ, ꯅꯕꯨꯙꯧ ꯚꯤꯁꯃꯅ ꯏꯟꯁꯤꯜꯂꯤꯕ꯭ꯔꯥ ꯈꯪꯗꯦ, ꯏꯃꯥꯛꯄꯨ ꯑꯣꯟꯊꯣꯛꯅ ꯊꯤꯅ ꯉꯥꯡꯅꯈ꯭ꯔꯦ꯫ ꯃꯊꯧ ꯂꯩꯇꯕ ꯍꯣꯁꯇꯤꯅꯥꯒꯤ ꯄ꯭ꯔꯖꯥꯁꯤꯡ꯫ ꯃꯤꯅꯥꯏ ꯃꯆꯥ ꯕꯤꯗꯨꯔꯅ ꯏꯟꯁꯤꯜꯂꯝꯒꯅꯤ, ꯃꯥꯃ꯫ ꯏꯕꯨꯙꯧ ꯚꯤꯁꯃꯅ ꯑꯩꯕꯨ ꯅꯨꯡꯁꯤꯗꯦ, ꯄꯥꯟꯗꯣꯞꯄꯨ ꯍꯦꯟꯅ ꯅꯨꯡꯁꯤ ꯍꯥꯏꯕꯁꯦ ꯏꯕꯨꯙꯧꯒꯤ ꯋꯥꯉꯥꯡ ꯈꯨꯗꯤꯡꯅ ꯇꯥꯛꯏ꯫ ꯑꯆꯨꯝꯕꯅꯤ꯫ ꯑꯩꯅ ꯇꯧꯕ ꯊꯕꯛ ꯈꯨꯗꯤꯡꯃꯛ ꯌꯦꯡꯁꯤꯜꯂꯤ꯫ ꯄꯥꯟꯗꯣꯞꯀꯤ ꯐꯅꯕꯗ ꯇꯧꯏ ꯍꯥꯏꯕ ꯑꯩꯍꯥꯛ ꯃꯨꯟꯅ ꯈꯪꯏ, ꯃꯥꯃ꯫ ꯀꯨꯔꯨꯄꯇꯤ꯫ ꯅꯃꯥꯛ ꯗꯨꯔꯖꯣꯙꯟ ꯀꯔꯤ ꯇꯧꯕ ꯉꯝꯃꯤ? ꯃꯃꯤꯠꯅ ꯎꯒꯗꯕ ꯀꯨꯏꯗ꯭ꯔꯦꯗꯅ, ꯃꯥꯃ꯫ ꯏꯃꯥ ꯅꯤꯡꯊꯧ, ꯕꯤꯗꯨꯔ ꯂꯥꯛꯂꯦ꯫ ꯄꯥꯟꯗꯣꯞ ꯃꯉꯥ ꯊꯤꯟꯗꯣꯛꯄ ꯂꯥꯛꯂꯤ ꯃꯥꯜꯂꯦ꯫ ꯏꯃꯥ ꯏꯕꯨꯡꯉꯣ, ꯏꯕꯥ ꯏꯕꯨꯡꯉꯣ ꯃꯍꯥꯔꯥꯖ, ꯏꯆꯦ ꯏꯕꯦꯝꯃ ꯃꯍꯥꯔꯥꯅꯤꯗꯒꯤ ꯄꯥꯟꯗꯣꯞ ꯃꯉꯥ, ꯃꯃꯥ ꯀꯨꯟꯇꯤ ꯂꯣꯏꯅ ꯕꯤꯗꯥꯏ ꯂꯧꯔꯒ ꯀꯣꯅꯨꯡꯗꯒꯤ ꯊꯣꯛꯂꯛꯂꯦ꯫ ꯌꯦꯡꯕꯤꯌꯨ, ꯌꯦꯡꯕꯤꯌꯨ꯫ ꯏꯃꯥ ꯅꯤꯡꯊꯧ, ꯌꯨꯙꯤꯁꯇꯤꯔ ꯃꯅꯥꯎ ꯃꯔꯤꯒ ꯂꯣꯏꯅꯅ ꯕꯤꯗꯨꯔꯗ ꯃꯀꯣꯛ ꯂꯩꯄꯥꯛ ꯇꯥꯅ ꯈꯨꯔꯨꯝꯗꯨꯅ ꯎꯠꯂꯤꯕ ꯕꯦꯕꯥꯔ ꯑꯁꯤ ꯑꯣꯟꯊꯣꯛꯅ ꯌꯦꯡꯅꯤꯡꯈꯤ꯫ ꯖꯨꯕꯔꯥꯖ ꯌꯨꯙꯤꯁꯇꯤꯔꯒꯤ! ꯖꯨꯕꯔꯥꯖ ꯌꯨꯙꯤꯁꯇꯤꯔꯒꯤ! ꯌꯦꯡꯉꯨꯅꯦ, ꯌꯦꯡꯉꯨꯅꯦ, ꯏꯃꯥ ꯅꯤꯡꯊꯧ, ꯍꯣꯁꯇꯤꯅꯥꯒꯤ ꯄꯪꯂꯕ ꯄ꯭ꯔꯖꯥ ꯃꯌꯥꯝ ꯑꯁꯤꯅ ꯃꯊꯧꯗꯤ ꯂꯩꯇꯅ ꯃꯃꯤꯠꯇ ꯃꯄꯤꯃꯛ ꯇꯥꯅ ꯃꯃꯥ ꯀꯨꯟꯇꯤ ꯄꯥꯟꯗꯣꯞ ꯃꯆꯤꯟ ꯃꯅꯥꯎ ꯃꯉꯥꯗ ꯈꯨꯔꯨꯝꯗꯨꯅ ꯃꯪꯒꯣꯜ ꯄꯤꯔꯤ, ꯖꯣꯏꯙꯅꯤ ꯇꯧꯔꯤ꯫ ꯃꯌꯥꯝ ꯑꯁꯤ ꯊꯣꯔꯛꯂꯦ, ꯀꯨꯔꯨꯄꯇꯤ꯫ ꯁꯅꯥꯊꯣꯡꯒꯤ ꯃꯔꯨꯝ ꯑꯁꯤꯗ ꯊꯨꯞꯂꯒ ꯀꯨꯝꯍꯩ ꯌꯦꯡꯁꯤ, ꯏꯃꯥ ꯅꯤꯡꯊꯧ꯫ ꯃꯥꯃ꯫ ꯕ꯭ꯔꯥꯍꯃꯣꯟ ꯕꯩꯁꯅꯣ ꯄ꯭ꯔꯖꯥ ꯃꯌꯥꯝꯅ ꯃꯇꯨꯡ ꯏꯜꯂꯒ ꯃꯄꯥꯟ ꯊꯪꯕ ꯁꯅꯥꯊꯣꯡ ꯑꯁꯤ ꯌꯧꯔꯛꯀꯗꯧꯔꯦ꯫ ꯖꯨꯕꯔꯥꯖ ꯌꯨꯙꯤꯁꯇꯤꯔꯒꯤ! ꯖꯨꯕꯔꯥꯖ ꯌꯨꯙꯤꯁꯇꯤꯔꯒꯤ! ꯖꯨꯕꯔꯥꯖ ꯌꯨꯙꯤꯁꯇꯤꯔꯒꯤ! ꯀꯣꯜꯂꯕ ꯄꯥꯟꯗꯣꯞ ꯃꯉꯥꯅ ꯍꯣꯁꯇꯤꯅꯥꯒꯤ ꯄ꯭ꯔꯖꯥ ꯏꯄꯥ ꯏꯄꯜ ꯏꯆꯤꯜ ꯏꯅꯥꯎꯁꯤꯡꯕꯨ ꯑꯄꯣꯛꯄ ꯏꯄꯥ ꯏꯃꯥ ꯄꯣꯛꯃꯤꯟꯅꯕ ꯏꯆꯤꯜ ꯏꯅꯥꯎꯒꯨꯝꯅ ꯅꯨꯡꯁꯤꯖꯩ꯫ ꯇꯣꯜꯂꯕ ꯏꯆꯤꯜ ꯏꯅꯥꯎ ꯃꯉꯥꯕꯨ ꯃꯆꯥꯗ ꯃꯆꯥ, ꯃꯅꯥꯎꯗ ꯃꯅꯥꯎꯒꯨꯝꯅ ꯅꯨꯡꯁꯤꯕꯤꯕ ꯃꯄꯣꯛ ꯑꯁꯤꯃꯒꯤ ꯀꯥꯎꯖꯔꯣꯏ꯫ ꯅꯣꯡꯃ ꯅꯠꯇ꯭ꯔꯒ ꯅꯣꯡꯃ ꯃꯌꯥꯝꯒꯤ ꯁꯦꯕꯥ ꯐꯪꯖꯒꯦ꯫ ꯁ꯭ꯔꯤ ꯒꯣꯕꯤꯟꯗꯅ ꯊꯧꯖꯥꯟꯕꯤꯁꯅꯨ꯫ ꯃꯌꯥꯝ ꯄꯨꯝꯅꯃꯛ ꯌꯨꯝ ꯌꯨꯝꯗ ꯍꯟꯕꯤꯔꯣ꯫ ꯑꯩꯈꯣꯏꯁꯨ ꯅꯇꯨꯡ ꯏꯟꯒꯅꯤ, ꯖꯨꯕꯔꯥꯖ꯫ ꯄꯥꯞꯀꯤ ꯂꯩꯕꯥꯛ ꯑꯁꯤꯗ ꯂꯩꯔꯣꯏ꯫ ꯅꯍꯥꯛꯅ ꯂꯩꯕ ꯃꯐꯝꯗ ꯁꯣꯏꯗꯅꯤ꯫ ꯃꯤꯇꯥꯡꯕꯅ ꯅꯤꯡꯊꯧ ꯑꯣꯏꯕ ꯂꯩꯕꯥꯛꯇ ꯂꯩꯍꯩꯗꯦ ꯍꯥꯏꯅꯩ꯫ ꯑꯩꯈꯣꯏ ꯄꯨꯝꯅꯃꯛ ꯅꯇꯨꯡ ꯏꯟꯒꯅꯤ, ꯖꯨꯕꯔꯥꯖ꯫ ꯇꯥꯕꯤꯌꯨ, ꯑꯃꯨꯛꯇ ꯇꯥꯕꯤꯌꯨ, ꯍꯣꯁꯇꯤꯅꯥꯒꯤ ꯄ꯭ꯔꯖꯥ ꯄꯨꯝꯅꯃꯛ꯫ ꯏꯃꯥꯒ ꯂꯣꯏꯅꯅ ꯏꯆꯤꯜ ꯏꯅꯥꯎ ꯃꯉꯥ ꯃꯇꯝ ꯈꯔꯗꯪ ꯕꯔꯅꯥꯕꯣꯠꯇ ꯂꯩꯔꯨꯔꯒ ꯄꯥꯕꯨꯡ ꯃꯍꯥꯔꯥꯖꯒꯤ ꯌꯥꯊꯪ ꯂꯧꯖꯔꯒ ꯇꯟꯅ ꯑꯃꯨꯛ ꯍꯟꯖꯔꯛꯀꯅꯤ꯫ ꯁꯨꯜꯄꯥꯅꯤ ꯃꯍꯥꯗꯦꯕꯨ ꯃꯇꯝ ꯈꯔ ꯄꯨꯖꯥ ꯀꯠꯆꯗꯨꯅ ꯈꯨꯔꯨꯝꯖꯔꯒ ꯍꯣꯁꯇꯤꯅꯥ ꯄ꯭ꯔꯖꯥ ꯃꯤꯌꯥꯝꯒꯤ ꯁꯦꯕꯥꯗ ꯏꯄꯨꯟꯁꯤ ꯀꯠꯆꯒꯅꯤ꯫ ꯏꯈꯨꯠ ꯂꯣꯟꯅꯗꯨꯅ ꯍꯥꯏꯖꯔꯤ, ꯃꯇꯝ ꯈꯔꯒꯤ ꯕꯔꯅꯥꯕꯣꯠꯇ ꯂꯩꯔꯨꯅꯕ ꯌꯥꯊꯪ ꯄꯤꯅꯕꯤꯔꯁꯤ꯫ ꯃꯤꯇꯥꯡꯕꯅ ꯅꯤꯡꯊꯧ ꯑꯣꯏꯕ ꯂꯩꯕꯥꯛꯇ! ꯃꯤꯇꯥꯡꯕꯅ ꯅꯤꯡꯊꯧ ꯑꯣꯏꯕ ꯂꯩꯕꯥꯛꯇ! ꯌꯨꯙꯤꯁꯊꯤꯔꯅ ꯍꯣꯁꯇꯤꯅꯥꯒꯤ ꯅꯤꯡꯊꯧ! ꯌꯨꯙꯤꯁꯊꯤꯔꯅ ꯍꯣꯁꯇꯤꯅꯥꯒꯤ ꯅꯤꯡꯊꯧ! ꯌꯨꯙꯤꯁꯊꯤꯔꯅ ꯍꯣꯁꯇꯤꯅꯥꯒꯤ ꯅꯤꯡꯊꯧ! ꯂꯩꯄꯥꯛ ꯃꯤꯌꯥꯝ ꯄꯨꯝꯅꯃꯛ ꯏꯈꯨꯠ ꯂꯣꯟꯅꯗꯨꯅ ꯍꯥꯏꯖꯔꯤ, ꯑꯩꯈꯣꯏ ꯏꯆꯤꯜ ꯏꯅꯥꯎ ꯃꯉꯥꯕꯨ ꯕꯔꯅꯥꯕꯣꯠꯀꯤ ꯈꯣꯡꯆꯠ ꯑꯁꯤ ꯁꯥꯟꯇꯤ ꯑꯣꯏꯅ ꯆꯠꯆꯒꯦ꯫ ꯂꯩꯕꯥꯛ ꯃꯤꯌꯥꯝ ꯄꯨꯝꯅꯃꯛ ꯑꯩꯈꯣꯏꯕꯨ ꯅꯨꯡꯁꯤꯕꯤꯗꯨꯅ ꯁꯥꯟꯇꯤ ꯑꯣꯏꯅ ꯇꯨꯃꯤꯟꯅ ꯑꯃꯨꯛꯇꯗꯤ ꯂꯩꯕꯤ꯫ ꯑꯩꯒꯤ ꯋꯥ ꯑꯃꯨꯛꯇꯗꯤ ꯇꯥꯕꯤ꯫ ꯏꯆꯤꯜ ꯏꯅꯥꯎ ꯃꯉꯥꯅ ꯇꯟꯅ ꯍꯜꯂꯛꯇꯨꯅ ꯍꯣꯁꯇꯤꯅꯥ ꯄ꯭ꯔꯖꯥꯒꯤ ꯁꯦꯕꯥ ꯇꯧꯖꯔꯒꯅꯤ꯫ ꯃꯌꯥꯝ ꯄꯨꯝꯅꯃꯛ ꯍꯟꯅ ꯍꯟꯅ ꯈꯨꯔꯨꯝꯖꯔꯤ꯫ ꯃꯥꯃ꯫ ꯒꯨꯔꯨꯄꯇꯤ꯫ ꯃꯁꯤꯕꯨ ꯁꯨꯝ ꯇꯥꯗꯨꯅ ꯂꯩꯈꯤꯒꯗ꯭ꯔꯥ, ꯃꯥꯃ? ꯂꯥꯟꯃꯤ ꯃꯌꯥꯝ ꯑꯃ ꯀꯧꯊꯣꯛꯂꯒ ꯂꯝ ꯍꯦꯟꯕ ꯄ꯭ꯔꯖꯥ ꯃꯌꯥꯝ ꯑꯁꯤ ꯃꯈꯣꯡ ꯃꯈꯨꯠ ꯇꯦꯛꯅꯕ ꯐꯨꯊꯍꯟꯒꯦꯗꯣ, ꯃꯥꯃ? ꯌꯨꯙꯤꯁꯊꯤꯔꯕꯨ ꯍꯣꯁꯇꯤꯅꯥꯒꯤ ꯅꯤꯡꯊꯧ ꯑꯣꯏꯍꯜꯂꯨ꯫ ꯃꯤꯇꯥꯡꯕꯅ ꯅꯤꯡꯊꯧ ꯑꯣꯏꯕ ꯂꯩꯕꯥꯛꯇ ꯂꯩꯔꯔꯣꯏ꯫ ꯂꯩꯔꯅꯨ! ꯂꯩꯔꯅꯨ! ꯆꯠꯅꯤꯡꯕ ꯃꯈꯩ ꯆꯠꯆꯈ꯭ꯔꯣ! ꯆꯠꯅꯤꯡꯕ ꯃꯈꯩ ꯆꯠꯈ꯭ꯔꯣ! ꯉꯥꯏꯈꯣꯅꯦ, ꯏꯃꯥ ꯅꯤꯡꯊꯧ꯫ ꯃꯤ ꯇꯥꯅꯤ, ꯇꯨꯃꯤꯟꯅ ꯉꯥꯡꯕꯤꯌꯨꯅꯦ꯫ ꯁꯥꯟꯇꯤ, ꯁꯥꯟꯇꯤ꯫ ꯊꯕꯛ ꯄꯨꯝꯅꯃꯛ ꯇꯞꯅ ꯇꯞꯅ ꯄꯥꯡꯊꯣꯛꯁꯤ꯫ ꯍꯧꯅꯕ ꯈꯪꯗꯕ ꯑꯄꯪꯕ, ꯃꯄꯨ ꯃꯁꯛ ꯈꯪꯗꯕ ꯍꯣꯁꯇꯤꯅꯥꯒꯤ ꯄ꯭ꯔꯖꯥꯁꯤꯡ ꯑꯁꯤꯗꯤ ꯃꯅꯝ ꯇꯠꯅꯕ ꯐꯨꯔꯒꯗ ꯐꯒꯗꯕꯅꯤ, ꯃꯥꯃ꯫ ꯃꯗꯨ ꯍꯧꯖꯤꯛ ꯌꯥꯗ꯭ꯔꯦ, ꯏꯃꯥ ꯏꯕꯨꯡꯉꯣ꯫ ꯏꯃꯥ ꯏꯕꯨꯡꯉꯣꯅ ꯄ꯭ꯔꯖꯥ ꯃꯌꯥꯝ ꯐꯨꯅꯕ ꯀꯧꯊꯣꯛꯂꯨꯕ ꯂꯥꯟꯃꯤ ꯃꯌꯥꯝ ꯑꯗꯨꯅ ꯆꯦꯟꯊꯣꯛꯂꯛꯂꯒ ꯍꯧꯖꯤꯛꯃꯛꯇꯤ ꯖꯨꯕꯔꯥꯖ ꯑꯣꯏꯔꯤꯕ ꯌꯨꯙꯤꯁꯇꯤꯔꯅ, "ꯀꯔꯤꯒꯤꯅꯣ ꯅꯈꯣꯏꯅ ꯄ꯭ꯔꯖꯥ ꯃꯌꯥꯝ ꯐꯨꯔꯤꯕ? ꯀꯅꯥꯅ ꯐꯨ ꯍꯥꯏ?" ꯍꯥꯏꯅ ꯍꯪꯂꯒ, ꯑꯍꯥꯏꯕ ꯃꯤꯗꯨꯗ ꯐꯨ ꯍꯥꯏꯅ ꯌꯥꯊꯪ ꯇꯥꯎꯊꯔꯛꯂꯕꯗꯤ ꯃꯤꯌꯥꯝ ꯃꯃꯥꯡ ꯑꯁꯤꯗ ꯏꯀꯨ ꯏꯃꯥꯛ ꯆꯣꯞꯀꯅꯤ꯫ ꯍꯧꯖꯤꯛ ꯍꯧꯖꯤꯛꯇꯤ ꯂꯥꯟꯃꯤ ꯀꯧꯊꯣꯛꯇꯨꯅ ꯄ꯭ꯔꯖꯥ ꯐꯨꯍꯟꯕ ꯌꯥꯗ꯭ꯔꯤ꯫ ꯌꯨꯙꯤꯁꯇꯤꯔꯅ ꯆꯠꯈ꯭ꯔꯒ ꯕꯔꯅꯥꯕꯣꯠꯇ ꯃꯅꯥꯎ ꯃꯔꯤ ꯃꯃꯥꯒ ꯂꯣꯏꯅꯅ ꯎꯠ ꯑꯣꯏꯅ ꯇꯨꯝꯈ꯭ꯔꯒ ꯂꯝꯍꯦꯟꯕ ꯄ꯭ꯔꯖꯥ ꯃꯌꯥꯝ ꯃꯅꯝ ꯇꯠꯅꯅꯕ ꯀꯧꯈꯠ ꯀꯧꯈꯠꯂꯒ ꯐꯨꯊꯔꯒ ꯂꯣꯏꯔꯦꯗꯅ ꯏꯃꯥꯁꯦ꯫ ꯃꯥꯃꯥ, ꯍꯁꯇꯤꯅꯥ ꯖꯨꯕꯔꯥꯖ ꯌꯨꯙꯤꯁꯇꯤꯔ, ꯗꯨꯔꯖꯣꯙꯅ ꯐꯪꯐꯝ ꯊꯣꯛꯄ ꯖꯨꯕꯔꯥꯖ ꯐꯝ ꯂꯨꯈ꯭ꯔꯥꯕꯤ ꯃꯆꯥ ꯃꯍꯥꯛꯅ ꯁꯞꯇꯁꯤꯡꯒ ꯆꯤꯡꯊꯛꯇꯒꯤ ꯂꯥꯛꯂꯒ ꯑꯩꯒꯤ ꯖꯨꯕꯔꯥꯖ ꯐꯝ ꯃꯨꯜꯂꯕꯒꯤ ꯃꯇꯤꯛ ꯆꯥꯕ ꯗꯟꯗꯤ ꯍꯁꯇꯤꯅꯥꯒꯤ ꯑꯁꯦꯡꯕ ꯖꯨꯕꯔꯥꯖ ꯗꯨꯔꯖꯣꯙꯅ ꯄꯤꯒꯅꯤ꯫ ꯆꯥꯒꯤ ꯁꯪꯗ ꯎꯠ ꯑꯣꯏꯍꯟꯒꯅꯤ꯫ ꯑꯦ ꯃꯥꯃꯥ, ꯃꯤꯅꯥꯏ ꯃꯆꯥ ꯕꯤꯗꯨꯔ ꯑꯁꯤ ꯌꯨꯙꯤꯁꯇꯤꯔꯒꯤ ꯔꯣꯠ ꯃꯅꯥꯛꯇ ꯆꯪꯈ꯭ꯔꯦ꯫ ꯌꯦꯡꯉꯨ ꯃꯥꯃꯥ, ꯎꯔꯕ꯭ꯔꯥ? ꯎꯔꯦ, ꯎꯔꯦ ꯖꯨꯕꯔꯥꯖ꯫ ꯃꯥ ꯀꯔꯤ ꯍꯥꯏꯒꯗꯕ? ꯀꯔꯤ ꯍꯥꯏꯅꯤ ꯃꯍꯥꯛꯅ? ꯑꯩꯒꯤ ꯃꯥꯡꯅꯕ ꯍꯥꯏꯒꯅꯤ, ꯑꯩꯒꯤ ꯃꯥꯡꯅꯕꯇ ꯍꯥꯏꯒꯅꯤ꯫ ꯃꯍꯥꯛ ꯇꯨꯡꯗ ꯄꯥꯟꯗꯕꯀꯤ ꯃꯇꯨꯡ ꯏꯟꯕ ꯌꯥꯎꯈ꯭ꯔꯕꯗꯤ, ꯃꯈꯣꯏ ꯄꯨꯟꯅ ꯎꯠ ꯑꯣꯏꯈ꯭ꯔꯕꯗꯤ, ꯑꯩꯒꯤ ꯌꯦꯛꯅ ꯇꯤꯡꯈꯪ ꯄꯨꯝꯅꯃꯛ ꯎꯠ ꯑꯣꯜꯂꯒꯅꯤ, ꯅꯠꯇ꯭ꯔꯥ ꯃꯥꯃꯥ? ꯃꯥꯃꯥ꯫ ꯍꯟꯗꯛꯇꯤ ꯕꯩꯁꯅꯣꯞ ꯕꯤꯗꯨꯔꯅ ꯄꯥꯟꯗꯕ ꯀꯟꯕ ꯉꯝꯕꯒꯤ ꯁꯛꯇꯤ ꯂꯩꯇ꯭ꯔꯦ ꯃꯍꯥꯛ ꯅꯤꯡꯊꯧ꯫ ꯂꯩꯕꯥꯛ ꯃꯤꯌꯥꯝꯅ ꯕꯔꯅꯥꯕꯣꯠꯇ ꯌꯨꯙꯤꯁꯇꯤꯔꯒꯤ ꯇꯨꯡ ꯏꯟꯕꯗ ꯌꯥꯎꯈ꯭ꯔꯕꯁꯨ ꯎꯠ ꯑꯣꯏꯗꯅ ꯃꯥꯡꯖꯈ꯭ꯔꯁꯅꯨ꯫ ꯃꯈꯣꯏ ꯃꯌꯥꯝꯒꯤ ꯔꯣꯠ ꯃꯊꯪ ꯃꯊꯪ ꯍꯣꯁꯇꯤꯅꯥ ꯄ꯭ꯔꯖꯥ ꯃꯌꯥꯝꯅ ꯃꯈꯣꯡꯅ ꯌꯨꯙꯤꯁꯇꯤꯔꯒꯤ ꯔꯣꯠꯀꯤ ꯃꯇꯨꯡ ꯏꯜꯂꯤ꯫ ꯏꯃꯥ ꯏꯕꯨꯡꯉꯣ, ꯕꯤꯗꯨꯔꯗꯤ ꯂꯩꯍꯧꯔꯦꯅꯦ, ꯏꯃꯥ꯫ ꯃꯍꯥꯛꯇꯤ ꯂꯩꯍꯧꯒꯅꯤ, ꯃꯥꯃ꯫ ꯑꯩꯅ ꯀꯔꯤ ꯇꯧꯔꯤ, ꯀꯔꯤ ꯇꯧꯒꯗꯧꯔꯤ ꯍꯥꯏꯕ ꯄꯥꯟꯗꯣꯞꯇ ꯄꯥꯎ ꯄꯤꯒꯗꯕꯒꯤ ꯂꯩꯍꯧꯔꯤꯕꯅꯤ, ꯃꯥꯃ꯫ ꯃꯍꯥꯛ ꯑꯩꯒꯤ ꯈꯨꯠꯇ ꯅꯣꯡꯃ ꯁꯣꯏꯗꯅ ꯁꯤꯒꯗꯧꯔꯤꯕꯅꯤ꯫ ꯁꯣꯏꯗꯅ ꯁꯤꯒꯗꯧꯔꯤꯕꯅꯤ꯫ ꯃꯍꯥꯛꯀꯤ ꯍꯣꯁꯇꯤꯅꯥ ꯀꯣꯅꯨꯡꯗꯒꯤ ꯐꯪꯐꯝ ꯊꯣꯛꯄ ꯄꯨꯝꯅꯃꯛ ꯑꯩꯅ ꯑꯃꯠꯇ ꯄꯤꯔꯣꯏ꯫ ꯄꯤꯔꯣꯏ꯫ ꯚꯤꯛꯁꯥ ꯅꯤꯗꯨꯅ ꯍꯤꯡꯍꯟꯒꯅꯤ, ꯂꯨꯈ꯭ꯔꯥꯕꯤ ꯀꯨꯟꯇꯤꯒꯤ ꯃꯇꯧꯒꯨꯝ꯫ ꯍꯣꯁꯇꯤꯅꯥꯒꯤ ꯖꯨꯕꯔꯥꯖ ꯌꯨꯙꯤꯁꯇꯤꯔꯅ! ꯍꯣꯁꯇꯤꯅꯥꯒꯤ ꯖꯨꯕꯔꯥꯖ ꯌꯨꯙꯤꯁꯇꯤꯔꯅ! ꯍꯣꯁꯇꯤꯅꯥ ꯖꯨꯕꯔꯥꯖ ꯌꯨꯙꯤꯁꯇꯤꯔꯅ ꯖꯣꯏ ꯑꯣꯏꯔꯁꯅꯨ! ꯍꯟꯅ, ꯍꯟꯅ, ꯍꯥꯏꯍꯧꯔꯒꯦ ꯃꯇꯥꯒꯨꯝ ꯑꯩꯕꯨ ꯊꯑꯣꯏꯗꯗꯨꯅ ꯗꯨꯔꯖꯣꯙꯟꯕꯨ ꯎꯁꯤꯠꯇꯗꯨꯅ ꯐꯣꯡꯅ ꯂꯥꯎꯔꯦ꯫ ꯍꯣꯏ, ꯑꯩꯅ ꯀꯔꯤ ꯇꯧꯕ ꯉꯝꯕꯒꯦ? ꯗꯨꯔꯖꯣꯙꯟꯅ ꯀꯔꯤ ꯉꯝꯕꯒꯦ? ꯌꯦꯡꯖꯧ! ꯍꯁꯇꯤꯅꯥꯒꯤ ꯄ꯭ꯔꯖꯥꯅ ꯅꯨꯡꯁꯤꯖꯔꯤꯕ, ꯅꯈꯣꯏꯅ ꯅꯤꯡꯊꯧ ꯈꯨꯕꯝ ꯄꯤꯒꯅꯤ ꯅꯤꯡꯖꯔꯤꯕ, ꯑꯍꯤꯡ ꯅꯨꯡꯊꯤꯜ ꯅꯈꯣꯏꯅ ꯊꯥꯒꯠꯆꯔꯤꯕ ꯚꯤꯝ, ꯑꯔꯖꯨꯟ, ꯅꯀꯨꯜ, ꯁꯍꯗꯦꯕ, ꯃꯃꯥꯒ ꯀꯣꯟꯅꯅ ꯅꯈꯣꯏꯅ ꯅꯨꯃꯤꯠ ꯊꯥꯒꯨꯝ ꯅꯤꯡꯖꯔꯤꯕ ꯄꯥꯟꯗꯕ ꯃꯉꯥ, ꯄꯥꯟꯗꯕ ꯃꯉꯥ, ꯆꯥꯒꯤ ꯁꯪ ꯃꯅꯨꯡꯗ ꯎꯠ ꯑꯣꯏꯍꯟꯒꯦ ꯈꯪꯒꯅꯤ꯫ ꯃꯥꯡꯂꯦ, ꯃꯥꯡꯂꯦ, ꯍꯣꯁꯇꯤꯅꯥꯒꯤ ꯑꯁꯦꯡꯕ ꯖꯨꯕꯔꯥꯖ ꯗꯨꯔꯖꯣꯙꯟ꯫ ꯅꯪꯅ ꯍꯥꯏꯔꯤꯕꯗꯣ ꯂꯩꯕꯥꯛ ꯋꯥꯊꯣꯛ ꯑꯣꯏꯒꯗꯕ ꯋꯥꯅꯤꯅꯦ꯫ ꯅꯪꯒꯤ ꯃꯥꯃ ꯁꯣꯀꯨꯅꯤꯗꯇ ꯇꯨꯃꯤꯟꯅ ꯍꯥꯏꯌꯨꯅꯦ꯫ ꯇꯨꯃꯤꯟꯅ ꯍꯥꯏꯒꯗꯕ꯫ ꯌꯨꯕꯔꯥꯖ ꯌꯨꯙꯤꯁꯊꯤꯔꯒꯤ! ꯌꯨꯕꯔꯥꯖ ꯌꯨꯙꯤꯁꯊꯤꯔꯒꯤ! ꯕꯔꯅꯥꯕꯠꯀꯤ ꯏꯄꯥ ꯏꯄꯜ ꯕ꯭ꯔꯥꯍꯃꯟ ꯕꯩꯁꯅꯣꯞ ꯏꯃꯥ ꯏꯕꯦꯜ ꯄꯨꯝꯅꯃꯛ ꯇꯣꯜꯂꯕ ꯌꯨꯙꯤꯁꯊꯤꯔꯅ ꯍꯟꯅ ꯍꯟꯅ ꯈꯨꯔꯨꯝꯖꯔꯤ꯫ ꯏꯃꯥꯒ ꯂꯣꯏꯅꯅ ꯇꯣꯜꯂꯕ ꯄꯟꯆ ꯄꯥꯟꯗꯕ ꯃꯉꯥꯕꯨ ꯇꯔꯥꯝꯅ ꯑꯣꯛꯄꯤꯔꯝꯕ ꯕꯔꯅꯥꯕꯣꯠꯀꯤ ꯄ꯭ꯔꯖꯥ ꯄꯨꯝꯅꯃꯛꯄꯨ ꯑꯃꯗꯤ ꯏꯆꯤꯜ ꯏꯅꯥꯎ ꯃꯉꯥꯅ ꯅꯣꯜꯂꯨꯛꯄꯒ ꯂꯣꯏꯅꯅ ꯊꯥꯒꯠꯆꯩ꯫ ꯃꯇꯝ ꯄꯨꯝꯅꯃꯛꯇ ꯒꯣꯕꯤꯟꯗꯅ ꯆꯥꯟꯕꯤꯕ ꯑꯣꯏꯔꯁꯅꯨ꯫ ꯀꯨꯟꯇꯤ ꯗꯦꯕꯤꯒꯤ! ꯀꯨꯟꯇꯤ ꯗꯦꯕꯤꯒꯤ! ꯄꯟꯆ ꯄꯥꯟꯗꯕꯀꯤ! ꯄꯟꯆ ꯄꯥꯟꯗꯕꯀꯤ! ꯂꯝꯕꯤ ꯊꯥꯗꯣꯛꯑꯣ, ꯂꯝꯕꯤ ꯊꯥꯗꯣꯛꯑꯣ, ꯍꯟꯗꯣꯛꯎꯅꯦ꯫ ꯂꯩꯄꯥꯛ ꯄ꯭ꯔꯖꯥ ꯄꯨꯝꯅꯃꯛ ꯖꯨꯕꯔꯥꯖ ꯌꯨꯙꯤꯁꯊꯤꯔ ꯎꯅꯕꯤꯒꯦ ꯍꯥꯏꯔꯕꯁꯨ ꯍꯌꯦꯡ ꯎꯅꯕꯤꯔꯣ꯫ ꯅꯨꯃꯤꯠ ꯇꯥꯁꯤꯜꯂꯛꯂꯕꯅꯤꯅ ꯍꯟꯕꯤꯔꯣ꯫ ꯍꯧꯖꯤꯛ ꯃꯌꯥꯝ ꯍꯟꯕꯤꯔꯣ, ꯍꯟꯕꯤꯔꯣ꯫ ꯅꯅꯥꯏ ꯇꯣꯜꯂꯕ ꯄꯨꯔꯨꯁꯣꯟ ꯃꯟꯇ꯭ꯔꯤꯅ ꯃꯃꯥ ꯏꯕꯦꯝꯃ ꯀꯨꯟꯇꯤ ꯑꯃꯗꯤ ꯖꯨꯕꯔꯥꯖ ꯌꯨꯙꯤꯁꯊꯤꯔ, ꯚꯤꯝ, ꯑꯔꯖꯨꯟ, ꯅꯀꯨꯜ, ꯁꯍꯗꯦꯕꯕꯨ ꯇꯔꯥꯝꯅ ꯑꯣꯛꯆꯔꯤ꯫ ꯅꯅꯥꯏꯅ ꯈꯨꯔꯨꯝꯖꯔꯤ ꯖꯨꯕꯔꯥꯖ꯫ ꯈꯨꯔꯨꯝꯖꯔꯤ ꯃꯟꯇ꯭ꯔꯤ꯫ ꯀꯔꯤꯒꯤ ꯃꯐꯝ ꯑꯁꯤꯗ ꯄꯟꯊꯕꯤꯔꯤꯕꯅꯣ? ꯑꯟꯇꯄꯨꯔꯗ ꯂꯦꯡꯁꯤꯟꯕꯤꯔꯁꯤ꯫ ꯅꯄꯥꯕꯨꯡ ꯏꯕꯨꯡꯉꯣ ꯃꯍꯥꯔꯥꯖ ꯙ꯭ꯔꯤꯇꯔꯥꯁꯇ꯭ꯔꯅ ꯃꯇꯝ ꯈꯔ ꯖꯨꯕꯔꯥꯖꯒ ꯂꯣꯏꯅꯅ ꯃꯍꯥꯔꯥꯅꯤ ꯀꯨꯟꯇꯤ ꯗꯦꯕꯤ ꯅꯅꯥꯎ ꯃꯔꯤ ꯂꯩꯅꯅꯕ ꯅꯤꯡꯊꯤꯖꯔꯕ ꯀꯣꯅꯨꯡ ꯑꯃ ꯁꯥꯎ꯫ ꯑꯗꯨꯒ ꯖꯨꯕꯔꯥꯖꯅ ꯂꯩꯔꯤ ꯃꯈꯩ ꯉꯥꯛ ꯁꯦꯜꯂꯨ ꯍꯥꯏꯗꯨꯅ ꯂꯥꯟꯃꯤ ꯀꯌꯥꯒ ꯂꯣꯏꯅꯅ ꯅꯅꯥꯏ ꯑꯩꯍꯥꯛ ꯃꯐꯝ ꯑꯁꯤꯗ ꯐꯅ ꯀꯨꯏꯔꯦ ꯂꯩꯖꯕ꯫ ꯂꯦꯡꯁꯤꯟꯕꯤꯔꯁꯤ꯫ ꯅꯅꯥꯏꯅ ꯃꯊꯪ ꯃꯊꯪ ꯇꯥꯛꯆꯒꯦ꯫ ꯃꯤꯠꯌꯦꯡ ꯇꯥꯕꯤꯌꯨ꯫ ꯁꯅꯥꯊꯣꯡꯒꯤ ꯑꯋꯥꯡ ꯊꯪꯕꯗ ꯅꯧꯅ ꯐꯥꯎꯔꯛꯂꯤꯕ ꯃꯍꯥꯗꯦꯕꯒꯤ ꯃꯟꯗꯤꯔ ꯑꯁꯦ ꯅꯅꯥꯏꯅ ꯅꯧꯅ ꯁꯥꯖꯕꯅꯤ꯫ ꯃꯈꯥ ꯊꯪꯕ ꯁꯣꯝꯗ ꯁꯪꯁꯥꯡ ꯄꯔꯦꯡ ꯂꯩꯔꯤꯕꯁꯤꯅ ꯅꯅꯥꯏꯒ ꯂꯣꯏꯅꯅ ꯂꯥꯟꯃꯤ ꯕ꯭ꯔꯤꯟꯗ ꯑꯃ ꯂꯩꯖꯔꯤ꯫ ꯌꯥꯝꯅ ꯐꯔꯦ ꯃꯟꯇ꯭ꯔꯤ꯫ ꯀꯗꯥꯏꯗꯅꯣ ꯑꯩꯈꯣꯏꯅ ꯂꯩꯒꯗꯕ? ꯁꯣꯝꯗ, ꯁꯣꯝꯗ ꯂꯩꯖꯔꯤ꯫ ꯄꯥꯟꯗꯣꯞꯀꯤ ꯈꯨꯠꯂꯥꯏꯁꯤꯡ, ꯑꯗꯨꯒ ꯂꯩꯔꯤꯕ ꯁꯪꯁꯥꯡ ꯑꯁꯤꯅ ꯏꯕꯨꯡꯉꯣꯁꯤꯡꯒꯤ ꯆꯥꯅ ꯊꯛꯅꯅꯕ ꯘꯤ, ꯊꯥꯎ, ꯆꯦꯡ, ꯍꯋꯥꯏ, ꯁꯟꯗꯦꯁ ꯍꯧꯅꯅꯕ ꯃꯈꯜ ꯃꯊꯦꯜꯒꯤ ꯄꯣꯠꯂꯝ ꯄꯨꯝꯕ ꯁꯨꯅ ꯄꯩꯗꯨꯅ ꯊꯝꯖꯔꯕꯅꯤ꯫ ꯊꯣꯡ ꯊꯥꯛꯅꯅꯕ ꯆꯥꯛꯁꯪꯒ ꯊꯪꯅꯕ ꯑꯁꯤꯗ ꯁꯪ ꯑꯁꯤꯅꯤ ꯖꯨꯕꯔꯥꯖ꯫ ꯑꯗꯨꯒ ꯅꯤꯡꯊꯤꯖꯔꯕ ꯃꯐꯝ ꯑꯁꯤꯗꯅ ꯅꯅꯥꯎ ꯃꯔꯤ, ꯃꯍꯥꯔꯥꯅꯤ ꯀꯨꯟꯇꯤ, ꯖꯨꯕꯔꯥꯖꯁꯤꯡꯅ ꯄꯣꯊꯥꯅꯕ ꯇꯨꯝꯐꯝ ꯍꯤꯞꯐꯝ ꯄꯨꯝꯅꯃꯛ ꯁꯦꯝ ꯁꯥꯗꯨꯅ ꯊꯝꯖꯔꯕꯅꯤ꯫ ꯌꯥꯝꯅ ꯅꯨꯡꯉꯥꯏꯖꯔꯦ꯫ ꯃꯟꯇ꯭ꯔꯤꯒꯤ ꯇꯧꯕꯤꯃꯟ ꯈꯛ ꯀꯥꯎꯖꯔꯣꯏ꯫ ꯀꯔꯤꯒꯤ ꯇꯧꯕꯤꯃꯟꯅꯣ ꯖꯨꯕꯔꯥꯖ? ꯏꯊꯧꯅꯤ, ꯇꯧꯐꯝ ꯊꯣꯛꯄꯅꯤ꯫ ꯖꯨꯕꯔꯥꯖ, ꯂꯝꯁꯥꯡ ꯂꯥꯛꯄꯒꯤ ꯋꯥꯕꯤꯔꯝꯂꯒꯅꯤ꯫ ꯂꯦꯡꯁꯤꯟꯕꯤꯔꯣ꯫ ꯑꯋꯥꯠ ꯑꯄꯥ ꯄꯨꯝꯅꯃꯛ ꯅꯅꯥꯏ ꯄꯨꯔꯨꯁꯣꯟꯗ ꯇꯥꯛꯄꯤꯌꯨ ꯖꯨꯕꯔꯥꯖ꯫ ꯅꯅꯥꯏ ꯑꯁꯣꯝꯗ ꯑꯃꯨꯛ ꯂꯩꯔꯤꯕ ꯂꯥꯟꯃꯤ ꯇꯦꯡꯒꯣꯜ ꯃꯌꯥꯝ ꯑꯁꯤꯒꯤ ꯑꯋꯥꯠ ꯑꯄꯥ ꯌꯦꯡꯁꯤꯟꯖꯔꯨꯈꯤꯒꯦ꯫ ꯈꯨꯔꯨꯝꯖꯔꯤ, ꯅꯅꯥꯏ ꯌꯧꯖꯔꯒꯦ꯫ ꯈꯨꯔꯨꯝꯖꯔꯤ ꯃꯃꯥ ꯏꯕꯦꯝꯃ ꯃꯍꯥꯔꯥꯅꯤ꯫ ꯈꯨꯔꯨꯝꯖꯔꯤ ꯃꯟꯇ꯭ꯔꯤ꯫ ꯋꯥꯔꯝꯂꯒꯅꯤ, ꯄꯣꯊꯥꯕꯤꯔꯨꯔꯣ꯫ ꯍꯥꯏꯒꯨꯝꯂꯗꯅ ꯏꯆꯥꯁꯥ꯫ ꯏꯃꯥ꯫ ꯏꯃꯥꯁꯨ ꯃꯤꯌꯥꯝꯕꯨ ꯈꯨꯔꯨꯝꯖꯕꯗ ꯍꯛꯆꯥꯡ ꯑꯁꯤ ꯌꯥꯝꯅ ꯆꯣꯛꯊꯔꯦ꯫ ꯉꯥꯏꯍꯥꯛ ꯄꯣꯊꯥꯔꯒ ꯅꯧꯅ ꯐꯥꯎꯕ ꯃꯍꯥꯗꯦꯕ ꯈꯨꯔꯨꯝꯕ ꯆꯠꯀꯦ ꯏꯆꯥꯁꯥ꯫ ꯂꯦꯡꯁꯤꯟꯕꯤꯔꯁꯤ ꯏꯃꯥ, ꯄꯣꯊꯥꯅꯕ ꯍꯣꯠꯅꯕꯤꯌꯨ꯫ ꯏꯅꯥꯎꯁꯥ, ꯅꯈꯣꯏꯁꯨ ꯆꯪꯂꯣ, ꯆꯪꯂꯣ꯫ ꯏꯌꯥꯝꯕꯒꯤ ꯕ꯭ꯔꯤꯀꯣꯗꯣꯔ꯫ ꯗꯗꯥ, ꯅꯅꯥꯎꯗ ꯇꯥꯛꯄꯤꯌꯨ, ꯀꯔꯤ ꯀꯔꯝꯕ ꯁꯅꯥ ꯌꯥꯊꯪ ꯇꯥꯛꯄꯤꯒꯗꯕ? ꯃꯈꯣꯏꯁꯨ ꯂꯣꯏꯅ ꯍꯟꯅꯈ꯭ꯔꯦꯗꯅ ꯌꯥꯏꯃ꯫ ꯂꯥꯎ, ꯏꯌꯥꯝꯕꯒ ꯂꯣꯏꯅꯅ ꯑꯩꯈꯣꯏꯅ ꯂꯩꯔꯤꯕ ꯃꯐꯝ ꯑꯁꯦ ꯀꯔꯤ ꯂꯩ, ꯀꯔꯤꯅꯣ ꯍꯥꯏꯕꯗꯣ ꯃꯨꯟꯅ ꯈꯪꯗꯣꯛꯁꯤ꯫ ꯐꯒꯅꯤ ꯗꯗꯥ꯫ ꯈꯨꯔꯥꯇꯣꯟꯅ ꯂꯝꯕꯤꯗ ꯑꯩꯈꯣꯏꯅ ꯕꯔꯅꯥꯕꯣꯠꯇ ꯂꯥꯛꯄ ꯃꯇꯝꯗ ꯍꯥꯏꯔꯛꯄ ꯋꯥꯐꯝ ꯑꯗꯨ, ꯅꯌꯥꯝꯕ ꯃꯐꯝ ꯑꯁꯤ ꯌꯥꯝꯅ ꯆꯤꯡꯅꯩ꯫ ꯍꯦꯛ ꯌꯧꯔꯛꯄ ꯃꯇꯝꯗꯅ ꯃꯕꯨꯛ ꯐꯠꯇ꯭ꯔꯕ ꯗꯨꯔꯖꯣꯙꯟꯒꯤ ꯈ꯭ꯋꯥꯏꯗꯒꯤ ꯆꯥꯟꯅꯔꯕ ꯃꯟꯇ꯭ꯔꯤ ꯄꯨꯔꯣꯆꯣꯟꯅ ꯂꯥꯟꯃꯤ ꯀꯌꯥꯒ ꯑꯩꯈꯣꯏꯕꯨ ꯉꯥꯛ ꯁꯦꯟꯅꯕ ꯂꯩꯔꯤ ꯍꯥꯏꯅ ꯑꯩꯉꯣꯟꯗ ꯍꯥꯏꯔꯝꯕ ꯅꯪꯁꯨ ꯇꯥꯔꯦꯗꯅ꯫ ꯗꯗꯥ꯫ ꯑꯩꯈꯣꯏꯕꯨ ꯃꯐꯝ ꯑꯁꯤꯗꯒꯤ ꯑꯃꯨꯛ ꯍꯜꯍꯟꯈꯤꯕ ꯉꯝꯗꯅꯕ ꯊꯧꯔꯥꯡꯅꯤꯅꯦ ꯌꯥꯏꯃ꯫ ꯍꯦꯟꯗꯣꯛꯇꯨꯅ ꯆꯠꯈꯤꯕ ꯉꯝꯗꯅꯕ ꯉꯥꯛ ꯁꯦꯜꯂꯤꯕꯅꯤꯅꯦ꯫ ꯏꯌꯥꯝꯕꯅ ꯍꯥꯏꯔꯤꯕꯁꯦ ꯁꯣꯏꯔꯔꯣꯏ꯫ ꯑꯩꯍꯥꯛ ꯌꯥꯝꯅ ꯆꯤꯡꯅꯩ꯫ ꯗꯥꯗꯥ ꯃꯍꯥꯔꯥꯖ, ꯆꯤꯡꯅꯔꯒ ꯀꯔꯤ ꯇꯧꯏ ꯍꯥꯏꯕꯒꯦ? ꯕꯣꯔꯅꯥꯕꯣꯠ ꯌꯧꯔꯨꯔꯦ꯫ ꯅꯧꯅ ꯐꯥꯎꯔꯛꯄ ꯃꯍꯥꯗꯦꯕ ꯈꯨꯔꯨꯝꯂꯝꯂꯒ ꯃꯐꯝ ꯑꯗꯨꯗ ꯂꯩꯅꯤꯡꯉꯛꯇ꯭ꯔꯗꯨꯅ ꯇꯟꯅ ꯍꯜꯂꯛꯂꯦ ꯍꯥꯏꯅ ꯏꯄꯜ ꯃꯍꯥꯔꯥꯖꯗ ꯍꯪꯒꯠꯂꯒ ꯂꯣꯏꯔꯦꯗꯅ ꯗꯗꯥ꯫ ꯗꯗꯥ ꯖꯨꯕꯔꯥꯖꯅ ꯍꯪꯒꯠꯄ ꯍꯪꯒꯣꯏꯔꯒ ꯅꯅꯥꯎ ꯍꯦꯛꯇ ꯍꯥꯏꯖꯒꯦ, ꯍꯦꯛꯇ ꯍꯪꯒꯠꯆꯒꯦ꯫ ꯂꯦꯡꯉꯁꯦ ꯍꯣꯁꯇꯤꯅꯥꯗ ꯍꯧꯖꯤꯛꯃꯛ ꯗꯗꯥ꯫ ꯃꯗꯨ ꯌꯥꯗꯦꯅꯦ ꯌꯥꯏꯃ꯫ ꯑꯗꯨꯝꯅ ꯍꯦꯛ ꯇꯧꯔꯨꯕꯗ ꯃꯕꯨꯛ ꯐꯠꯇ꯭ꯔꯕ ꯗꯨꯔꯖꯣꯙꯟ ꯄꯨꯔꯣꯆꯣꯟꯒ ꯂꯣꯏꯅꯅ ꯂꯩꯔꯤꯕ ꯂꯥꯟꯃꯤ ꯕ꯭ꯔꯤꯟꯗ ꯑꯁꯤꯒꯤ ꯃꯊꯛꯇ ꯍꯣꯁꯇꯤꯅꯥꯗ ꯂꯩꯔꯤꯕ ꯂꯥꯟꯃꯤ ꯄꯨꯝꯅꯃꯛ ꯄꯨꯗꯨꯅ ꯂꯥꯛꯀꯅꯤ꯫ ꯂꯥꯟꯃꯤ ꯁꯅꯥ ꯂꯨꯄꯥ ꯋꯥꯠꯇꯕ ꯗꯨꯔꯖꯣꯙꯟꯒ ꯈꯠꯅꯕ ꯍꯧꯖꯤꯛ ꯍꯧꯖꯤꯛ ꯀꯥꯟꯅꯈꯤꯔꯣꯏ꯫ ꯃꯇꯝ ꯆꯥꯗ꯭ꯔꯤꯅꯦ ꯌꯥꯏꯃ꯫ ꯃꯇꯝꯒꯤ ꯃꯇꯨꯡ ꯏꯟꯅ ꯄꯥꯡꯊꯣꯛꯁꯤ꯫ ꯌꯨꯝ ꯑꯁꯤꯗ ꯃꯇꯝ ꯈꯔꯗꯗꯤ ꯄꯟꯈꯤꯁꯤꯅꯦ ꯏꯅꯥꯎꯆꯥ꯫ ꯖꯒꯠ ꯄꯨꯝꯕꯅ ꯍꯧꯗꯨꯅ ꯂꯥꯛꯆꯁꯅꯨ ꯗꯗꯥ꯫ ꯅꯅꯥꯎ ꯚꯤꯝ ꯑꯔꯖꯨꯟ ꯂꯩꯖꯔꯤ꯫ ꯅꯀꯨꯜ ꯁꯍꯗꯦꯕ ꯏꯅꯥꯎ ꯑꯅꯤꯁꯨ ꯂꯩꯔꯤ꯫ ꯃꯈꯣꯏꯅ ꯀꯔꯤ ꯇꯧꯕ ꯉꯝꯖꯒꯅꯤ? ꯃꯤꯠꯅ ꯀꯨꯞꯄꯗ ꯂꯣꯏꯁꯤꯟꯖꯒꯦ ꯗꯗꯥ꯫ ꯃꯗꯨ ꯌꯥꯗꯦ ꯏꯌꯥꯝꯕꯒꯤ ꯏꯕꯨꯡꯉꯣ ꯕ꯭ꯔꯤꯀꯣꯗꯣꯔ꯫ ꯏꯄꯥ ꯏꯕꯨꯡꯉꯣ ꯂꯩꯇ꯭ꯔꯕ ꯃꯇꯝꯗ ꯄꯣꯛꯃꯤꯟꯅꯕ ꯃꯆꯤꯟ ꯃꯅꯥꯎ 105 ꯌꯦꯡꯊꯤꯅꯔꯛꯇꯨꯅ ꯑꯆꯧꯕ ꯂꯥꯟꯖꯥꯎ ꯊꯣꯛꯂꯕꯗꯤ ꯏꯄꯥꯒꯤ ꯃꯒꯨꯟ ꯃꯥꯡꯒꯅꯤ꯫ ꯀꯨꯔꯨ ꯁꯥꯒꯩꯕꯨ ꯖꯒꯠꯇ ꯂꯩꯔꯤꯕ ꯃꯤꯑꯣꯏꯕ ꯄꯨꯝꯅꯃꯛꯅ ꯅꯣꯛꯅꯒꯅꯤ꯫ ꯉꯝꯕ ꯃꯈꯩ ꯈꯥꯡꯈꯤꯁꯤ꯫ ꯃꯈꯣꯏꯁꯨ ꯅꯣꯡꯃ ꯅꯠꯇ꯭ꯔꯒ ꯅꯣꯡꯃ ꯏꯄꯥ ꯏꯄꯥ ꯄꯣꯛꯃꯤꯟꯅꯕ ꯏꯆꯤꯜ ꯏꯅꯥꯎꯅꯤ, ꯈꯠꯅ ꯆꯩꯅꯕ ꯆꯨꯝꯗꯦ ꯍꯥꯏꯅ ꯈꯟꯖꯔꯛꯄ ꯃꯇꯝ ꯑꯃ ꯁꯣꯏꯗꯅ ꯂꯥꯛꯈꯤꯒꯅꯤ꯫ ꯃꯄꯥ ꯃꯄꯨ ꯂꯩꯕꯥꯛꯀꯤ ꯑꯉꯝꯕꯁꯤꯡꯅ ꯋꯥꯔꯛ ꯋꯥꯇꯦꯝꯕꯤꯔꯒ ꯅꯣꯡꯃꯗꯤ ꯑꯐꯕ ꯋꯥꯈꯜ ꯈꯟꯖꯔꯛꯀꯅꯤꯅꯦ ꯌꯥꯏꯃ꯫ ꯊꯋꯥꯏ ꯊꯥꯔꯕ ꯐꯥꯎꯕꯗꯁꯨ ꯏꯌꯥꯝꯕꯒꯤ ꯌꯥꯊꯪꯗꯤ ꯚꯤꯝꯅ ꯉꯥꯛꯆꯒꯅꯤ ꯗꯗꯥ꯫ ꯑꯗꯨꯕꯨ ꯅꯅꯥꯎꯒꯤ ꯊꯃꯣꯏ ꯑꯁꯤꯗ ꯀꯥꯎꯕ ꯌꯥꯗꯅ ꯅꯤꯡꯁꯤꯡꯗꯨꯅꯇ ꯂꯩꯔꯤꯕ ꯌꯥꯃꯨꯡ ꯗꯨꯔꯖꯣꯙꯅ ꯃꯅꯥꯎꯁꯤꯡꯒ ꯂꯣꯏꯅꯅ ꯑꯩꯕꯨ ꯍꯨ ꯄꯤꯖꯗꯨꯅ ꯍꯥꯠꯅꯅꯕ ꯍꯣꯠꯅꯈꯤꯕ ꯌꯥꯏꯃ꯫ ꯑꯄꯣꯛꯄ ꯏꯄꯥꯒꯤ ꯃꯄꯥꯝꯕꯣꯝ ꯃꯄꯥꯡꯒꯜꯇꯅ ꯍꯣꯁꯇꯤꯅꯥꯒꯤ ꯄꯨꯀꯩ ꯂꯥꯡꯒꯩ ꯆꯣꯟꯅ ꯊꯝꯕꯤꯔꯝꯕ, ꯑꯗꯨꯒ ꯃꯆꯥ ꯑꯩꯈꯣꯏꯕꯨꯅ ꯆꯥꯅꯅꯕ ꯆꯦꯡ ꯍꯋꯥꯏ ꯐꯥꯎꯕ ꯄꯤꯗꯕ ꯉꯝꯕ ꯏꯃꯥꯅ ꯚꯤꯈ꯭ꯌꯥ ꯅꯤꯔꯒ ꯀꯣꯏꯅꯕꯤ ꯀꯌꯥ ꯆꯠꯆꯔꯒ ꯐꯪꯂꯛꯄ ꯈꯔꯅ ꯑꯩꯈꯣꯏꯕꯨ ꯄꯤꯖꯈꯤꯕ ꯈꯜꯂꯨꯕꯗ ꯅꯅꯥꯎꯒꯤ ꯊꯃꯣꯏ ꯑꯁꯤ ꯄꯨꯝꯉꯝꯗ꯭ꯔꯦ ꯗꯗꯥ꯫ ꯄꯨꯝꯅꯃꯛ ꯍꯧꯈ꯭ꯔꯦ ꯏꯌꯥꯝꯕꯒꯤ ꯏꯕꯨꯡ꯫ ꯏꯌꯥꯝꯕ, ꯋꯥ ꯍꯥꯏꯒꯦ ꯃꯨꯟꯅ ꯇꯥꯎ꯫ ꯑꯩꯈꯣꯏꯒꯤꯗꯃꯛꯇ ꯁꯅꯥ ꯂꯨꯄꯥ ꯃꯅꯤ ꯃꯨꯛꯇꯥꯅ ꯁꯥꯕ ꯌꯨꯝ, ꯅꯤꯡꯊꯤꯖꯅ ꯌꯦꯛ ꯀꯣꯜꯂꯤꯕ ꯅꯤꯡꯊꯤꯖꯔꯕ ꯀꯣꯅꯨꯡ ꯑꯁꯦ ꯏꯌꯥꯝꯕ ꯌꯥꯝꯅ ꯆꯤꯡꯅꯩ꯫ ꯗꯗꯥ꯫ ꯅꯍꯥꯛꯅ ꯃꯆꯦꯠ ꯈꯔ ꯐꯛꯀꯥꯏꯔꯒ ꯌꯦꯡꯉꯨ ꯌꯥꯏꯃ꯫ ꯐꯒꯅꯤ ꯗꯗꯥ꯫ ꯅꯅꯥꯎꯒꯤ ꯒꯗꯥ ꯃꯆꯦꯠ ꯑꯁꯤꯅ ꯌꯨꯝ ꯑꯁꯤꯒꯤ ꯌꯨꯝꯕꯤ ꯑꯃ ꯐꯛꯀꯥꯏꯔꯒ ꯍꯦꯛ ꯌꯦꯡꯖꯒꯦ ꯗꯗꯥ꯫ ꯌꯦꯡꯕꯤꯌꯨ ꯗꯗꯥ꯫ ꯌꯥꯏꯃ꯫ ꯌꯥꯝꯕꯨꯡ, ꯌꯨꯝꯕꯤ ꯑꯁꯤꯒꯤ ꯃꯅꯨꯡꯗ ꯆꯥ, ꯘꯤ, ꯊꯥꯎ ꯉꯥꯛꯇ ꯃꯅꯨꯡꯗ ꯍꯥꯜꯂꯤ꯫ ꯃꯥꯅꯤ ꯗꯗꯥ, ꯆꯥ, ꯘꯤ, ꯊꯥꯎ ꯉꯥꯛꯇꯅꯤ꯫ ꯌꯦꯡꯕꯤꯌꯨ꯫ ꯌꯥꯏꯃ, ꯇꯨꯃꯤꯟꯅ ꯍꯥꯏꯌꯨ, ꯃꯤ ꯇꯥꯈꯤꯒꯅꯤ꯫ ꯌꯨꯝꯕꯤ ꯑꯁꯦ ꯍꯥꯟꯅꯒꯨꯝꯅ ꯁꯦꯝꯖꯤꯟꯗꯨꯅ ꯊꯝꯂꯁꯤ꯫ ꯏꯌꯥꯝꯕꯅ ꯃꯨꯟꯅ ꯈꯪꯂꯤ꯫ ꯂꯝꯕꯤꯗ ꯄꯨꯔꯥꯇꯣꯟ ꯕꯤꯗꯨꯔꯅ ꯍꯥꯏꯔꯛꯄ ꯁꯣꯏꯗ꯭ꯔꯦ ꯌꯥꯏ꯫ ꯃꯁꯥꯗꯒꯤ ꯄꯣꯛꯆꯕ ꯑꯏꯪꯕꯒꯤ ꯌꯦꯛꯅꯕ ꯌꯥꯝꯅ ꯆꯦꯛꯁꯤꯜꯂꯨ꯫ ꯃꯐꯝ ꯑꯗꯨꯕꯨ ꯌꯥꯝꯅ ꯀꯤꯅ ꯂꯩ꯫ ꯗꯗꯥ꯫ ꯄꯨꯔꯥꯇꯣꯟꯒꯤ ꯋꯥꯗꯤ ꯈꯛ ꯁꯣꯏꯗꯦ꯫ ꯉꯁꯤꯗꯒꯤ ꯑꯩꯈꯣꯏ ꯏꯆꯤꯜ ꯏꯅꯥꯎ ꯈꯛ ꯄꯨꯜꯂꯔꯣꯏꯗꯕꯅꯤ꯫ ꯏꯃꯥꯒ ꯂꯣꯏꯅꯅ ꯑꯩꯈꯣꯏ ꯇꯔꯨꯛ ꯍꯦꯛ ꯄꯨꯟꯅ ꯂꯩꯕ ꯃꯇꯝꯗ ꯐꯠꯇ꯭ꯔꯕ ꯄꯨꯔꯣꯆꯣꯟꯅ ꯃꯩ ꯆꯨꯒꯅꯤ꯫ ꯃꯔꯝ ꯑꯁꯤꯅ ꯅꯨꯡꯇꯤꯒꯤ ꯑꯩꯈꯣꯏ ꯃꯉꯥꯅ ꯁꯥ ꯇꯥꯟꯕ ꯆꯠꯄꯗ ꯇꯣꯉꯥꯟ ꯇꯣꯉꯥꯟꯅ ꯆꯠꯀꯗꯕꯅꯤ꯫ ꯍꯜꯂꯛꯄꯗꯁꯨ ꯄꯨꯟꯅ ꯈꯛ ꯍꯜꯂꯛꯂꯣꯏꯗꯕꯅꯤ꯫ ꯑꯩꯈꯣꯏ ꯄꯨꯟꯅ ꯇꯔꯨꯛ ꯁꯨꯅ ꯂꯩꯔꯦ ꯍꯥꯏꯕꯁꯦ ꯄꯨꯔꯣꯆꯣꯟꯅ ꯍꯦꯛ ꯈꯪꯈꯤꯕꯗ ꯑꯩꯈꯣꯏ ꯃꯈꯣꯏꯅ ꯐꯠꯇꯕ ꯊꯕꯛ ꯁꯤꯜꯂꯛꯀꯗꯧꯔꯤꯕꯅꯤ꯫ ꯃꯐꯝ ꯑꯁꯤꯗ ꯃꯇꯝ ꯈꯔꯗꯤ ꯈꯥꯡꯈꯤꯁꯤꯅꯦ ꯏꯅꯥꯎꯁꯥ꯫ ꯗꯥꯗꯥ ꯖꯨꯕꯔꯥꯖ, ꯑꯌꯨꯛ ꯅꯨꯡꯊꯤꯜꯗꯗꯤ ꯃꯇꯤꯛ ꯅꯠꯇꯦ꯫ ꯄꯨꯔꯨꯁꯣꯟꯒ ꯂꯣꯏꯅꯅ ꯂꯥꯟꯃꯤ ꯕ꯭ꯔꯤꯟꯗ ꯑꯁꯤꯃꯗꯤ ꯃꯤꯀꯨꯞꯇ ꯏꯈꯨꯠꯇ ꯇꯨꯝꯒꯅꯤ꯫ ꯏꯃꯥꯒ ꯂꯣꯏꯅꯅ ꯗꯥꯗꯥ ꯖꯨꯕꯔꯥꯖ, ꯏꯅꯥꯎ ꯑꯍꯨꯝ ꯅꯨꯡꯉꯥꯏꯅ ꯄꯣꯊꯥꯕꯤꯌꯨ꯫ ꯉꯁꯤꯗꯒꯤ ꯅꯨꯃꯤꯗꯥꯡ ꯑꯃꯠꯇ ꯇꯨꯝꯗꯅ ꯏꯃꯥ, ꯏꯌꯥꯝꯕꯒ ꯏꯅꯥꯎꯁꯤꯡꯒ ꯁꯪꯖꯒꯅꯤ꯫ ꯑꯌꯨꯛꯇ ꯉꯟꯅ ꯆꯥꯛ ꯄꯨꯛ ꯊꯟꯅ ꯆꯥꯔꯒ ꯕꯔꯅꯥꯕꯠꯀꯤ ꯕꯣꯅꯨꯡꯗ ꯅꯨꯡꯉꯥꯏꯅ ꯇꯨꯝꯂꯨꯒꯅꯤ꯫ ꯅꯨꯃꯤꯗꯥꯡꯗꯅ ꯃꯈꯣꯏꯅ ꯀꯔꯤ ꯇꯧꯔꯤ ꯍꯥꯏꯕꯗꯨ ꯇꯨꯃꯤꯟꯅ ꯀꯣꯏꯅ ꯆꯠꯇꯨꯅ ꯌꯦꯡꯖꯒꯅꯤ꯫ ꯅꯌꯥꯊꯪꯗ ꯄꯤꯅꯕꯤꯌꯨ ꯗꯗꯥ, ꯃꯤꯀꯨꯞꯇ ꯇꯨꯝꯅ ꯍꯥꯠꯀꯅꯤ ꯂꯥꯡꯍꯛꯀꯨꯝꯕ ꯃꯌꯥꯝ ꯑꯁꯤ꯫ ꯉꯁꯤ ꯅꯨꯃꯤꯗꯥꯡ ꯄꯨꯔꯨꯁꯣꯟꯒ ꯂꯣꯏꯅꯅ ꯉꯝꯅ ꯍꯥꯠꯂꯨꯔꯣ ꯍꯥꯏꯅ ꯅꯅꯥꯎ ꯚꯤꯝꯗ ꯌꯥꯊꯪ ꯄꯤꯅꯕꯤꯌꯨ ꯗꯗꯥ꯫ ꯇꯞꯊꯧꯅꯦ ꯌꯥꯏꯃ, ꯑꯩꯈꯣꯏꯒꯤꯗꯃꯛ ꯁ꯭ꯔꯤ ꯒꯣꯕꯤꯟꯗ ꯂꯩꯔꯤ꯫ ꯆꯪꯂꯁꯤ꯫ ꯏꯃꯥ ꯏꯅꯥꯎꯁꯤꯡꯒꯤ ꯃꯅꯥꯛꯇ ꯀꯔꯤ ꯀꯔꯝꯅ ꯃꯐꯝ ꯑꯁꯤꯗ ꯂꯦꯟꯒꯅꯤ ꯇꯥꯟꯅꯔꯨꯔꯁꯤ꯫ ꯂꯥꯛꯑꯣ, ꯂꯥꯛꯑꯣ, ꯌꯥꯏꯃ꯫ ꯐꯒꯅꯤ ꯗꯗꯥ꯫ ꯏꯆꯥꯁꯥ꯫ ꯏꯃꯥ꯫ ꯅꯧꯅ ꯐꯥꯎꯒꯠꯂꯛꯏ ꯍꯥꯏꯕ ꯁꯤꯕ ꯃꯍꯥꯗꯦꯕ ꯏꯃꯥ ꯗꯔꯁꯟ ꯇꯧꯔꯨꯔꯦ꯫ ꯃꯟꯗꯤꯔꯅ ꯄꯤꯛꯇꯛꯅ ꯌꯥꯝꯅ ꯐꯖꯩ꯫ ꯂꯩꯔꯤꯕ ꯃꯨꯔꯇꯤꯗꯣ ꯊꯣꯏꯅ ꯅꯤꯟꯗꯦ꯫ ꯁꯤꯕ ꯗꯔꯁꯟꯒꯤ ꯃꯤꯗꯤ ꯏꯔꯥꯛ ꯂꯥꯛꯇꯦ꯫ ꯑꯩꯅ ꯉꯟꯕꯅꯔꯥ ꯊꯦꯡꯕꯅꯔꯥ, ꯃꯈꯣꯏ ꯑꯍꯨꯝ ꯃꯔꯤꯗꯒꯤ ꯍꯦꯟꯗꯦ꯫ ꯂꯥꯟꯃꯤ ꯃꯌꯥꯝ ꯂꯩꯕꯗꯨꯗ ꯄ꯭ꯔꯖꯥ ꯃꯤꯌꯥꯝ ꯆꯪꯕ ꯀꯤꯅꯕꯅꯔꯥ ꯈꯪꯗꯦ꯫ ꯑꯩꯈꯣꯏꯒꯤꯗꯤ ꯌꯥꯝꯅ ꯐꯔꯦ꯫ ꯅꯨꯡꯇꯤꯒꯤ ꯖꯣꯒꯦꯁꯣꯔ ꯃꯍꯥꯗꯦꯕꯗ ꯄꯨꯖꯥ ꯀꯠꯆꯕꯒꯨꯝ ꯁꯨꯜꯄꯥꯅꯤ ꯃꯍꯥꯗꯦꯕꯗ ꯅꯨꯡꯇꯤꯒꯤ ꯄꯨꯖꯥ ꯀꯠꯆꯔꯒꯅꯤ꯫ ꯑꯩꯈꯣꯏꯒꯤ ꯂꯥꯏꯕꯛ ꯐꯕꯅ ꯁꯤꯕ ꯃꯟꯗꯤꯔ ꯃꯌꯥꯗ ꯂꯩꯅꯕ ꯌꯨꯝꯁꯨ ꯂꯩꯔꯦ꯫ ꯏꯃꯥ, ꯆꯥꯛꯁꯪꯗ ꯂꯦꯡꯁꯤꯜꯂꯁꯤ꯫ ꯅꯆꯥꯅ ꯃꯅꯨꯡ ꯃꯄꯥꯟ ꯄꯨꯝꯕ ꯆꯦꯛꯁꯤꯟꯅ ꯌꯦꯡꯖꯔꯨꯔꯦ꯫ ꯆꯥꯛꯁꯪ ꯑꯁꯤꯗꯤ ꯊꯣꯡꯕ ꯊꯥꯛꯄ ꯄꯨꯝꯅꯃꯛ ꯌꯥꯒꯅꯤ꯫ ꯆꯥꯅ ꯊꯛꯅꯅꯕ ꯘꯤ, ꯊꯥꯎ, ꯆꯦꯡ, ꯍꯋꯥꯏ ꯂꯣꯏꯅ ꯄꯩꯗꯨꯅ ꯊꯝꯂꯦ꯫ ꯅꯆꯥꯅ ꯊꯣꯡꯅꯅꯕ ꯀꯣꯜ ꯂꯤꯛ ꯄꯨꯝꯅꯃꯛꯁꯨ ꯊꯧꯔꯥꯡ ꯂꯣꯏꯖꯔꯝꯃꯕꯅꯤ꯫ ꯊꯣꯡꯕ ꯍꯧꯕꯤꯔꯣ ꯏꯃꯥ꯫ ꯃꯈꯣꯏꯅ ꯊꯣꯡꯕ ꯑꯃꯨꯛ ꯉꯥꯏꯔꯨꯗ꯭ꯔꯕꯁꯨ ꯆꯥꯕꯒ ꯊꯣꯡꯕꯒꯒꯤ ꯊꯕꯛ ꯑꯁꯤꯗꯤ ꯏꯃꯥ ꯏꯆꯥ ꯑꯩꯈꯣꯏꯅ ꯍꯦꯛꯇ ꯍꯣꯠꯅꯔꯁꯤꯅꯦ ꯏꯃꯥ꯫ ꯏꯃꯥ ꯊꯣꯡꯂꯒꯦ, ꯊꯣꯡꯂꯒꯦ꯫ ꯏꯆꯥꯒꯤ ꯄꯨꯛ ꯊꯟꯗ꯭ꯔꯤ ꯃꯈꯩ ꯏꯃꯥꯅ ꯄꯤꯖꯒꯅꯤ ꯏꯆꯥꯁꯤꯗꯤ꯫ ꯆꯪꯂꯁꯤ ꯌꯥꯏꯃ ꯆꯥꯛꯁꯪꯗ꯫ ꯂꯥꯛꯑꯣ, ꯂꯥꯛꯑꯣ꯫ ꯀꯅꯥꯅꯣ ꯍꯨꯔꯥꯟꯕꯗꯧꯅ ꯃꯤ ꯑꯃ ꯆꯪꯉꯛꯂꯤꯕꯁꯤꯕꯨ? ꯒꯗꯥꯁꯤꯅ ꯊꯣꯝꯗꯨꯅ ꯁꯤꯔꯔꯅꯤꯁꯦ꯫ ꯀꯔꯤ ꯃꯔꯝꯒꯤ ꯆꯪꯂꯛꯂꯤꯕꯅꯣ? ꯑꯃꯨꯛꯇꯪ ꯂꯣꯟꯅ ꯌꯦꯡꯈꯤꯒꯦ꯫ ꯀꯅꯥ ꯀꯅꯥ ꯂꯩꯕꯤꯕꯒꯦ? ꯄꯥꯎ ꯑꯃ ꯄꯨꯗꯨꯅ ꯂꯥꯛꯆꯔꯤ꯫ ꯊꯣꯡ ꯑꯃꯨꯛꯇ ꯍꯥꯡꯗꯣꯛꯄꯤꯌꯨ꯫ ꯖꯨꯕꯔꯥꯖ ꯌꯨꯙꯤꯁꯊꯤꯔ ꯑꯃꯨꯛꯇ ꯈꯨꯔꯨꯝꯖꯒꯦ꯫ ꯅꯅꯥꯏꯅ ꯍꯥꯏꯖꯔꯤꯕꯁꯤ ꯇꯥꯕꯤꯔꯕꯗꯤ ꯃꯄꯥꯟꯗ ꯑꯃꯨꯛꯇ ꯂꯦꯡꯊꯣꯛꯄꯤꯔꯛꯎ꯫ ꯀꯅꯥꯅꯣ? ꯀꯔꯤ ꯍꯥꯏꯅꯤꯡꯉꯤ? ꯍꯥꯏꯌꯨ, ꯑꯩ ꯁꯤꯗ ꯂꯩ꯫ ꯑꯩꯈꯣꯏꯕꯨ ꯀꯔꯝꯅ ꯂꯩꯔꯤꯕꯒꯦ ꯍꯥꯏꯅ ꯌꯦꯡꯉꯨꯅꯕ ꯗꯨꯔꯖꯣꯙꯅ ꯊꯥꯔꯛꯄ ꯃꯤꯔꯥ? ꯀꯔꯤꯒꯨꯝꯕ ꯑꯣꯏꯔꯕꯗꯤ ꯌꯥꯝꯅ ꯅꯨꯡꯉꯥꯏꯅ ꯂꯩꯍꯧꯔꯤ ꯇꯝꯕꯤꯌꯨ꯫ ꯅꯧꯅ ꯐꯥꯎꯔꯛꯄ ꯁꯤꯕ ꯃꯍꯥꯗꯦꯕꯗ ꯅꯨꯃꯤꯠ ꯈꯨꯗꯤꯡꯒꯤ ꯁꯅꯥꯒꯤ ꯂꯩꯍꯥꯎ 100 100 ꯀꯠꯂꯒ ꯃꯍꯥꯗꯦꯕ ꯄꯨꯖꯥ ꯀꯠꯆꯔꯤ ꯍꯥꯏꯅ ꯇꯝꯕꯤꯌꯨꯀꯣ꯫ ꯑꯁꯦꯡꯕ ꯁꯅꯥꯒꯤ ꯂꯩꯍꯥꯎ ꯄꯨꯕꯤꯔꯛꯂꯒ ꯁꯤꯕ ꯃꯍꯥꯗꯦꯕꯒꯤ ꯄꯨꯖꯥ ꯀꯠꯄꯤꯔꯣ ꯍꯥꯏꯅ ꯇꯝꯕꯤꯌꯨ ꯑꯩꯒꯤ ꯅꯨꯡꯁꯤꯖꯈ꯭ꯔꯕ ꯏꯌꯥꯝꯕ ꯗꯨꯔꯖꯣꯙꯟꯗ꯫ ꯌꯥꯏꯃ, ꯀꯅꯥꯗꯅꯣ ꯅꯪꯅ ꯍꯥꯏꯔꯤꯕꯗꯣ? ꯀꯅꯥꯒꯤ ꯃꯤꯅꯣ? ꯅꯪꯕꯨ ꯃꯨꯟꯅ ꯃꯁꯛ ꯈꯪꯂꯕ꯭ꯔꯥ ꯌꯥꯏꯃ? ꯗꯗꯥ, ꯑꯍꯤꯡ ꯃꯤꯁꯦꯟ ꯈꯥꯡꯗꯨꯅ ꯀꯗꯥꯏꯗ ꯀꯔꯤꯗ ꯀꯅꯥ ꯂꯥꯛꯄꯒꯦ ꯍꯥꯏꯗꯨꯅ ꯌꯦꯡꯗꯨꯅ ꯂꯩꯔꯤꯕ ꯑꯩꯉꯣꯟꯗꯗꯤ ꯍꯪꯗ꯭ꯔꯗꯅ ꯅꯥꯔꯣꯟꯗ ꯆꯪꯂꯛꯂꯒ ꯖꯨꯕꯔꯥꯖ ꯌꯨꯙꯤꯁꯊꯤꯔꯗ ꯍꯦꯛꯇ ꯄꯥꯎꯍꯪꯂꯤꯕ ꯅꯪꯕꯨ ꯚꯤꯝꯒꯤ ꯈꯨꯠꯇ ꯄꯥꯏꯔꯤꯕ ꯒꯗꯥꯁꯤ ꯀꯔꯤ ꯑꯣꯏꯅ ꯎꯏ ꯍꯥꯏꯌꯨ? ꯌꯥꯏꯃ, ꯀꯩꯅꯣ ꯅꯪꯅ ꯍꯥꯏꯔꯤꯕꯗꯨ? ꯇꯥꯗ ꯃꯥꯃ ꯀꯔꯤꯒꯤ ꯂꯥꯛꯄꯤꯕꯅꯣ? ꯅꯤꯡꯊꯤꯖꯅ ꯍꯥꯏꯕ ꯌꯥꯗ꯭ꯔꯣ? ꯅꯨꯃꯤꯠ ꯆꯨꯞꯄꯒꯤ ꯒꯗꯥ ꯒꯗꯥ꯫ ꯂꯥꯛꯂꯤꯕ ꯑꯍꯜ ꯑꯁꯤꯅ ꯅꯪꯉꯣꯟꯗ ꯀꯔꯤ ꯇꯧꯔꯕꯒꯤꯅꯦ ꯌꯥꯏꯃ? ꯗꯗꯥ, ꯆꯨꯝꯅ ꯁꯨꯝ ꯍꯪꯖꯕꯅꯤꯗ꯫ ꯑꯍꯤꯡ ꯆꯨꯞꯄ ꯃꯤꯁꯦꯜ ꯈꯥꯡꯂꯨꯕꯒꯤ ꯋꯥꯕꯅ ꯉꯥꯏꯍꯥꯛꯇꯪ ꯄꯣꯊꯥꯒꯦ, ꯎꯏꯔꯨꯒꯦ ꯈꯟꯗꯨꯅ ꯑꯋꯥꯡ ꯊꯪꯕ ꯃꯥꯏꯀꯩꯗꯒꯤ ꯍꯦꯛ ꯆꯪꯂꯛꯄꯒ ꯌꯨꯙꯤꯁꯊꯤꯔ ꯖꯨꯕꯔꯥꯖ ꯈꯨꯔꯨꯝꯕ ꯂꯥꯛꯆꯔꯤ ꯍꯦꯛ ꯍꯥꯏꯔꯛꯄꯗꯨꯗ ꯂꯝ ꯍꯦꯟꯕ ꯄꯨꯔꯨꯁꯣꯟꯒꯤ ꯂꯥꯟꯃꯤꯒ ꯑꯣꯏꯔꯕꯗꯤ ꯅꯅꯥꯎꯒꯤ ꯒꯗꯥ ꯃꯆꯦꯛ ꯑꯁꯤꯅ ꯃꯔꯨ ꯀꯣꯛꯀꯦ ꯇꯧꯖꯕꯅꯤ ꯗꯗꯥ꯫ ꯂꯥꯛꯂꯤꯕ ꯑꯍꯟ ꯑꯁꯤ ꯂꯥꯟꯃꯤꯒꯤ ꯐꯤꯖꯣꯜ ꯁꯦꯠꯄꯔꯥ? ꯇꯨꯃꯤꯟꯅ ꯉꯥꯡꯉꯨ, ꯃꯤ ꯇꯥꯈꯤꯅꯤꯅꯦ ꯌꯥꯏꯃ ꯗꯗꯥ ꯅꯪꯕꯣ꯫ ꯖꯨꯕꯔꯥꯖ, ꯈꯨꯠꯂꯥꯏꯗꯤ ꯄꯥꯏꯕ, ꯂꯥꯟꯃꯤꯒꯤ ꯐꯤꯖꯣꯜꯗꯤ ꯁꯦꯠꯇꯕ ꯗꯗꯥ ꯗꯨꯔꯖꯣꯙꯟꯒꯤ ꯂꯥꯟꯃꯤ ꯃꯌꯥꯝ ꯑꯃ ꯂꯩꯔꯤ꯫ ꯃꯤ ꯎꯁꯤꯠꯈꯤꯗ꯭ꯔꯕ, ꯃꯤꯄꯨꯝ ꯈꯨꯗꯤꯡꯗ ꯁꯥ ꯉꯥꯒꯨꯝꯅ ꯉꯥꯡꯕ ꯆꯩꯕ ꯂꯥꯟꯃꯤ ꯃꯌꯥꯝ ꯑꯃ ꯂꯩꯔꯤ꯫ ꯃꯈꯣꯏ ꯑꯣꯏꯔꯕꯗꯤ ꯐꯥꯔꯒ ꯅꯤꯡꯊꯤꯖꯅ ꯃꯔꯨ ꯀꯣꯛꯀꯦ, ꯃꯎꯟ ꯈꯣꯛꯂꯒ ꯊꯨꯝ ꯃꯣꯔꯣꯛ ꯆꯥꯏꯔꯒ ꯑꯩꯈꯣꯏꯒꯤ ꯊꯣꯡꯒꯥꯜ ꯑꯁꯤꯗ ꯐꯧꯒꯦ ꯈꯟꯖꯕꯅꯤ꯫ ꯃꯇꯨꯡ ꯃꯅꯥꯎ ꯃꯤꯉꯣꯟꯗ ꯕꯦꯕꯥꯔ ꯀꯥꯏꯗꯅꯕ ꯄꯔꯥ ꯑꯃꯇꯪ ꯇꯝꯕꯤꯒꯦ ꯇꯧꯖꯕꯅꯤꯗ ꯗꯗꯥ꯫ ꯇꯨꯃꯤꯟ ꯂꯩꯔꯣꯅꯦ ꯌꯥꯏꯃ꯫ ꯅꯪꯅ ꯉꯥꯡꯂꯤꯕ ꯋꯥꯗꯣ ꯌꯦꯛꯅꯕꯅ ꯇꯥꯔꯒ ꯑꯩꯈꯣꯏꯒꯤ ꯃꯥꯡꯖꯕꯅꯤꯅꯦ ꯌꯥꯏꯃ꯫ ꯃꯄꯨꯛ ꯐꯠꯇ꯭ꯔꯕ ꯃꯤꯒꯤ ꯃꯥꯡꯅꯕꯗ ꯁꯤꯟꯕꯁꯤꯗꯤ ꯐꯖꯅ ꯕꯨꯙꯤ ꯇꯥꯅ ꯁꯔꯨꯗ ꯈꯜꯂ ꯈꯜꯂꯒ ꯌꯩꯕꯅ ꯃꯗꯨꯇꯗ ꯐꯒꯗꯕꯅꯤꯗꯅ꯫ ꯚꯤꯝꯁꯦꯟ, ꯃꯤ ꯈꯨꯗꯤꯡꯃꯛꯄꯨ ꯅꯪꯅ ꯗꯨꯔꯖꯣꯙꯟꯒꯤ ꯃꯤ ꯉꯥꯛꯇꯅꯤ ꯍꯥꯏꯅ ꯈꯜꯂꯤ꯫ ꯍꯣꯁꯇꯤꯅꯥꯗꯒꯤ ꯃꯤ ꯀꯌꯥꯁꯨ ꯂꯥꯛꯇꯨꯅ ꯑꯩꯈꯣꯏꯒꯤ ꯇꯨꯡ ꯏꯜꯂꯛꯇꯨꯅ ꯕꯔꯅꯥꯕꯣꯠ ꯑꯁꯤꯗ ꯂꯩꯔꯤꯕꯅꯤ꯫ ꯗꯗꯥ꯫ ꯏꯍꯦ, ꯑꯩꯗꯤ ꯅꯪꯒ ꯉꯥꯡꯅꯔꯤꯉꯩꯗ ꯂꯥꯛꯂꯤꯕ ꯑꯍꯜ ꯑꯁꯤ ꯈꯨꯔꯨꯝꯕ ꯀꯥꯎꯔꯨꯔꯦꯗꯅ꯫ ꯈꯨꯔꯨꯝꯖꯔꯤ, ꯂꯦꯡꯁꯤꯟꯕꯤꯔꯛꯁꯤ ꯑꯁꯣꯟꯗ꯫ ꯀꯔꯤ ꯇꯥꯛꯄꯤꯒꯗꯕ ꯂꯩꯕꯤꯕꯒꯦ? ꯖꯨꯕꯔꯥꯖ, ꯇꯣꯜꯂꯕꯅ ꯈꯨꯔꯨꯝꯖꯔꯤ꯫ ꯇꯥꯛꯄꯤꯌꯨ꯫ ꯅꯅꯥꯎ ꯏꯕꯨꯡꯉꯣ ꯚꯤꯝꯁꯦꯟꯅ ꯆꯤꯡꯅꯕ ꯆꯨꯝꯃꯤ꯫ ꯖꯨꯕꯔꯥꯖꯒꯤ ꯅꯥꯛꯇ ꯀꯅꯥ ꯎꯗꯕ ꯃꯇꯝ ꯑꯁꯤꯗ ꯆꯪꯖꯔꯛꯄꯅꯤ꯫ ꯂꯣꯟꯅ꯫ ꯗꯨꯔꯖꯣꯙꯟꯒꯤ ꯃꯤꯅꯤ, ꯆꯤꯡꯅꯕꯤꯒꯅꯨ꯫ ꯕꯤꯗꯨꯔ ꯕꯩꯁꯅꯣꯞꯀꯤ ꯃꯔꯨꯞ꯫ ꯃꯅꯥꯏꯅꯤ ꯈꯪꯅꯕ ꯋꯥꯍꯩ ꯑꯁꯤꯁꯨ ꯇꯥꯛꯄꯤꯔꯛꯏ꯫ ꯇꯥꯛꯄꯤꯌꯨ꯫ ꯃꯁꯥꯗꯒꯤ ꯄꯣꯛꯆꯕ ꯑꯏꯪꯕꯒꯤ ꯌꯦꯛꯅꯕ ꯃꯇꯝ ꯄꯨꯝꯕꯗ ꯆꯦꯛꯁꯤꯟꯅ ꯊꯝꯃꯨ꯫ ꯅꯈꯨꯔꯥ ꯕꯤꯗꯨꯔꯅ ꯊꯕꯛ ꯑꯃ ꯄꯥꯡꯊꯣꯛꯂꯨ ꯍꯥꯏꯗꯨꯅ ꯑꯩꯕꯨ ꯊꯥꯕꯤꯔꯛꯄ꯫ ꯆꯤꯡꯅꯕ ꯄꯨꯝꯅꯃꯛ ꯀꯣꯛꯆꯔꯦ꯫ ꯈꯨꯔꯥꯇꯣꯟꯒꯤ ꯃꯔꯨꯞꯇꯤ ꯑꯩꯒꯤꯗꯤ ꯏꯄꯥꯅꯤ꯫ ꯈꯨꯔꯨꯝꯖꯔꯤ ꯇꯣꯜꯂꯕꯅ꯫ ꯑꯩꯉꯣꯟꯗꯁꯨ ꯑꯃꯨꯛ ꯈꯣꯏꯔꯝꯃꯨ ꯍꯥꯏꯔꯛꯇꯅ ꯏꯀꯥꯏꯈ꯭ꯔꯦꯗꯀꯣ꯫ ꯌꯥꯏꯃ꯫ ꯗꯥꯗꯥ ꯖꯨꯕꯔꯥꯖ꯫ ꯈꯨꯔꯥꯇꯣꯟꯒꯤ ꯃꯔꯨꯞꯇꯤ ꯏꯄꯥꯃꯛꯅꯤ꯫ ꯈꯣꯏꯔꯝꯃꯨꯅꯤ ꯌꯥꯏꯃ ꯅꯪꯕꯣ꯫ ꯐꯒꯅꯤ ꯗꯥꯗꯥ꯫ ꯄꯥꯄꯤ ꯗꯨꯔꯖꯣꯙꯟꯒꯤ ꯃꯤ ꯑꯣꯏꯔꯕꯣꯏ ꯅꯤꯡꯗꯨꯅ ꯍꯥꯏꯖꯈꯤꯕ ꯄꯨꯝꯕ ꯉꯥꯛꯄꯤꯒꯅꯤ꯫ ꯚꯤꯝꯅ ꯑꯍꯥꯟꯕꯗ ꯁꯨꯝ ꯍꯥꯏꯅ ꯍꯥꯏ ꯍꯥꯏꯗꯨꯅ ꯈꯨꯔꯥꯇꯣꯟꯗ ꯇꯝꯕꯤꯕ ꯌꯥꯗꯦ꯫ ꯉꯥꯛꯄꯤꯒꯅꯤ, ꯅꯅꯥꯏ ꯑꯩ ꯈꯨꯔꯨꯝꯖꯔꯤ꯫ ꯇꯣꯜꯂꯕ ꯑꯩꯉꯣꯟꯗ ꯀꯔꯤꯒꯤ ꯈꯨꯔꯨꯝꯕꯤꯕ? ꯖꯨꯕꯔꯥꯖ ꯑꯃꯗꯤ ꯃꯅꯥꯎ ꯏꯕꯨꯡꯉꯣ ꯕ꯭ꯔꯤꯀꯣꯗꯣꯔ ꯚꯤꯝꯁꯦꯟ꯫ ꯑꯩꯈꯣꯏ ꯃꯉꯥꯒꯤ ꯐꯅꯕꯇ ꯈꯜꯂꯕ ꯏꯄꯥꯗꯒꯤ ꯍꯦꯜꯂꯕ ꯈꯨꯔꯥꯇꯣꯟ ꯕꯤꯗꯨꯔꯅ ꯀꯔꯤ ꯇꯥꯛꯄꯤꯔꯛꯄ? ꯇꯥꯅꯤꯡꯕꯅ ꯉꯥꯏꯕ ꯉꯝꯗ꯭ꯔꯦ꯫ ꯇꯥꯛꯄꯤꯔꯣ, ꯆꯤꯠꯊꯕ ꯂꯩꯇꯅ꯫ ꯏꯃꯥ, ꯏꯅꯥꯎꯆꯥ ꯍꯣꯁꯇꯤꯅꯥꯗꯤ ꯈꯨꯔꯥꯇꯣꯟ ꯕꯤꯗꯨꯔꯒꯤ ꯃꯔꯨꯞ ꯂꯥꯛꯂꯦ, ꯏꯃꯥ꯫ ꯀꯔꯤ ꯍꯥꯏꯕ ꯌꯨꯙꯤꯁꯇꯤꯔ? ꯏꯇꯩꯃꯒꯤ ꯏꯕꯨꯡꯉꯣ ꯕꯩꯁꯅꯣ ꯕꯤꯗꯨꯔ ꯂꯥꯛꯂꯦ ꯍꯥꯏꯕ? ꯂꯥꯎ, ꯕꯤꯗꯨꯔ, ꯏꯇꯩꯃꯒꯤ ꯅꯥꯛꯇ ꯂꯥꯎ꯫ ꯅꯍꯥꯛꯄꯨ ꯎꯗꯕꯗ ꯂꯩꯐꯝ ꯈꯪꯗꯦ ꯏꯇꯩꯃꯗꯤ꯫ ꯅꯪꯗꯤ ꯄꯟꯗꯤꯠꯅꯤ꯫ ꯅꯪꯒꯤ ꯋꯥ ꯇꯥꯔꯒ ꯏꯇꯩꯃꯅ ꯄꯦꯟꯖꯩꯗꯣ꯫ ꯀꯗꯥꯏ ꯌꯨꯙꯤꯁꯇꯤꯔ? ꯑꯩꯒꯤ ꯕꯤꯗꯨꯔꯗꯤ ꯀꯗꯥꯏ? ꯇꯣꯜꯂꯕꯅ ꯈꯨꯔꯨꯝꯖꯔꯤ ꯃꯍꯥꯔꯥꯅꯤ ꯏꯕꯦꯝꯃ꯫ ꯅꯅꯥꯏ ꯑꯩꯍꯥꯛ ꯕꯩꯁꯅꯣꯞ ꯕꯤꯗꯨꯔꯒꯤ ꯃꯅꯥꯏ꯫ ꯃꯍꯥꯛꯅ ꯊꯥꯕꯤꯔꯛꯄꯅꯤ ꯃꯐꯝ ꯑꯁꯤꯗ ꯊꯕꯛ ꯑꯃ ꯄꯥꯡꯊꯣꯛꯂꯨꯆꯣ ꯍꯥꯏ꯫ ꯀꯔꯤ ꯍꯥꯏꯔꯛꯄ? ꯇꯝꯃꯣ ꯑꯩꯉꯣꯟꯗ꯫ ꯀꯅꯥ ꯇꯥꯍꯟꯗ ꯅꯅꯥꯏ ꯑꯩ ꯇꯝꯖꯒꯦ꯫ ꯑꯔꯣꯟꯕ ꯋꯥ ꯉꯥꯛꯇꯅꯤ꯫ ꯀꯅꯥ ꯎꯗꯅꯕ ꯏꯃꯨꯡꯗ ꯆꯪꯕꯅ ꯐꯔꯒꯗ꯭ꯔꯥ? ꯆꯪꯂꯁꯤ ꯂꯥꯛꯑꯣ ꯏꯕꯨꯡꯉꯣ꯫ ꯂꯥꯛꯑꯣ, ꯂꯥꯛꯑꯣ ꯏꯆꯥꯁꯥ꯫ ꯑꯩꯒꯤ ꯕꯤꯗꯨꯔꯅ ꯀꯔꯤ ꯍꯥꯏꯔꯛꯄ ꯇꯥꯔꯨꯔꯁꯤ ꯏꯆꯥꯁꯥ꯫ ꯂꯥꯛꯑꯣ꯫ ꯐꯒꯅꯤ ꯏꯃꯥ꯫ ꯍꯥꯏꯌꯨ ꯏꯕꯨꯡꯉꯣ, ꯑꯩꯒꯤ ꯏꯅꯥꯎ ꯕꯤꯗꯨꯔꯅ ꯀꯔꯤ ꯍꯥꯏꯔꯛꯄ ꯇꯝꯃꯨ ꯇꯥꯔꯁꯤ꯫ ꯅꯤꯡꯊꯤꯖꯅ ꯌꯦꯛ ꯈꯣꯠꯅ ꯁꯥꯔꯤꯕ ꯕꯔꯅꯥꯕꯣꯠꯀꯤ ꯀꯣꯅꯨꯡ ꯑꯁꯤ ꯆꯥ ꯃꯦꯀ꯭ꯔꯨꯞ ꯘꯤ ꯊꯥꯎꯅ ꯃꯅꯨꯡꯗ ꯍꯥꯟꯕꯅꯤ꯫ ꯌꯨꯝ ꯑꯁꯤꯒꯤ ꯃꯥꯏꯀꯩ ꯃꯔꯤꯗ ꯑꯆꯧꯕ ꯊꯥꯡꯑꯕꯥꯠ ꯂꯩꯕꯅꯤ꯫ ꯃꯅꯨꯡꯗ ꯌꯨꯝꯕꯤ ꯌꯨꯡꯂꯒ ꯎꯄꯥꯛꯅ ꯐꯣꯞ ꯍꯥꯔꯒ ꯃꯊꯛꯇ ꯃꯄꯥꯅ ꯂꯩꯕꯥꯛ ꯁꯤꯔꯒ ꯅꯤꯡꯊꯤꯖꯕ ꯅꯥꯄꯤ ꯊꯥꯕꯅꯤ꯫ ꯘꯤ ꯊꯥꯎꯅ ꯊꯟꯕ ꯊꯥꯡ ꯑꯕꯥꯠ꯫ ꯌꯨꯝ ꯃꯅꯨꯡꯗꯒꯤ ꯆꯦꯟꯊꯣꯔꯛꯄꯗ ꯂꯥꯡꯈꯣꯡ ꯃꯅꯨꯡꯗ ꯃꯃꯥ ꯏꯕꯦꯝꯃꯒ ꯂꯣꯏꯅꯅ ꯄꯥꯟꯗꯣꯞ ꯃꯉꯥ ꯎꯠ ꯑꯣꯏꯅꯕ ꯊꯧꯔꯥꯡ ꯇꯧꯔꯕꯅꯤ꯫ ꯃꯐꯝ ꯑꯁꯤꯗꯒꯤ ꯍꯦꯟꯗꯣꯛꯈꯤꯕ ꯉꯝꯅꯔꯕ ꯄꯨꯔꯣꯆꯜ ꯃꯟꯇ꯭ꯔꯤꯅ ꯂꯥꯟꯃꯤ ꯀꯣꯇꯤ 10ꯒ ꯂꯥꯛꯂꯕꯅꯤ꯫ ꯃꯔꯝ ꯑꯁꯤ ꯇꯝꯂꯨꯆꯣ ꯍꯥꯏꯗꯅ ꯑꯩꯅ ꯂꯣꯟꯅ ꯀꯅꯥ ꯈꯪꯍꯟꯗꯅ ꯂꯥꯛꯆꯕꯅꯤ꯫ ꯑꯗꯨꯒ ꯋꯥꯐꯝ ꯑꯃꯅ꯫ ꯍꯥꯏꯌꯣ ꯏꯕꯨꯡꯉꯣ, ꯀꯔꯤ ꯍꯥꯏꯔꯛꯄ ꯑꯩꯒꯤ ꯕꯤꯗꯨꯔꯅ? ꯍꯥꯏꯌꯣ꯫ ꯅꯅꯥꯏꯗ ꯑꯁꯨꯝꯅ ꯇꯥꯛꯄꯤꯔꯛꯏ꯫ ꯅꯅꯥꯏ ꯑꯩꯍꯥꯛꯀꯤ ꯏꯃꯤꯡ ꯈꯅꯛ ꯀꯧꯖꯩ꯫ ꯂꯩꯈꯨꯟ ꯇꯧꯕꯒꯤ ꯕꯤꯗ꯭ꯌꯥ ꯍꯩꯕ ꯄꯨꯝꯅꯃꯛꯇꯒꯤ ꯑꯩꯅ ꯊꯣꯏꯅ ꯍꯦꯟꯅ ꯍꯩꯖꯕꯅꯤ꯫ ꯑꯩꯒꯤ ꯏꯆꯥ ꯏꯅꯥꯎꯁꯤꯡꯁꯨ꯫ ꯑꯩꯍꯥꯛ ꯑꯃꯨꯛ ꯄꯟꯊꯖꯔꯔꯣꯏ꯫ ꯍꯧꯖꯤꯛꯇꯒꯤ ꯁꯨꯔꯨꯡ ꯇꯧꯕ ꯍꯧꯖꯔꯒꯦ꯫ ꯁꯨꯔꯨꯡꯒꯤ ꯃꯃꯥꯏ ꯑꯁꯦ ꯎꯄꯥꯛ ꯁꯤꯕꯤꯌꯨ꯫ ꯂꯧꯊꯣꯛꯅꯤꯡꯕ ꯃꯇꯝꯗ ꯂꯧꯊꯣꯛꯄ ꯌꯥꯅꯕ, ꯃꯤ ꯈꯪꯗꯅꯕ ꯅꯅꯥꯏꯅ ꯇꯧꯔꯛꯄ ꯂꯩꯕꯥꯛ ꯑꯍꯤꯡꯗ ꯍꯣꯟꯗꯣꯛꯄꯤꯌꯨ ꯊꯥꯞꯅ꯫ ꯅꯅꯥꯏꯅ ꯇꯧꯖꯒꯗꯧꯔꯤꯕ ꯁꯨꯔꯨꯡ ꯒꯪꯒꯥ ꯃꯄꯥꯟꯗ ꯐꯥꯎꯒꯅꯤ꯫ ꯐꯥꯎꯗꯣꯛꯐꯝ ꯑꯗꯨ ꯀꯅꯥꯒꯨꯝꯕꯅ ꯈꯪꯗꯅꯕ ꯁꯦꯝ ꯁꯥꯖꯔꯝꯒꯦ꯫ ꯃꯈꯣꯏꯅ ꯃꯩ ꯆꯨꯗꯨꯅ ꯄꯥꯟꯗꯣꯞ ꯃꯉꯥꯕꯨ ꯃꯃꯥ ꯏꯕꯦꯝꯃꯕꯨ ꯎꯠ ꯑꯣꯏꯍꯟꯅꯕ ꯃꯩ ꯍꯦꯛ ꯊꯥꯔꯛꯄꯗ ꯁꯨꯔꯨꯡ ꯑꯁꯤꯗ ꯒꯪꯒꯥ ꯃꯄꯥꯜ ꯌꯧꯕꯤꯌꯨ꯫ ꯌꯥꯝꯅ ꯅꯨꯡꯉꯥꯏꯖꯔꯦ꯫ ꯈꯨꯔꯥꯇꯣꯟ ꯂꯩꯕꯅ ꯃꯆꯥ ꯃꯉꯥ ꯍꯤꯡꯖꯕꯅꯤ ꯇꯝꯕꯤꯌꯨ꯫ ꯃꯆꯥ ꯃꯉꯥꯒꯤ ꯃꯇꯝ ꯂꯥꯛꯄꯗ ꯈꯨꯔꯥꯇꯣꯟꯒꯤ ꯁꯦꯕꯥ ꯐꯪꯖꯔꯛꯈꯤ꯫ ꯈꯨꯔꯥꯇꯣꯟꯒꯤꯗꯃꯛꯇ ꯅꯆꯥ ꯃꯉꯥ ꯍꯤꯡꯖꯈꯤꯒꯦ ꯇꯝꯕꯤꯌꯨꯀꯣ꯫ ꯋꯥꯐꯝ ꯑꯃꯅ ꯖꯨꯕꯔꯥꯖ, ꯆꯇꯨꯔꯗꯁꯤꯒꯤ ꯑꯍꯤꯡ ꯑꯁꯤꯗ ꯃꯈꯣꯏꯅ ꯊꯕꯛ ꯑꯁꯤ ꯄꯥꯡꯊꯣꯛꯂꯒꯗ꯭ꯔꯥ ꯍꯥꯏꯅ ꯊꯥꯖꯩ꯫ ꯅꯨꯃꯤꯠ ꯑꯁꯤ ꯆꯦꯛꯁꯤꯜꯂꯨ ꯑꯁꯨꯝꯅ ꯇꯥꯛꯄꯤꯔꯛꯏ ꯅꯈꯨꯔꯥꯇꯣꯟ ꯕꯤꯗꯨꯔ꯫ ꯆꯇꯨꯔꯗꯁꯤꯒꯤ ꯑꯍꯤꯡ꯫ ꯑꯗꯨꯒ ꯖꯨꯕꯔꯥꯖ, ꯇꯥꯛꯄꯤꯌꯨ꯫ ꯑꯍꯥꯟꯕꯒꯤ ꯂꯩꯔꯣꯟ ꯈꯔ ꯑꯁꯤꯗꯪ ꯏꯁꯥ ꯆꯪꯕ ꯌꯥꯅꯕ ꯇꯧꯊꯣꯛꯂꯁꯤ꯫ ꯏꯁꯥꯕꯨ ꯆꯪꯕ ꯌꯥꯈ꯭ꯔꯕ ꯅꯅꯥꯏ ꯀꯔꯤ ꯈꯟꯕꯤꯔꯨꯒꯅꯨ꯫ ꯂꯩꯅꯨꯡꯗ ꯉꯥꯟꯕ ꯑꯩꯒꯤ ꯃꯅꯤ ꯈꯨꯠꯁꯨ ꯈꯨꯠꯂꯥꯏ ꯀꯣꯟꯅꯅ ꯂꯥꯛꯆꯔꯕꯅꯤ꯫ ꯈꯨꯔꯨꯝꯖꯔꯤ ꯖꯨꯕꯔꯥꯖ, ꯃꯅꯥꯎ ꯏꯕꯨꯡꯉꯣꯁꯤ꯫ ꯈꯨꯔꯨꯝꯖꯔꯤ ꯃꯃꯥ ꯏꯕꯦꯝꯃ꯫ ꯈꯨꯔꯨꯝꯖꯔꯤ ꯃꯃꯥ ꯏꯕꯦꯝꯃ꯫ ꯌꯥꯏꯃ꯫ ꯗꯗꯥ꯫ ꯑꯍꯥꯟꯕꯒꯤ ꯂꯩꯔꯣꯟ ꯈꯔꯁꯦ ꯂꯧꯊꯣꯛꯂꯣ ꯅꯍꯥꯛ꯫ ꯐꯒꯅꯤ ꯗꯗꯥ, ꯅꯅꯥꯎ ꯂꯧꯊꯣꯛꯆꯒꯦ꯫ ꯄꯨꯝꯅꯃꯛꯇ ꯑꯩꯈꯣꯏꯅ ꯕꯔꯅꯥꯕꯣꯠꯀꯤ ꯃꯩꯒꯤ ꯌꯨꯝ ꯑꯁꯤꯗ ꯂꯩꯔꯛꯄ ꯆꯍꯤ ꯑꯃ ꯐꯥꯔꯛꯂꯦ꯫ ꯄꯨꯔꯨꯆꯣꯟ ꯃꯟꯇ꯭ꯔꯤꯅ ꯈꯜꯂꯤ, ꯌꯨꯝ ꯑꯁꯤꯗ ꯑꯩꯈꯣꯏꯅ ꯂꯩꯕꯗ ꯆꯤꯡꯅꯗꯔꯦ꯫ ꯑꯗꯨꯅ ꯑꯩꯈꯣꯏ ꯄꯨꯝꯅꯃꯛ ꯅꯨꯡꯉꯥꯏꯅ ꯇꯨꯝꯗꯨꯅ ꯂꯩꯔꯤꯉꯩꯗ ꯃꯩ ꯊꯥꯗꯨꯅ ꯄꯨꯟꯅ ꯍꯥꯠꯄ ꯌꯥꯔꯒꯅꯤ ꯍꯥꯏꯅ ꯃꯄꯨꯛꯅꯤꯡꯗ ꯊꯥꯖꯕ ꯄꯣꯛꯂꯦ꯫ ꯈꯨꯔꯥꯇꯣꯟꯅ ꯍꯥꯏꯔꯛꯄ, ꯈꯨꯗꯣꯡꯊꯤꯕ ꯊꯣꯛꯇꯅꯕ ꯆꯦꯛꯁꯤꯜꯂꯨ ꯍꯥꯏꯕ ꯅꯨꯃꯤꯠ ꯑꯗꯣ ꯍꯌꯦꯡꯒꯤ ꯆꯇꯨꯔꯗꯁꯤ ꯑꯁꯤꯅꯤ, ꯏꯅꯥꯎꯆꯥ꯫ ꯀꯔꯤ ꯍꯥꯏꯕ ꯌꯨꯙꯤꯁꯇꯤꯔ? ꯀꯗꯣꯝꯗ ꯆꯦꯟꯒꯅꯤ? ꯃꯐꯝ ꯀꯩꯗ ꯂꯩꯒꯅꯤ? ꯃꯩꯅꯨꯡꯗ ꯆꯪꯕ ꯇꯥꯔꯕꯗꯤ ꯏꯆꯥ ꯃꯉꯥꯒꯤ ꯃꯍꯨꯠ ꯁꯤꯟꯗꯨꯅ ꯀꯨꯟꯇꯤꯅ ꯅꯣꯛꯅ ꯅꯣꯛꯅ ꯍꯛꯆꯥꯡ ꯑꯁꯦ ꯑꯒꯅꯤꯗꯦꯕꯗ ꯗꯥꯟ ꯀꯠꯆꯒꯗꯕꯅꯤ꯫ ꯏꯃꯥ! ꯏꯆꯥ ꯃꯉꯥꯗꯤ ꯍꯤꯡꯗꯕ ꯌꯥꯗꯦ꯫ ꯕ꯭ꯔꯥꯍꯃꯟ ꯕꯩꯁꯅꯕ ꯀꯨꯔꯨꯒꯤ ꯑꯍꯜ ꯂꯃꯟ ꯄꯨꯝꯅꯃꯛꯀꯤ ꯁꯦꯕꯥ ꯐꯪꯈꯤꯒꯗꯕꯅꯤ꯫ ꯏꯃꯥ! ꯏꯅꯦꯝꯒꯤ ꯏꯕꯨꯡꯉꯣ, ꯍꯦ ꯀ꯭ꯔꯤꯁꯅ! ꯏꯃꯥ! ꯉꯁꯤ ꯎꯄꯥꯏ ꯂꯩꯇꯕꯤ ꯅꯅꯦꯝꯅ ꯅꯪꯒꯤ ꯅꯅꯥꯏ ꯃꯉꯥꯅ ꯐꯝꯅ ꯁꯤꯟꯅꯖꯔꯤ꯫ ꯏꯆꯥ ꯃꯉꯥ ꯄ꯭ꯔꯤꯇꯤ ꯁꯦꯕꯥ ꯐꯪꯍꯟꯕꯤꯀꯣ, ꯍꯦ ꯖꯒꯠꯀꯤ ꯃꯄꯨ꯫ ꯏꯃꯥ! ꯅꯆꯥ ꯚꯤꯝ ꯂꯩꯔꯤꯉꯩ ꯀꯔꯤꯒꯤ ꯑꯗꯨꯝꯅ ꯇꯦꯡꯊꯥꯕꯒꯦ? ꯁꯅꯥꯖꯤꯡ ꯐꯨꯛꯄ ꯉꯝꯕ ꯅꯆꯥꯒꯤ ꯄꯥꯝꯕꯣꯝꯅꯤ ꯅꯌꯥꯊꯪꯗ ꯄꯤꯅꯕꯤꯌꯨ ꯏꯃꯥ꯫ ꯃꯤꯠꯅ ꯀꯨꯞꯄꯗ ꯄꯥꯄꯤ ꯗꯨꯔꯖꯣꯙꯟꯒ ꯂꯣꯏꯅꯅ ꯀꯧꯔꯕ ꯇꯨꯝꯅ ꯍꯥꯠꯆꯒꯅꯤ꯫ ꯅꯆꯥꯒꯤ ꯒꯗꯥꯅ ꯌꯦꯛꯅꯕ ꯇꯨꯝꯕ ꯃꯥꯡꯍꯟꯖꯒꯅꯤ꯫ ꯀꯞꯄꯒꯤ ꯃꯍꯨꯠꯇ ꯀꯧꯔꯕ ꯄꯨꯝꯕ ꯃꯥꯡꯍꯜꯂꯨꯔꯣ ꯍꯥꯏꯅ ꯅꯆꯥꯅ ꯅꯌꯥꯊꯪꯗ ꯄꯤꯅꯕꯤꯔꯣꯅꯦ ꯏꯃꯥ꯫ ꯌꯥꯏꯃ꯫ ꯌꯥꯏꯃ꯫ ꯀꯔꯤꯅꯣ ꯅꯪꯅ ꯏꯃꯥꯕꯨ ꯋꯥꯍꯟꯒꯗꯧꯔꯤꯕ? ꯗꯗꯥ꯫ ꯀꯔꯝꯅ ꯁꯥꯒꯩ ꯄꯨꯝꯕ ꯃꯥꯡꯍꯜꯂꯨꯔꯣ ꯍꯥꯏꯅ ꯏꯃꯥꯅ ꯌꯥꯊꯪ ꯄꯤꯒꯅꯤ? ꯋꯥꯕꯤꯒꯅꯨ ꯏꯃꯥ꯫ ꯌꯥꯏꯃ꯫ ꯗꯗꯥ꯫ ꯅꯍꯥꯛꯅ ꯀꯔꯤ ꯇꯧꯒꯗꯒꯦ ꯍꯥꯏꯕꯗꯣ ꯏꯌꯥꯝꯕ ꯍꯥꯏꯒꯦ, ꯃꯨꯟꯅ ꯇꯥꯎ꯫ ꯑꯩꯈꯣꯏꯒꯤ ꯌꯨꯝꯌꯥꯏ ꯑꯁꯤꯗꯒꯤ ꯈꯨꯔꯥꯇꯣꯟꯒꯤ ꯃꯔꯨꯞ ꯈꯅꯛꯅ ꯇꯧꯔꯝꯕ ꯁꯨꯔꯨꯡ ꯑꯗꯣ ꯀꯌꯥ ꯌꯥꯝꯅ ꯁꯥꯡꯕ, ꯀꯔꯝꯕ ꯈꯨꯗꯣꯡꯊꯤꯕ ꯃꯐꯝ ꯂꯩꯕꯒꯦ ꯍꯥꯏꯗꯣ ꯌꯦꯡꯉꯨꯔꯣ ꯆꯠꯂꯣ꯫ ꯍꯧꯖꯤꯛꯃꯛ ꯌꯨꯝ ꯑꯁꯤꯒꯤ ꯃꯌꯥꯏꯒꯤ ꯂꯩꯕꯥꯛ ꯁꯤꯔꯤꯕ ꯎꯄꯥꯛꯁꯤꯡ ꯑꯁꯦ ꯐꯛꯀꯠꯂꯣ ꯌꯥꯏꯃ꯫ ꯐꯒꯅꯤ ꯗꯗꯥ, ꯅꯅꯥꯎ ꯌꯦꯡꯖꯔꯨꯒꯦ꯫ ꯏꯃꯥꯒꯤ ꯌꯨꯙꯤꯁꯇꯤꯔ꯫ ꯏꯃꯥ꯫ ꯑꯩꯈꯣꯏꯒꯤꯗꯃꯛ ꯊꯝꯂꯤꯕ ꯑꯆꯥ ꯑꯊꯛ ꯃꯌꯥꯝ ꯑꯁꯦ ꯑꯔꯦꯝꯕꯗ ꯃꯥꯡꯍꯜꯂꯅꯨꯁꯤ꯫ ꯕꯔꯅꯥꯕꯣꯠꯇ ꯂꯩꯔꯤꯕ ꯕ꯭ꯔꯥꯍꯃꯟ ꯕꯩꯁꯅꯣꯞ ꯃꯤꯄꯨꯝ ꯈꯨꯗꯤꯡꯗ ꯑꯟꯅꯗꯥꯟ ꯀꯠꯆꯔꯁꯤ꯫ ꯏꯃꯥꯅ ꯅꯤꯡꯕꯤꯔꯤꯕ ꯄꯨꯝꯅꯃꯛ ꯅꯆꯥꯅ ꯄꯥꯡꯊꯣꯛꯆꯔꯒꯅꯤ꯫ ꯍꯌꯦꯡ ꯕꯔꯅꯥꯕꯣꯠꯇ ꯂꯩꯔꯤꯕ ꯃꯤꯄꯨꯝ ꯈꯨꯗꯤꯡ ꯑꯟꯅ ꯗꯥꯟꯒꯤ ꯕꯥꯔꯇꯣꯟ ꯀꯠꯆꯒꯅꯤ꯫ ꯑꯔꯩꯕ ꯁꯅꯥ ꯂꯨꯄꯥ ꯗꯥꯟ ꯇꯧꯕꯤꯌꯨ, ꯏꯃꯥ꯫ ꯖꯩ ꯀ꯭ꯔꯤꯁꯅ! ꯏꯌꯥ ꯏꯃꯥ! ꯗꯗꯥ! ꯀꯌꯥꯝ ꯁꯥꯡꯕ ꯁꯨꯔꯨꯡꯅꯣ? ꯏꯃꯥꯒ ꯂꯣꯏꯅꯅ ꯑꯩꯈꯣꯏ ꯇꯔꯨꯛ ꯆꯦꯟꯕꯗ ꯀꯔꯤ ꯈꯨꯗꯣꯡꯊꯤꯕ ꯂꯩꯒꯅꯤ? ꯍꯥꯏꯌꯨ, ꯏꯌꯥ ꯏꯃꯥ꯫ ꯐꯖꯅ ꯆꯥꯎꯅ ꯍꯨꯠꯈ꯭ꯔꯕ ꯁꯨꯔꯨꯡꯅꯤ, ꯗꯗꯥ꯫ ꯅꯅꯥꯎꯅ ꯃꯃꯟꯈ꯭ꯔꯗꯨꯅ ꯃꯤꯠ ꯑꯁꯤ ꯀꯟꯅ ꯎꯏꯁꯤꯜꯂꯒ ꯖꯩ ꯀ꯭ꯔꯤꯁꯅ ꯍꯥꯏꯗꯨꯅ ꯆꯦꯟꯖꯕꯅꯤ꯫ ꯒꯪꯒꯥ ꯃꯄꯥꯟ ꯌꯧꯔꯝꯕ ꯌꯥꯔꯦ ꯍꯥꯏꯗꯨꯅ ꯃꯤꯠ ꯍꯦꯛ ꯄꯥꯡꯊꯣꯛꯄꯒ ꯍꯦꯛꯇ ꯌꯧꯔꯝꯃꯤ, ꯗꯗꯥ꯫ ꯑꯗꯨꯗꯒꯤꯗꯤ ꯑꯃꯨꯛ ꯃꯤꯠ ꯑꯁꯤ ꯀꯟꯅ ꯎꯏꯁꯤꯜꯂꯒ ꯒꯪꯒꯥ ꯃꯄꯥꯟꯗꯒꯤ ꯑꯩꯈꯣꯏꯒꯤ ꯃꯐꯝ ꯑꯁꯤ ꯐꯥꯎꯕ ꯈꯨꯠ ꯑꯁꯤ ꯇꯤꯡꯊꯣꯛꯇꯨꯅ ꯀꯔꯤ ꯂꯩꯕ ꯂꯩꯇꯕ ꯍꯥꯏꯗꯅ ꯀꯣꯏꯍꯥꯏ ꯍꯥꯏꯗꯨꯅ ꯆꯦꯜꯂꯛꯄꯅ ꯑꯍꯨꯝꯂꯛ ꯁꯨꯕꯗ ꯗꯗꯥꯒꯤ ꯅꯥꯛꯇ ꯌꯧꯖꯔꯤꯕꯁꯤꯗꯤ ꯀꯔꯤꯁꯨ ꯈꯨꯗꯣꯡ ꯊꯤꯅꯤꯡꯉꯥꯏ ꯂꯩꯇ꯭ꯔꯦ, ꯗꯗꯥ ꯖꯨꯕꯔꯥꯖ꯫ ꯏꯇꯩꯃꯒꯤ ꯏꯕꯨꯡꯉꯣ ꯕꯤꯗꯨꯔ, ꯅꯍꯥꯛꯀꯤ ꯇꯧꯕꯤꯃꯜ ꯑꯁꯤꯕꯨ ꯅꯆꯥ ꯃꯉꯥꯅ ꯀꯔꯝꯕ ꯃꯇꯝꯗ ꯅꯪꯒꯤ ꯁꯦꯕꯥ ꯇꯧꯖꯗꯨꯅ ꯁꯤꯡꯕ ꯉꯝꯖꯒꯗꯒꯦꯅꯦ, ꯏꯕꯨꯡꯉꯣ? ꯅꯆꯥ ꯃꯉꯥꯒ ꯂꯣꯏꯅꯅ ꯂꯥꯏꯕꯛ ꯊꯤꯕꯤ ꯀꯨꯟꯇꯤ ꯑꯔꯦꯝꯕꯗ ꯃꯩꯒꯤ ꯌꯨꯝꯗ ꯎꯠ ꯑꯣꯏꯅ ꯃꯥꯡꯒꯗꯕꯗꯒꯤ ꯅꯪꯅ ꯀꯟꯕꯤꯔꯦ꯫ ꯏꯃꯥ ꯏꯆꯥꯕꯨ ꯑꯃꯨꯛ ꯍꯟꯅ ꯅꯍꯥꯛꯅ ꯄꯣꯛꯄꯤꯔꯦ꯫ ꯏꯇꯩꯃꯒꯤ ꯏꯕꯨꯡꯉꯣ, ꯑꯊꯥꯞꯄ ꯃꯐꯝꯗ ꯂꯩꯍꯧꯔꯕꯁꯨ ꯏꯆꯥ ꯃꯉꯥꯕꯨ ꯅꯨꯡꯁꯤꯕꯤꯕ, ꯃꯈꯣꯏꯒꯤ ꯌꯥꯏꯐꯅꯕ ꯈꯟꯕꯤꯕ ꯑꯗꯨꯃꯛꯇꯅ ꯈꯨꯗꯣꯡꯊꯤꯕ ꯑꯁꯤꯗꯒꯤ ꯂꯥꯟꯊꯣꯛꯆꯔꯒꯅꯤ꯫ ꯕꯤꯗꯨꯔ, ꯅꯇꯩꯃꯅ ꯕꯔꯅꯥꯕꯣꯠꯇꯒꯤ ꯍꯁꯇꯤꯅꯥ ꯃꯥꯏꯀꯩ ꯅꯪꯅ ꯂꯩꯔꯤꯕ ꯃꯐꯝꯗ ꯑꯣꯟꯗꯨꯅ ꯄꯨꯛꯅꯤꯡ ꯁꯦꯡꯅ ꯕꯣꯔ ꯄꯤꯔꯤ꯫ ꯃꯇꯝ ꯄꯨꯝꯅꯃꯛꯇ ꯅꯍꯥꯛꯄꯨ ꯁ꯭ꯔꯤ ꯒꯣꯕꯤꯟꯗꯅ ꯊꯧꯖꯥꯟꯕꯤꯔꯁꯅꯨ, ꯏꯇꯩꯃꯒꯤ ꯏꯕꯨꯡꯉꯣ꯫ ꯏꯃꯥ꯫ ꯏꯆꯥꯁꯥ꯫ ꯏꯃꯥ꯫ ꯍꯌꯦꯡ ꯕ꯭ꯔꯍ꯭ꯃꯚꯣꯖꯣꯟ ꯀꯠꯆꯕꯗ ꯃꯪꯒꯣꯜ ꯑꯣꯏꯅꯕ ꯉꯁꯤ ꯅꯨꯃꯤꯗꯥꯡꯗꯤ ꯕ꯭ꯔꯇ ꯀꯠꯂꯁꯤ꯫ ꯏꯁ, ꯀꯔꯤꯅꯣꯗ ꯏꯃꯥꯅ ꯇꯥꯛꯄꯤꯔꯤꯕꯁꯤꯕꯨ? ꯗꯗꯥ ꯖꯨꯕꯔꯥꯖꯅ ꯁꯨꯔꯨꯡꯒꯤ ꯊꯣꯡ ꯍꯥꯡꯗꯣꯛꯇꯨꯅ ꯒꯪꯒꯥ ꯃꯄꯥꯜ ꯌꯧꯕꯗ ꯀꯌꯥꯝ ꯁꯥꯡꯉꯤ, ꯈꯨꯗꯣꯡꯊꯤꯕ ꯀꯔꯤ ꯂꯩ ꯌꯦꯡꯉꯨ ꯍꯥꯏꯗꯨꯅ ꯁꯨꯔꯨꯡ ꯃꯅꯨꯡꯗ ꯑꯍꯨꯝ ꯃꯔꯤꯔꯛ ꯆꯦꯟꯕꯗ ꯄꯨꯛ ꯑꯁꯤ ꯊꯕꯠ ꯇꯠꯂꯦ꯫ ꯃꯝꯁꯤꯜꯂꯕ ꯀꯥꯜ ꯑꯁꯤꯗ ꯕꯣꯟꯗ ꯎꯍꯩ ꯊꯤꯕ ꯑꯃꯨꯛ ꯆꯠꯄ ꯇꯥꯔꯤꯕ꯭ꯔꯅꯦ ꯑꯩꯕꯨ? ꯉꯥꯏꯈꯣ, ꯉꯥꯏꯈꯣ, ꯌꯥꯏꯃ꯫ ꯏꯃꯥ, ꯅꯊꯟꯇꯒꯤ ꯊꯣꯡꯒꯦ, ꯅꯕꯨꯛ ꯄꯦꯟꯅꯕ ꯆꯥꯎ꯫ ꯂꯥꯛꯑꯣ, ꯆꯪꯉꯁꯤ ꯂꯥꯛꯑꯣ꯫ ꯅꯣꯀꯨꯜ ꯁꯣꯗꯦꯕꯒꯤꯁꯨ ꯌꯥꯎꯅ ꯊꯣꯡꯕꯤꯌꯨ, ꯏꯃꯥ꯫ ꯃꯈꯣꯏꯗꯤ ꯑꯉꯥꯡꯅꯤꯅ ꯕ꯭ꯔꯠꯇ ꯀꯠꯄ ꯉꯝꯃꯣꯏ꯫ ꯃꯈꯣꯏꯁꯨ ꯕ꯭ꯔꯠꯇ ꯀꯠꯀꯅꯤ ꯍꯥꯏꯔꯒꯅ ꯂꯦꯝꯍꯟꯒꯗꯧꯒꯤ ꯁꯔꯨꯛ ꯅꯅꯥꯏ ꯍꯦꯛꯇ ꯉꯝꯁꯤꯟꯕ ꯍꯥꯏꯕꯗꯨꯅꯤ꯫ ꯏꯃꯥ ꯈꯪꯂꯦ ꯌꯥꯏꯃ, ꯏꯃꯥ ꯈꯪꯂꯦ꯫ ꯑꯩꯗꯤ ꯑꯍꯤꯡ ꯆꯨꯞꯄ ꯌꯨꯝ ꯑꯁꯤ ꯁꯪꯒꯗꯧꯔꯤꯕꯅꯤꯅ ꯄꯨꯛꯁꯤ ꯊꯟꯅ ꯍꯦꯛ ꯆꯥꯗꯕꯗ ꯍꯦꯛꯇ ꯇꯨꯝꯅꯤꯡꯂꯛꯀꯗꯧꯔꯤꯕ꯫ ꯍꯦ, ꯀꯔꯤꯒꯤꯅꯣ ꯅꯈꯣꯏꯅ ꯅꯌꯥ ꯈꯤꯒꯠꯇꯨꯅ ꯅꯣꯛꯏꯕꯗꯣ? ꯍꯥ? ꯀꯅꯥꯗꯅꯣ? ꯀꯅꯥꯗꯅꯣ ꯍꯥꯏꯕ? ꯑꯉꯥꯡꯒꯤ ꯍꯧꯅꯕ ꯇꯨꯃꯤꯟꯅ ꯑꯗꯨꯝ ꯃꯔꯩꯌꯨ꯫ ꯅꯈꯣꯏ ꯅꯅꯥꯗꯨ ꯇꯠꯅꯤꯡꯕ꯭ꯔꯥ? ꯍꯥ? ꯏꯃꯥꯒꯤ ꯏꯕꯨꯡꯉꯣ, ꯅꯀꯨꯜ ꯁꯣꯍꯗꯦꯕ ꯑꯉꯥꯡ ꯑꯅꯤꯗ ꯇꯥꯏꯅꯕꯤꯔꯨꯔꯅꯨ꯫ ꯏꯃꯥ ꯂꯣꯏꯅ ꯈꯪꯂꯦ ꯌꯥꯏꯃ꯫ ꯏꯃꯥ ꯆꯥꯛ ꯂꯣꯏꯔꯒꯦ꯫ ꯌꯥꯏꯃ꯫ ꯏꯃꯥ꯫ ꯏꯆꯥꯒꯤꯗꯤ ꯏꯃꯥꯅ ꯕꯣꯔ ꯄꯤꯔꯕꯅꯤ꯫ ꯕ꯭ꯔꯠꯇ ꯀꯠꯇ꯭ꯔꯕꯁꯨ ꯕ꯭ꯔꯠꯇ ꯀꯠꯆꯕꯒꯤ ꯃꯍꯩ ꯂꯦꯞꯅꯃꯛ ꯐꯪꯕ ꯑꯣꯏꯌꯨ ꯏꯃꯥꯒꯤ ꯌꯥꯏꯃ꯫ ꯏꯃꯥ꯫ ꯑꯍꯥꯎ ꯑꯊꯨꯝ ꯀꯌꯥ ꯄꯨꯛ ꯄꯦꯟꯅꯅꯕ ꯆꯥꯔꯦ꯫ ꯁꯅꯥ ꯂꯨꯄꯥ ꯀꯌꯥꯁꯨ ꯗꯥꯟ ꯐꯪꯂꯦ꯫ ꯀꯨꯟꯇꯤ ꯗꯦꯕꯤ, ꯃꯇꯝ ꯄꯨꯝꯅꯃꯛꯇ ꯃꯪꯒꯣꯜ ꯑꯣꯏꯌꯨ꯫ ꯅꯆꯥ ꯃꯉꯥꯃꯛ ꯃꯤꯊꯣꯏ ꯃꯤꯍꯦꯟꯕ, ꯃꯈꯣꯏꯕꯨ ꯉꯝꯕꯤꯅꯕ ꯂꯩꯇꯕ ꯑꯣꯏꯔꯁꯅꯨ꯫ ꯑꯩꯈꯣꯏ ꯄꯨꯝꯅꯃꯛ ꯄꯦꯜꯂꯦ꯫ ꯃꯪꯒꯣꯜ ꯑꯣꯏꯌꯨ, ꯃꯪꯒꯣꯜ ꯑꯣꯏꯌꯨ, ꯃꯪꯒꯣꯜ ꯑꯣꯏꯌꯨ꯫ ꯏꯆꯥꯁꯥ꯫ ꯏꯃꯥ꯫ ꯃꯇꯝ ꯑꯁꯤ ꯊꯦꯡꯖꯤꯜꯂꯛꯂꯦ, ꯅꯨꯃꯤꯠ ꯇꯥꯔꯛꯀꯗꯧꯔꯦ꯫ ꯃꯌꯥꯝ ꯄꯤꯖꯈꯤꯕꯒꯤ ꯂꯦꯝꯍꯧꯕ ꯈꯔ ꯑꯁꯤꯅ ꯏꯃꯥ ꯏꯆꯥ ꯑꯩꯈꯣꯏ ꯆꯥꯔꯨꯔꯁꯤ꯫ ꯂꯥꯛꯂꯣ, ꯚꯤꯝ, ꯌꯨꯙꯤꯁꯇꯤꯔ꯫ ꯏꯃꯥ꯫ ꯏꯆꯥꯁꯥ, ꯆꯪꯂꯁꯤ ꯂꯥꯛꯑꯣ꯫ ꯂꯥꯎ, ꯂꯥꯎ, ꯏꯅꯥꯎꯆꯥ, ꯆꯥꯔꯨꯔꯁꯤ ꯂꯥꯎ꯫ ꯍꯩ, ꯂꯥꯝꯕꯅ ꯈꯥꯡꯕ ꯌꯥꯗ꯭ꯔꯦꯅꯦ ꯍꯩ꯫ ꯏꯃꯥ, ꯑꯩꯍꯥꯛ ꯆꯥꯛ ꯂꯥꯝꯕꯅ ꯈꯣꯡ ꯊꯥꯡꯕ ꯊꯣꯛꯇ꯭ꯔꯦ꯫ ꯃꯐꯝ ꯑꯁꯤꯗ ꯉꯥꯏꯍꯥꯛꯇ ꯄꯣꯊꯥꯈꯤꯁꯤ꯫ ꯐꯝꯃꯣ, ꯐꯝꯃꯣ꯫ ꯕ꯭ꯔꯥꯍꯃꯟꯁꯤꯡꯅ ꯍꯥꯏꯔꯝꯕ ꯑꯆꯥ ꯑꯊꯛ, ꯁꯅꯥ ꯂꯨꯄꯥ ꯗꯥꯟ ꯇꯧꯔꯤ ꯍꯥꯏꯕ ꯃꯐꯝ ꯑꯗꯨꯗꯤ ꯆꯨꯝꯂꯦ꯫ ꯀꯔꯤꯅꯣ, ꯅꯨꯃꯤꯠ ꯇꯥꯁꯤꯜꯂꯛꯂꯦ꯫ ꯇꯥꯁꯤꯜꯂꯛꯄꯅꯔ ꯃꯤꯕꯨ ꯀꯅꯥ ꯑꯃꯠꯇ ꯂꯩꯕ ꯎꯗꯦꯅꯦ꯫ ꯏꯆꯥꯁꯥ, ꯏꯃꯥ꯫ ꯁꯨꯃꯥꯡ ꯐꯥꯎꯕꯗꯪꯒ ꯆꯪꯁꯤꯟꯈꯤꯁꯤ ꯂꯥꯎ꯫ ꯏꯃꯥ ꯁꯝꯒꯦ꯫ ꯏꯆꯥꯁꯥ, ꯍꯧꯒꯠꯂꯣ, ꯍꯧꯒꯠꯂꯣ꯫ ꯍꯧꯒꯠꯀꯦ, ꯏꯃꯥ꯫ ꯏꯃꯥ ꯁꯝꯒꯦ꯫ ꯂꯥꯛꯑꯣ, ꯂꯥꯛꯑꯣ꯫ ꯏꯃꯥ ꯑꯃꯨꯛꯇꯪ ꯀꯧꯗꯨꯅ ꯍꯪꯒꯦ꯫ ꯁꯦ, ꯐꯝꯃꯨ ꯁꯨꯃꯥꯡ ꯑꯁꯤꯗ꯫ ꯌꯨꯝ ꯑꯁꯤꯕꯨ ꯀꯅꯥ ꯀꯅꯥ ꯂꯩꯕꯒꯦ? ꯀꯅꯥꯅꯣ? ꯀꯔꯤꯅꯣ ꯍꯥꯏꯌꯨ꯫ ꯑꯉꯥꯡ ꯑꯄꯤꯛꯄꯁꯤꯡꯁꯨ ꯌꯥꯎꯔꯤꯗꯅ꯫ ꯂꯥꯎ, ꯂꯥꯎ, ꯀꯥꯈꯠꯂꯛꯎ꯫ ꯐꯝꯃꯨ ꯂꯥꯎ, ꯐꯝꯃꯨ ꯂꯥꯎ, ꯂꯥꯎ, ꯂꯥꯎ꯫ ꯑꯩꯈꯣꯏꯗꯤ ꯅꯤꯁꯥꯗꯅꯤ꯫ ꯀꯅꯥꯒꯨꯝꯕ ꯈꯦꯇ꯭ꯔꯤ ꯕ꯭ꯔꯥꯍꯃꯟꯁꯤꯡꯒꯤ ꯌꯨꯝꯗ ꯀꯥꯈꯠꯄ ꯌꯥꯗꯕ ꯇꯣꯜꯂꯕ ꯖꯥꯇꯤꯅꯤ꯫ ꯑꯩꯁꯨ ꯇꯣꯜꯂꯕꯤꯅꯤ, ꯅꯪꯒꯨꯝꯕꯤ꯫ ꯑꯗꯨꯒꯤ ꯃꯊꯛꯇ ꯅꯪ ꯑꯁꯦ ꯑꯩꯒꯤꯗꯤ ꯑꯣꯇꯤꯊꯤꯅꯤ, ꯏꯁꯣꯔꯅꯤ꯫ ꯂꯥꯎ, ꯏꯆꯦꯝ ꯆꯤꯡꯈꯠꯀꯦ ꯂꯥꯎ꯫ ꯏꯆꯥꯁꯥ, ꯏꯃꯥ ꯆꯤꯡꯈꯠꯀꯦ꯫ ꯌꯥꯝꯅ ꯆꯣꯛꯊꯅ ꯎꯔꯦ ꯅꯃꯥ ꯅꯆꯥ ꯅꯈꯣꯏ꯫ ꯂꯥꯎ, ꯂꯥꯎ꯫ ꯑꯩꯈꯣꯏꯕꯨꯗꯤ ꯑꯃꯥꯡꯕ ꯖꯥꯇꯤꯅꯤ ꯍꯥꯏꯗꯨꯅ ꯀꯅꯥꯅꯁꯨ ꯁꯣꯛꯅ ꯁꯝꯅꯕꯤꯗꯦ꯫ ꯑꯩꯍꯥꯛꯀꯤꯗꯤ ꯑꯣꯇꯤꯊꯤꯅꯤ꯫ ꯅꯍꯥꯛꯄꯨ ꯁꯦꯕꯥ ꯇꯧꯖꯕꯅ ꯑꯩꯒꯤ ꯄꯥꯞ ꯄꯨꯝꯅꯃꯛ ꯀꯣꯛꯀꯗꯧꯔꯤꯕꯅꯤ꯫ ꯁꯦ, ꯐꯝꯃꯣ, ꯐꯝꯃꯣ꯫ ꯀꯔꯤ ꯍꯥꯏꯅꯤꯡꯕ? ꯍꯥꯏꯌꯨ, ꯍꯥꯏꯌꯨ꯫ ꯍꯥꯏꯔꯣ ꯏꯆꯦꯝꯗ꯫ ꯉꯁꯤ ꯅꯣꯡꯉꯥꯟꯕꯗꯒꯤ ꯏꯆꯥꯁꯤꯡꯒꯤ ꯃꯕꯨꯛ ꯊꯟꯅꯅꯕ ꯚꯤꯈ꯭ꯌꯥ ꯆꯠꯆꯕꯅꯤ꯫ ꯑꯗꯨꯕꯨ ꯂꯥꯏꯕꯛ ꯊꯤꯕꯅ ꯆꯦꯡ ꯃꯨꯠ ꯑꯃ ꯐꯥꯎꯕ ꯐꯪꯗ꯭ꯔꯦ꯫ ꯊꯧꯖꯥꯜ ꯍꯩꯕ ꯕ꯭ꯔꯥꯍꯃꯣꯟ ꯑꯃꯅ ꯄꯟꯆ ꯄꯥꯟꯗꯣꯞ ꯃꯃꯥ ꯃꯆꯥ ꯑꯟꯅꯗꯥꯟ ꯇꯧꯔꯤꯕꯅꯤ ꯌꯨꯝ ꯑꯁꯤꯗ꯫ ꯁꯅꯥ ꯂꯨꯄꯥ ꯐꯤꯔꯣꯟ ꯀꯌꯥꯒ ꯂꯣꯏꯅꯅ ꯍꯥꯏꯅ ꯇꯥꯛꯄꯤꯔꯛꯄꯗꯒꯤ ꯆꯪꯖꯔꯛꯄꯅꯤ꯫ ꯏꯆꯥꯁꯤꯡꯒꯤ ꯑꯔꯥꯝꯕ ꯀꯣꯛꯅꯅꯕ ꯆꯥꯅꯕ ꯈꯔꯗ ꯄꯤꯅꯕꯤꯌꯨ꯫ ꯍꯥꯞꯄꯤꯗꯕ ꯇꯧꯕꯤꯒꯅꯨ꯫ ꯁꯟꯙ꯭ꯌꯥ ꯚꯤꯈ꯭ꯌꯥꯒꯤ ꯆꯪꯖꯔꯛꯄꯅꯤ꯫ ꯑꯩꯅ ꯕ꯭ꯔꯍ꯭ꯃ ꯚꯣꯖꯟ ꯇꯧꯖꯕꯒꯤ ꯃꯍꯩ ꯐꯪꯂꯦ꯫ ꯏꯆꯥꯁꯤꯡ ꯑꯁꯤꯒ ꯂꯣꯏꯅꯅ ꯅꯍꯥꯛꯀꯤ ꯁꯦꯕꯥ ꯐꯪꯂꯅꯤ꯫ ꯏꯆꯥꯁꯥ, ꯏꯃꯥꯒꯤ ꯌꯨꯙꯤꯁꯊꯤꯔ, ꯏꯃꯥꯒꯤ ꯚꯤꯝ, ꯑꯔꯩꯕ ꯆꯥꯛ ꯏꯟꯁꯥꯡ ꯄꯨꯝꯅꯃꯛ ꯄꯨꯊꯣꯔꯛꯎ, ꯑꯔꯩꯕ ꯁꯟꯗꯦꯁ ꯄꯨꯝꯅꯃꯛꯁꯨ꯫ ꯏꯃꯥ, ꯑꯔꯩꯕ ꯆꯥꯅꯕ ꯊꯛꯅꯕ ꯄꯨꯝꯅꯃꯛ ꯄꯨꯊꯣꯛꯆꯔꯛꯂꯦ, ꯏꯃꯥ꯫ ꯏꯃꯥꯒꯤ ꯏꯕꯨꯡꯉꯣ ꯃꯉꯥꯃꯛ, ꯉꯁꯤ ꯑꯩꯈꯣꯏꯒꯤ ꯂꯥꯏꯕꯛ ꯐꯕꯅ ꯆꯥꯗꯕꯅ ꯆꯣꯛꯊꯔꯕ ꯑꯉꯥꯡ ꯃꯉꯥ ꯃꯃꯥꯒ ꯂꯣꯏꯅꯅ ꯑꯟꯅꯗꯥꯟ ꯇꯧꯕ ꯐꯪꯖꯒꯗꯧꯔꯦ꯫ ꯏꯃꯥꯒꯤ ꯚꯤꯝꯁꯦꯟ, ꯃꯃꯥ ꯃꯆꯥꯒꯤ ꯆꯥꯛꯂꯨꯛ ꯇꯔꯨꯛ, ꯑꯩꯈꯣꯏ ꯏꯃꯥ ꯏꯆꯥꯒꯤ ꯇꯔꯨꯛ, ꯆꯥꯛꯂꯨꯛ 12 ꯊꯣꯛꯅ ꯊꯥꯔꯣ꯫ ꯏꯃꯥꯅ ꯀꯣꯟꯅ ꯅꯈꯣꯏ ꯄꯨꯝꯅꯃꯛꯀꯤ ꯑꯋꯥꯠ ꯑꯄꯥ ꯍꯥꯞꯄ ꯂꯣꯏꯔꯒ ꯆꯥꯔꯒꯦ꯫ ꯐꯝꯂꯔꯣ ꯏꯕꯦꯝꯃ, ꯏꯕꯦꯝꯃ, ꯂꯥꯛꯑꯣ, ꯂꯥꯛꯑꯣ, ꯏꯆꯥ ꯁꯥ, ꯐꯝꯃꯣ, ꯐꯝꯃꯣ꯫ ꯊꯧꯖꯥꯜ ꯍꯥꯏꯕꯤ, ꯅꯍꯥꯛꯄꯨ ꯀꯅꯥꯅꯣ? ꯀꯣꯟꯅ ꯋꯥꯔꯤ ꯁꯥꯁꯤ꯫ ꯅꯆꯥꯁꯤꯡꯒ ꯅꯕꯨꯛ ꯊꯟꯅꯕ ꯆꯥꯈꯣ꯫ ꯏꯆꯦꯝꯅ ꯋꯥꯠꯂꯤꯕ ꯃꯈꯩ ꯍꯥꯞꯀꯅꯤ꯫ ꯐꯝꯃꯣ, ꯐꯝꯃꯣ꯫ ꯆꯥꯔꯣ꯫ ꯏꯃꯥ, ꯅꯆꯥꯒꯤꯁꯨ ꯍꯥꯞꯄꯤꯔꯣ, ꯍꯧꯖꯔꯒꯦ꯫ ꯍꯟꯅ ꯍꯟꯅ ꯍꯥꯞꯅꯗꯅꯕ ꯈꯔ ꯌꯥꯝꯂꯞꯅ ꯍꯥꯞꯄꯤꯔꯝꯃꯨꯀꯣ, ꯏꯃꯥ, ꯑꯃꯨꯛ ꯋꯥꯅꯗꯅꯕ꯫ ꯏꯃꯥ ꯈꯪꯉꯤ, ꯌꯥꯏꯃ꯫ ꯏꯕꯦꯝꯃ, ꯑꯩꯒꯤꯁꯨ ꯅꯪꯒꯨꯝꯕ ꯏꯆꯥ ꯃꯉꯥꯅꯤ꯫ ꯖꯨꯙꯤꯁꯊꯤꯔ, ꯚꯤꯝ, ꯑꯔꯖꯨꯟ, ꯅꯀꯨꯜ, ꯁꯍꯗꯦꯕ꯫ ꯀꯔꯤ ꯍꯥꯏꯕ? ꯖꯨꯙꯤꯁꯊꯤꯔ, ꯚꯤꯝ, ꯑꯔꯖꯨꯟ, ꯅꯀꯨꯜ, ꯁꯍꯗꯦꯕ꯫ ꯑꯩꯒꯤ ꯏꯆꯥꯁꯤꯡꯒꯤ ꯃꯃꯤꯡꯒ ꯆꯞ ꯃꯥꯟꯅꯕ꯫ ꯀꯔꯤ ꯃꯥꯟꯅꯕ? ꯀꯔꯤ ꯍꯥꯞꯈꯣꯒꯦ? ꯑꯣꯛꯆꯔꯦ꯫ ꯊꯧꯖꯥꯜ ꯍꯥꯏꯕꯤ, ꯅꯍꯥꯛꯀ ꯊꯦꯡꯅꯖꯗꯨꯅ ꯑꯩꯁꯨ ꯏꯆꯥꯁꯤꯡꯁꯨ ꯉꯁꯤꯗꯤ ꯏꯕꯨꯛ ꯄꯦꯟꯅ ꯄꯤꯖꯕꯤꯔꯦ꯫ ꯅꯨꯡꯉꯥꯏꯔꯦ, ꯄꯦꯜꯂꯦ꯫ ꯃꯇꯝ ꯄꯨꯝꯅꯃꯛꯇ ꯏꯁꯣꯔꯅ ꯊꯧꯖꯥꯟꯕꯤꯕ ꯋꯥꯠꯄ ꯀꯧꯕ ꯂꯩꯕꯤꯔꯅꯨ꯫ ꯀꯔꯤꯒꯤ ꯂꯨꯈꯥꯛ ꯁꯦꯡꯂꯤꯕ? ꯊꯝꯃꯣ, ꯊꯝꯃꯣ, ꯍꯧꯅꯗꯦ꯫ ꯑꯩꯒꯤ ꯑꯣꯇꯤꯊꯤꯅꯤ ꯅꯪꯗꯤ꯫ ꯑꯩꯅ ꯅꯪꯒꯤ ꯅꯆꯥꯁꯤꯡꯒꯤ ꯁꯦꯕꯥ ꯇꯧꯖꯒꯗꯕ꯫ ꯇꯣꯜꯂꯕ ꯅꯤꯁꯥꯗ ꯑꯩꯈꯣꯏꯅ ꯆꯥꯕꯒꯤ ꯂꯨꯈꯥꯛ ꯁꯦꯡꯒꯗꯕ꯫ ꯑꯩꯅ ꯍꯥꯏꯈ꯭ꯔꯕꯗꯨꯗꯤ, ꯅꯍꯥꯛꯁꯦ ꯑꯩꯒꯤꯗꯤ ꯏꯁꯣꯔꯅꯤ꯫ ꯅꯈꯨꯠ ꯁꯦꯡꯗꯣꯛꯂꯣ꯫ ꯏꯆꯥꯁꯤꯡ ꯑꯁꯤꯒ ꯂꯣꯏꯅꯅ ꯉꯥꯏꯍꯥꯛꯇꯪ ꯄꯣꯊꯥꯎ꯫ ꯐꯝꯃꯨ, ꯐꯝꯃꯨ꯫ ꯉꯥꯏꯍꯥꯛ ꯄꯣꯊꯥꯔꯒ ꯆꯠꯂꯨ꯫ ꯖꯨꯙꯤꯁꯊꯤꯔ, ꯏꯃꯥ꯫ ꯅꯅꯥꯎ ꯃꯉꯥꯒ ꯅꯃꯥ ꯏꯕꯦꯝꯃ ꯑꯁꯤꯒꯒꯤ ꯁꯦꯠꯅ ꯏꯟꯅꯕ, ꯑꯏꯪꯕ ꯈꯥꯡꯅꯕ ꯑꯊꯥꯕ ꯐꯤ ꯄꯨꯊꯣꯔꯛꯎ꯫ ꯁꯅꯥ ꯂꯨꯄꯥ ꯑꯔꯩꯕ ꯄꯨꯝꯅꯃꯛꯀ꯫ ꯏꯃꯥ, ꯐꯤꯁꯤꯡ ꯑꯁꯤꯅ ꯑꯉꯥꯡꯁꯤꯡꯒꯤ ꯏꯟꯅꯕ ꯐꯤ꯫ ꯑꯁꯤꯅ ꯏꯃꯥꯒꯤ ꯐꯤꯅꯤ꯫ ꯁꯅꯥ ꯂꯨꯄꯥ ꯈꯔ ꯑꯁꯤꯅ ꯅꯆꯥꯅ ꯈꯨꯔꯨꯝꯗꯅ ꯀꯠꯆꯔꯤ, ꯏꯃꯥ꯫ ꯇꯣꯜꯂꯕꯤ ꯑꯩꯉꯣꯟꯗ ꯈꯨꯔꯨꯝꯕꯤꯗꯨꯅ ꯏꯃꯥ ꯍꯥꯏꯅ ꯀꯧꯕꯤꯕ ꯅꯤꯁꯥꯗꯤꯅꯤ ꯑꯩꯍꯥꯛ ꯄꯣꯛꯄꯒꯤ ꯃꯍꯩ ꯌꯥꯟꯖꯔꯤ꯫ ꯁꯤꯔꯕꯁꯨ ꯄꯦꯜꯂꯦ꯫ ꯇꯣꯜꯂꯕꯤ ꯏꯃꯥ ꯏꯆꯥ ꯑꯩꯈꯣꯏ ꯇꯔꯨꯛꯄꯨ ꯄꯨꯛ ꯄꯦꯟꯅꯕ ꯑꯍꯥꯎ ꯑꯊꯨꯝ ꯄꯤꯖꯕꯤꯕꯇ ꯅꯠꯇꯅ ꯐꯤꯔꯣꯟ ꯁꯅꯥ ꯂꯨꯄꯥ ꯀꯌꯥ ꯑꯃꯁꯨ ꯗꯥꯟ ꯄꯤꯔꯕꯤꯔꯦ, ꯏꯈꯨꯠ ꯄꯥꯏꯗꯨꯅ ꯆꯤꯡꯈꯠꯄꯤꯔꯦ꯫ ꯀꯔꯤ ꯎꯄꯥꯏ ꯂꯩꯇ꯭ꯔꯕꯤ ꯑꯩꯅ ꯄꯨꯛꯅꯤꯡ ꯁꯦꯞꯇꯅ ꯕꯣꯔ ꯄꯤꯖꯔꯤ꯫ ꯂꯥꯏꯕꯛ ꯐꯕꯤ ꯅꯍꯥꯛꯀ ꯅꯆꯥ ꯃꯉꯥꯒꯒꯤ ꯐꯠꯇꯕ ꯗꯁꯥ ꯄꯨꯝꯅꯃꯛ ꯏꯃꯥ ꯏꯆꯥ ꯇꯔꯨꯛꯅ ꯅꯍꯨꯠ ꯁꯤꯟꯒꯦꯀꯣ꯫ ꯃꯪꯒꯣꯜ ꯑꯣꯏꯕꯤꯌꯨ ꯃꯇꯝ ꯄꯨꯝꯅꯃꯛ꯫ ꯏꯆꯦꯒꯤ ꯏꯕꯦꯝꯃ, ꯑꯩꯒ ꯏꯆꯥꯁꯤꯡꯒꯒꯤ ꯃꯇꯝ ꯂꯥꯛꯂꯕꯗ ꯑꯩꯈꯣꯏ ꯄꯨꯟꯅ ꯆꯥꯃꯤꯟ ꯊꯛꯃꯤꯟꯅꯗꯨꯅ ꯄꯨꯟꯅ ꯂꯩꯁꯤꯀꯣ꯫ ꯉꯁꯤꯗꯤ ꯃꯇꯝ ꯑꯁꯤ ꯊꯦꯡꯂꯦ, ꯅꯌꯨꯝ ꯌꯧꯅꯕ ꯆꯠꯂꯣ, ꯆꯠꯂꯣ꯫ ꯅꯨꯃꯤꯠ ꯇꯥꯁꯤꯜꯂꯛꯂꯕꯅꯤꯅ ꯌꯨꯝ ꯍꯟꯕ ꯈꯨꯗꯣꯡ ꯆꯥꯒꯗꯕ ꯃꯥꯟꯗ꯭ꯔꯦ꯫ ꯉꯁꯤ ꯑꯍꯤꯡ ꯑꯁꯤꯗꯗꯤ ꯃꯐꯝ ꯑꯁꯤꯗ ꯂꯦꯟꯖꯔꯒꯦ꯫ ꯑꯩꯒꯨꯝꯅ ꯂꯥꯏꯕꯛ ꯊꯤꯕꯤ, ꯅꯍꯥꯛ ꯁꯥꯎꯒꯅꯨ, ꯑꯩꯒꯤ ꯌꯨꯝꯗ ꯂꯦꯛꯍꯟꯗꯦ ꯍꯥꯏꯗꯨꯅ꯫ ꯉꯁꯤ ꯑꯁꯦ ꯁꯤꯕ ꯃꯍꯥꯗꯦꯕꯗ ꯑꯩꯈꯣꯏ ꯂꯩꯔꯤꯕ ꯏꯃꯥ ꯏꯆꯥ ꯇꯔꯨꯛ ꯅꯠꯇꯅ ꯀꯅꯥ ꯌꯥꯎꯕ ꯌꯥꯗꯕ ꯄꯨꯖꯥ ꯑꯃ ꯀꯠꯆꯒꯗꯧꯔꯤ꯫ ꯀꯅꯥ ꯂꯩꯕ ꯌꯥꯗꯕ꯫ ꯉꯁꯤꯗꯪ ꯀꯅꯥꯗꯅꯣ ꯂꯦꯜꯂꯨꯔꯣ ꯑꯍꯤꯡꯁꯤꯗꯪ꯫ ꯅꯣꯡ ꯍꯦꯛ ꯉꯥꯟꯕꯒ ꯅꯆꯥ ꯃꯉꯥꯒ ꯂꯣꯏꯅꯅ ꯂꯥꯛꯎꯀꯣ꯫ ꯑꯩꯈꯣꯏ ꯄꯨꯟꯅ ꯂꯩꯃꯤꯟꯅꯔꯁꯤ꯫ ꯍꯌꯦꯡꯗꯒꯤ ꯃꯇꯤꯛ ꯆꯥꯔꯕ ꯏꯆꯥ ꯃꯉꯥꯅ ꯃꯅꯥꯎ ꯃꯉꯥ ꯌꯣꯛꯆꯗꯨꯅ ꯃꯍꯩ ꯃꯁꯤꯡ ꯇꯝꯕꯤꯍꯟꯅꯤ ꯏꯆꯦꯝ꯫ ꯉꯁꯤ ꯑꯍꯤꯡꯗꯪ ꯀꯅꯥꯗꯅꯣ ꯂꯦꯜꯂꯨꯔꯣ꯫ ꯊꯧꯖꯥꯜ ꯍꯩꯕꯤ, ꯏꯃꯥ ꯏꯆꯥ ꯍꯟꯖꯔꯒꯦ꯫ ꯆꯥꯛ ꯄꯨꯛ ꯊꯟꯅ ꯆꯥꯔꯒ ꯆꯠꯄ ꯉꯝꯗ꯭ꯔꯦ꯫ ꯉꯔꯥꯡꯗꯒꯤ ꯆꯥꯗ꯭ꯔꯒ ꯍꯧꯖꯤꯛꯇꯅ ꯆꯥꯕꯁꯤꯗꯤ ꯇꯨꯝꯅꯤꯡꯕꯅ ꯆꯠꯄ ꯉꯝꯗ꯭ꯔꯦ꯫ ꯏꯅꯥꯎ ꯑꯅꯤꯁꯨ ꯇꯨꯝꯅ ꯇꯨꯝꯅ ꯆꯠꯂꯤ ꯏꯃꯥ꯫ ꯇꯨꯝꯅꯤꯡꯕꯅ ꯈꯥꯡꯕ ꯉꯝꯗ꯭ꯔꯦ꯫ ꯑꯣꯍꯣ꯫ ꯀꯔꯝ ꯇꯧꯁꯤꯒꯦ ꯏꯃꯥꯒꯤ ꯏꯕꯨꯡꯉꯣ? ꯀꯩꯊꯦꯜ ꯁꯪ ꯌꯧꯒꯗꯕꯁꯨ ꯐꯅ ꯌꯥꯝꯅ ꯋꯥꯠꯂꯤꯅꯦ꯫ ꯃꯔꯛ ꯃꯌꯥ ꯑꯁꯤꯗ ꯇꯨꯝꯂꯕꯗꯤ ꯏꯪꯕꯅ ꯆꯤꯡꯁꯤꯟꯗꯨꯅ ꯁꯤꯔꯨꯔꯅꯤ, ꯅꯤꯡꯊꯝꯊꯥꯅꯤꯅ꯫ ꯀꯔꯝ ꯇꯧꯁꯤꯒꯦ ꯏꯃꯥꯒꯤ ꯏꯕꯨꯡꯉꯣ? ꯏꯃꯥ, ꯑꯩꯈꯣꯏꯕꯨ ꯉꯁꯥꯏ ꯆꯥꯛ ꯄꯤꯖꯔꯛꯄ ꯌꯨꯝ ꯑꯗꯨꯒꯤ ꯃꯆꯤ ꯑꯃꯗ ꯇꯨꯃꯤꯟꯅ ꯆꯪꯂꯒ ꯇꯨꯝꯂꯨꯔꯁꯤ꯫ ꯍꯥ? ꯌꯨꯝ ꯑꯃꯗ ꯆꯪꯂꯨꯔꯦ, ꯊꯤꯅ ꯍꯥꯏꯔꯛꯄꯗ ꯅꯠꯇꯅ ꯑꯩꯈꯣꯏꯕꯨ ꯑꯇꯣꯟꯕ ꯖꯥꯠꯅꯤ ꯍꯥꯏꯗꯨꯅ ꯂꯦꯛꯍꯟꯕꯗꯤ ꯂꯥꯏꯗꯨꯅ ꯇꯥꯟꯊꯣꯔꯛꯀꯅꯤ꯫ ꯃꯈꯣꯏ ꯅꯠꯇꯕ ꯃꯤ ꯑꯃꯠꯇꯅ ꯑꯩꯈꯣꯏꯕꯨ ꯂꯨꯅ ꯅꯨꯡꯁꯤꯅ ꯇꯧꯗꯦ꯫ ꯍꯨꯏ ꯍꯧꯗꯣꯡꯒꯨꯝ ꯆꯩꯗꯨꯅ ꯇꯥꯟꯊꯣꯔꯛꯀꯅꯤ꯫ ꯏꯃꯥ, ꯆꯥꯛ ꯄꯤꯖꯔꯛꯄ ꯌꯨꯝ ꯑꯁꯤꯒꯤ ꯃꯆꯤ ꯑꯃꯗ ꯇꯨꯝꯃꯨꯔꯁꯤ꯫ ꯃꯈꯣꯏꯒꯤꯗꯤ ꯌꯨꯝꯒꯤ ꯌꯨꯝ ꯉꯥꯛꯇꯅꯤ꯫ ꯑꯃꯗ ꯇꯨꯃꯤꯟꯅ ꯇꯨꯝꯃꯨꯔꯁꯤ꯫ ꯆꯪꯂꯁꯤ, ꯏꯃꯥ꯫ ꯃꯈꯣꯏꯁꯨ ꯂꯣꯏꯅ ꯇꯨꯝꯅꯔꯝꯃꯅꯤ꯫ ꯐꯔꯦ, ꯏꯃꯥꯒꯤ ꯏꯕꯨꯡꯉꯣ, ꯅꯈꯣꯏ ꯀꯅꯥ ꯑꯃꯠꯇ ꯂꯥꯡꯕ ꯌꯥꯗꯦꯀꯣ꯫ ꯇꯨꯃꯤꯟꯅ ꯆꯪꯂꯒ ꯃꯈꯣꯏꯅ ꯎꯔꯣꯏꯗꯕ ꯃꯐꯝꯗ ꯇꯨꯝꯂꯨꯔꯁꯤ꯫ ꯍꯣꯏ, ꯏꯃꯥ꯫ ꯅꯣꯡꯉꯥꯜꯂꯕꯗꯤꯅꯦ, ꯃꯈꯣꯏꯅ ꯑꯩꯈꯣꯏꯕꯨ ꯂꯨꯅ ꯆꯥꯟꯅ ꯅꯨꯡꯁꯤꯅ ꯄꯤꯖ ꯄꯤꯊꯛꯄꯤꯒꯅꯤ꯫ ꯃꯈꯣꯏꯅ ꯏꯃꯨꯡꯗ ꯁꯤꯕ ꯄꯨꯖꯥ ꯀꯠꯂꯤꯉꯩ ꯆꯪꯂꯁꯤ, ꯇꯨꯝꯃꯨꯔꯁꯤ꯫ ꯅꯈꯣꯏ ꯋꯥ ꯉꯥꯡꯂꯛꯀꯅꯨꯀꯣ, ꯅꯣꯡꯉꯥꯟꯗ꯭ꯔꯤ ꯐꯥꯎꯕ꯫ ꯃꯈꯣꯏ ꯂꯣꯏꯅ ꯏꯃꯨꯡꯗ ꯂꯩꯈ꯭ꯔ ꯃꯥꯜꯂꯦ꯫ ꯇꯨꯃꯤꯟꯅ ꯆꯪꯂꯁꯤ꯫ ꯍꯣꯏ, ꯏꯃꯥ꯫ ꯁꯦꯅꯥꯄꯇꯤ ꯄꯨꯝꯅꯃꯛ ꯇꯥꯎ꯫ ꯇꯥꯛꯄꯤꯌꯨ, ꯃꯟꯇ꯭ꯔꯤ꯫ ꯉꯁꯤ ꯅꯣꯡꯌꯥꯏ ꯍꯦꯛ ꯌꯧꯔꯛꯄꯗ ꯅꯈꯣꯏ ꯅꯈꯣꯏꯒꯤ ꯂꯥꯟꯃꯤꯁꯤꯡꯒ ꯂꯣꯏꯅꯅ ꯑꯩꯅ ꯃꯩ ꯆꯨꯕꯒꯤ ꯃꯩꯉꯥꯜ ꯍꯦꯛ ꯎꯕꯗ ꯅꯪꯒꯤ ꯅꯪꯒꯤ ꯈꯨꯠꯁꯨ ꯈꯨꯠꯂꯥꯏ ꯄꯥꯏꯗꯨꯅ ꯆꯦꯟꯊꯣꯔꯛꯀꯗꯕꯅꯤ꯫ ꯆꯥ, ꯃꯦꯀ꯭ꯔꯨꯛ, ꯘꯤ ꯊꯥꯎ ꯉꯥꯛꯇꯅꯤꯅ ꯃꯤꯀꯨꯞꯇ ꯃꯩꯔꯤꯅ ꯅꯣꯡꯗꯣꯜ ꯌꯧꯒꯅꯤ꯫ ꯀꯨꯟꯇꯤ ꯑꯃꯗꯤ ꯄꯥꯟꯗꯕ ꯃꯉꯥ ꯏꯃꯨꯡꯗꯒꯤ ꯆꯦꯟꯊꯣꯔꯛꯄ ꯉꯝꯗꯅ ꯃꯩꯅ ꯇꯨꯝꯅ ꯆꯥꯛꯇꯨꯅ ꯎꯠ ꯑꯣꯟꯒꯅꯤ꯫ ꯃꯟꯇ꯭ꯔꯤ꯫ ꯌꯦꯡꯉꯣ, ꯈ꯭ꯋꯥꯏꯗꯒꯤ ꯂꯨꯔꯤꯕꯗꯤ ꯚꯤꯝ꯫ ꯚꯤꯝ ꯃꯥꯗꯤ ꯉꯝꯗꯕ ꯂꯩꯇꯕꯅꯤ꯫ ꯑꯗꯨꯅ ꯃꯍꯥꯛꯅ ꯆꯣꯡꯊꯣꯔꯛꯇꯨꯅ ꯆꯦꯟꯈꯤꯕ ꯉꯝꯗꯅꯕ ꯀꯣꯅꯨꯡ ꯑꯁꯤꯒꯤ ꯑꯀꯣꯏꯕꯗ ꯂꯩꯔꯤꯕ ꯘꯤ ꯊꯥꯎꯅ ꯆꯣꯟꯅ ꯂꯩꯔꯕ ꯃꯊꯛꯇ ꯅꯥꯄꯤꯅ ꯍꯩꯔꯕ ꯂꯩꯕꯥꯛ ꯁꯤꯔꯕ ꯂꯥꯡꯈꯣꯡ ꯑꯁꯤꯗ ꯅꯈꯣꯏꯗ ꯑꯩꯅ ꯇꯥꯛꯈꯤꯕ ꯃꯩ ꯆꯨꯐꯝꯁꯤꯡ ꯑꯗꯨꯗ ꯆꯞ ꯃꯥꯟꯅꯅ ꯃꯩ ꯆꯨꯒꯗꯕꯅꯤ꯫ ꯚꯤꯝꯅ ꯌꯨꯝ ꯃꯅꯨꯡꯗꯒꯤ ꯆꯦꯟꯊꯣꯔꯛꯄ ꯃꯇꯝꯗ ꯂꯥꯡꯈꯣꯡ ꯃꯅꯨꯡꯗ ꯎꯠ ꯑꯣꯏꯅ ꯇꯥꯁꯤꯟꯒꯅꯤ꯫ ꯀꯔꯤꯒꯨꯝꯕꯗ ꯂꯥꯡꯈꯣꯡ ꯃꯅꯨꯡꯗꯒꯤ ꯆꯣꯡꯊꯣꯔꯛꯄ ꯊꯣꯛꯂꯕꯁꯨ ꯃꯈꯣꯡ ꯃꯈꯨꯠ ꯃꯁꯥ ꯄꯨꯝꯅꯃꯛ ꯃꯩꯅ ꯂꯣꯏꯅ ꯆꯥꯛꯂꯅꯤ꯫ ꯃꯃꯤꯠ ꯎꯔꯔꯣꯏ꯫ ꯃꯇꯝ ꯑꯗꯨꯗ ꯑꯩꯈꯣꯏꯅ ꯈꯨꯠꯂꯥꯏꯅ ꯊꯥꯗꯨꯅ ꯍꯥꯠꯂꯒ ꯃꯩꯅꯨꯡꯗ ꯂꯪꯁꯤꯟꯗꯨꯅ ꯎꯠ ꯑꯣꯜꯍꯟꯒꯅꯤ꯫ ꯈꯪꯂꯦꯗꯅ? ꯈꯪꯖꯔꯦ ꯃꯟꯇ꯭ꯔꯤ, ꯁꯣꯏꯗꯅꯕ ꯄꯥꯡꯊꯣꯛꯆꯔꯒꯅꯤ ꯑꯩꯈꯣꯏꯅ꯫ ꯉꯁꯤꯗꯤ ꯃꯈꯣꯏꯁꯨ ꯁꯤꯔꯒꯅꯤ ꯃꯇꯥꯒꯨꯝ ꯕ꯭ꯔꯇ ꯇꯧꯗꯨꯅ ꯅꯣꯡꯉꯥꯟꯕꯗꯒꯤ ꯕ꯭ꯔꯥꯍꯃꯣꯟ ꯕꯩꯁꯅꯕ ꯄ꯭ꯔꯖꯥ ꯀꯌꯥꯗ ꯄꯤꯖ ꯄꯤꯊꯛ ꯇꯧꯗꯨꯅ ꯂꯨꯄꯥ ꯙꯟ ꯀꯌꯥ ꯇꯧꯔꯤ꯫ ꯋꯥꯕꯅ ꯆꯨꯞꯊꯗꯨꯅ ꯅꯨꯡꯉꯥꯏꯅ ꯇꯨꯝꯂꯤꯉꯩꯗ ꯑꯩꯅ ꯃꯈꯣꯏꯒꯤ ꯃꯌꯨꯝ ꯃꯩ ꯆꯨꯒꯅꯤ꯫ ꯑꯩꯅ ꯈꯧꯗꯦꯝꯂꯛꯄ ꯑꯃꯗ ꯅꯈꯣꯏ ꯂꯣꯏꯅ ꯁꯦꯝ ꯁꯥꯕ ꯂꯣꯏꯒꯗꯕꯅꯤ꯫ ꯐꯔꯦ, ꯍꯧꯖꯤꯛ ꯉꯥꯏꯍꯥꯛ ꯉꯥꯏꯍꯥꯛꯇꯪ ꯄꯣꯊꯥꯖꯔꯨꯔꯣ, ꯆꯠꯂꯣ꯫ ꯑꯗꯨꯗꯤ ꯃꯟꯇ꯭ꯔꯤ, ꯑꯩꯈꯣꯏ ꯉꯥꯏꯍꯥꯛꯇꯪ ꯄꯣꯊꯥꯖꯔꯨꯈꯤꯒꯦ꯫ ꯏꯌꯥꯝꯕ ꯑꯔꯖꯨꯟ, ꯅꯍꯥꯛꯅ ꯏꯃꯥ ꯑꯃꯗꯤ ꯅꯅꯥꯎ ꯅꯀꯨꯜ ꯁꯍꯗꯦꯕꯒ ꯂꯣꯏꯅꯅ ꯃꯩꯔꯥ ꯄꯥꯏꯔꯒ ꯁꯨꯔꯨꯡꯒꯤ ꯂꯝꯕꯤꯗ ꯑꯩꯈꯣꯏꯕꯨ ꯉꯥꯏꯔꯝꯒꯗꯕꯅꯤ꯫ ꯌꯥꯏꯃ, ꯊꯧꯔꯥꯡ ꯄꯨꯝꯅꯃꯛ ꯂꯣꯏꯔꯦꯀꯣ? ꯅꯅꯥꯎ ꯁꯦꯝ ꯁꯥꯖꯔꯦ ꯗꯗꯥ꯫ ꯃꯩ ꯑꯁꯤꯕꯨ ꯀꯅꯥꯗꯒꯤ ꯆꯨꯕ ꯍꯧꯖꯔꯨ ꯍꯥꯏꯕꯒꯦ ꯗꯗꯥ? ꯐꯔꯦ, ꯁꯨꯔꯨꯡꯒꯤ ꯊꯣꯡ ꯍꯥꯡꯗꯣꯛꯂꯣ ꯌꯥꯏꯃ꯫ ꯏꯃꯥꯒ ꯂꯣꯏꯅꯅ ꯅꯅꯥꯎ ꯑꯍꯨꯝ ꯈꯨꯗꯣꯡ ꯊꯤꯔꯣꯏꯗꯕ ꯌꯦꯡꯗꯨꯅ ꯍꯥꯟꯅ ꯊꯩꯗꯣꯛꯂꯨꯔꯣ꯫ ꯑꯩꯈꯣꯏ ꯑꯅꯤꯅ ꯑꯒꯅꯤ ꯄꯨꯖꯥ ꯀꯠꯆꯔꯝꯂꯒ ꯑꯩꯈꯣꯏ ꯄꯨꯟꯅ ꯁꯨꯔꯨꯡꯒꯤ ꯂꯝꯕꯤꯗ ꯃꯐꯝ ꯑꯁꯤ ꯊꯥꯗꯣꯛꯂꯝꯂꯒ ꯃꯤꯔꯩꯕꯥꯛꯇ ꯑꯩꯈꯣꯏ ꯎꯄꯥꯏ ꯊꯤꯔꯨꯔꯁꯤ꯫ ꯐꯒꯅꯤ ꯗꯗꯥ꯫ ꯏꯃꯥ, ꯅꯆꯥꯁꯤꯡꯒ ꯂꯣꯏꯅꯅ ꯍꯥꯟꯅ ꯖꯥꯇ꯭ꯔꯥ ꯇꯧꯕꯤꯔꯣ ꯏꯃꯥ꯫ ꯏꯃꯥꯒꯤ ꯌꯥꯏꯃ꯫ ꯏꯃꯥ, ꯚꯤꯝ꯫ ꯏꯃꯥ꯫ ꯁꯨꯔꯨꯡꯒꯤ ꯂꯝꯕꯤꯗ ꯀꯔꯝꯅ ꯅꯪꯅ ꯆꯠꯀꯗꯧꯔꯤꯕꯅꯣ? ꯍꯥ ꯒꯣꯕꯤꯟꯗ, ꯍꯥ ꯀ꯭ꯔꯤꯁꯅ, ꯅꯅꯥꯏ ꯃꯉꯥꯕꯨ ꯅꯍꯥꯛꯅ ꯀꯟꯕꯤ꯫ ꯏꯅꯦꯝꯒꯤ ꯏꯕꯨꯡꯉꯣ ꯀꯥꯟꯍꯥꯏ, ꯂꯥꯏꯕꯛ ꯊꯤꯕꯤ ꯀꯨꯟꯇꯤ, ꯑꯋꯥꯕꯗ ꯁꯔꯨꯛ ꯑꯣꯏꯌꯨ ꯇꯝꯈ꯭ꯔꯕꯣꯏ ꯅꯣꯡꯗꯝꯕ ꯅꯍꯥꯛꯅ꯫ ꯏꯃꯥ, ꯀꯔꯤꯒꯤ ꯀꯞꯄꯤꯕꯒꯦ ꯏꯃꯥ? ꯅꯆꯥ ꯚꯤꯝ ꯂꯩꯖꯔꯤ, ꯀꯔꯤꯁꯨ ꯂꯩꯇꯕ ꯁꯨꯔꯨꯡꯒꯤ ꯂꯝꯕꯤꯅꯤ꯫ ꯏꯃꯥꯅ ꯌꯦꯠ ꯊꯪꯕ ꯂꯦꯡꯕꯥꯟꯗ, ꯅꯀꯨꯜ ꯁꯍꯗꯦꯕ ꯏꯅꯥꯎ ꯑꯅꯤꯅ ꯑꯣꯏ ꯊꯪꯕ ꯂꯦꯡꯕꯥꯟꯗ, ꯌꯥꯃꯨꯡ ꯌꯨꯙꯤꯁꯊꯤꯔꯅ ꯅꯅꯥꯎꯒꯤ ꯌꯦꯠ ꯊꯪꯕ ꯄꯥꯝꯕꯣꯝꯗ, ꯏꯅꯥꯎ ꯑꯔꯖꯨꯟꯅ ꯑꯣꯏ ꯊꯪꯕ ꯄꯥꯝꯕꯣꯝꯗ ꯄꯝꯂꯒ ꯅꯨꯃꯤꯠ ꯀꯌꯥꯅꯤ ꯅꯨꯡꯁꯤꯠꯀꯤ ꯃꯃꯥꯡ ꯊꯥꯅ ꯆꯦꯟꯕ ꯉꯝꯕ ꯅꯆꯥ ꯚꯤꯝꯅꯤꯅꯦ ꯏꯃꯥ꯫ ꯖꯩ ꯀ꯭ꯔꯤꯁꯅ! ꯑꯔꯖꯨꯟ, ꯇꯨꯡ ꯏꯜꯂꯨ꯫ ꯂꯥꯎ꯫ ꯏꯃꯥ, ꯅꯆꯥ ꯑꯔꯖꯨꯟ, ꯅꯀꯨꯜ ꯁꯣꯍꯗꯦꯕꯒ ꯂꯣꯏꯅꯅ ꯃꯐꯝ ꯑꯁꯤꯗ ꯅꯆꯥꯕꯨ ꯉꯥꯏꯗꯨꯅ ꯂꯩꯕꯤꯔꯝꯃꯨ, ꯃꯐꯝ ꯑꯁꯤꯗ ꯄꯣꯊꯥꯕꯤꯔꯝꯃꯨ, ꯏꯃꯥ꯫ ꯏꯃꯥꯒꯤ ꯌꯥꯏꯃ, ꯁ꯭ꯔꯤ ꯀ꯭ꯔꯤꯁꯅꯕꯨ ꯀꯥꯎꯒꯅꯨ꯫ ꯀꯥꯎꯖꯔꯣꯏ, ꯏꯃꯥ꯫ ꯖꯩ ꯀ꯭ꯔꯤꯁꯅ! ꯖꯩ ꯀ꯭ꯔꯤꯁꯅ! ꯇꯥꯛꯄꯤꯌꯨ, ꯗꯗꯥ ꯖꯨꯕꯔꯥꯖ꯫ ꯅꯅꯥꯎ ꯇꯛꯊꯖꯒꯦ꯫ ꯍꯥꯏꯕꯤꯌꯨ, ꯗꯗꯥ꯫ ꯌꯥꯏꯃ꯫ ꯗꯗꯥ꯫ ꯇꯞꯊꯧ꯫ ꯃꯈꯣꯏꯅ ꯊꯥꯗ꯭ꯔꯤꯉꯩꯗ ꯑꯩꯈꯣꯏꯅ ꯊꯥꯗꯣꯛꯂꯁꯤ꯫ ꯑꯗꯨꯗꯤ ꯗꯗꯥ, ꯅꯅꯥꯎꯅ ꯍꯦꯛ ꯄꯥꯝꯖꯕ ꯍꯥꯏꯕꯗꯨ ꯊꯣꯛꯂꯦ, ꯗꯗꯥ꯫ ꯁꯦ, ꯑꯆꯥꯛꯄ ꯃꯩꯇꯥꯅꯤ ꯏꯌꯥꯝꯕꯅ ꯐꯤꯅ ꯌꯣꯝꯂꯤꯕꯁꯦ꯫ ꯈꯖꯤꯛꯇꯪ ꯀꯥꯝꯕꯗ ꯃꯩꯔꯤ ꯊꯣꯛꯀꯅꯤ꯫ ꯗꯗꯥ꯫ ꯃꯈꯣꯏ ꯂꯣꯏꯅꯃꯛ ꯇꯨꯝꯅꯈ꯭ꯔꯦ꯫ ꯁ꯭ꯔꯤ ꯚꯒꯋꯥꯟ ꯀ꯭ꯔꯤꯁꯅꯅ ꯇꯟꯖꯥ ꯄꯤꯅꯕꯤꯔꯦ꯫ ꯇꯟꯖꯥ ꯄꯤꯅꯕꯤꯔꯦ꯫ ꯅꯅꯥꯎꯗ ꯄꯤꯅꯕꯤꯌꯨ, ꯗꯗꯥ꯫ ꯅꯅꯥꯎꯅ ꯍꯩꯅꯈ꯭ꯔꯕ ꯊꯕꯛ ꯉꯥꯛꯇꯅꯤ꯫ ꯀꯔꯤꯃꯠꯇ ꯆꯤꯡꯅꯕꯤꯒꯅꯨ, ꯗꯗꯥ꯫ ꯏꯅꯥꯎꯁꯤꯡ ꯑꯃꯗꯤ ꯏꯃꯥꯒꯤ ꯅꯥꯛꯇ ꯂꯦꯡꯕꯤꯔꯝꯃꯨ꯫ ꯈꯣꯡꯂꯨꯡꯂꯕꯅꯤ, ꯗꯗꯥ, ꯂꯦꯡꯕꯤꯔꯣ꯫ ꯂꯦꯡꯕꯤꯔꯣ, ꯗꯗꯥ꯫ ꯅꯅꯥꯎꯗꯤ ꯃꯤꯠꯅ ꯀꯨꯞꯄꯗ ꯌꯧꯔꯛꯀꯅꯤ꯫ ꯖꯩ ꯀ꯭ꯔꯤꯁꯅ! ꯉꯥꯏꯈꯣ, ꯉꯥꯏꯈꯣ꯫ ꯅꯪꯅ ꯍꯥꯏꯕ ꯃꯇꯨꯡ ꯏꯟꯅ ꯅꯪꯉꯣꯟꯗ ꯈꯣꯡ ꯂꯧꯗꯅꯕ ꯏꯌꯥꯝꯕ ꯆꯠꯂꯦꯀꯣ, ꯌꯥꯏꯃ꯫ ꯏꯌꯥꯝꯕ ꯆꯠꯂꯦ, ꯌꯥꯏꯃ꯫ ꯂꯦꯡꯕꯤꯔꯁꯤ, ꯗꯗꯥ꯫ ꯅꯨꯡꯉꯥꯏꯔꯦꯗ꯫ ꯗꯗꯥ ꯖꯨꯕꯔꯥꯖ ꯆꯠꯈ꯭ꯔꯕꯅꯤꯅ ꯑꯩꯅ ꯊꯣꯛꯄ ꯑꯩꯅ ꯅꯤꯡꯕꯗ ꯇꯧꯔꯅꯤ꯫ ꯄꯨꯔꯨꯁꯣꯟ, ꯅꯪꯒ ꯂꯣꯏꯅꯅ ꯂꯥꯟꯃꯤ ꯄꯨꯝꯅꯃꯛꯀ ꯂꯣꯏꯅꯅ ꯑꯒꯅꯤ ꯗꯦꯕꯗ ꯀꯠꯂꯒꯦ꯫ ꯆꯦꯟꯊꯣꯔꯛꯄ ꯉꯝꯗꯅꯕ ꯊꯣꯡꯁꯤꯡ ꯑꯁꯤ ꯄꯨꯅꯥ ꯄꯥꯟꯁꯤꯜꯂꯒꯦ꯫ ꯎꯖꯥꯎ ꯂꯩꯔꯤꯕꯁꯤꯡ ꯑꯁꯤꯁꯨ ꯉꯥꯛꯁꯤꯟꯒꯦ꯫ ꯂꯩꯔꯤꯕ ꯘꯤ ꯊꯥꯎ ꯃꯌꯥꯝ ꯑꯁꯤ ꯍꯩꯖꯤꯜꯂꯒꯦ, ꯃꯩꯆꯥꯛ ꯐꯅꯅꯕ꯫ ꯃꯩ ꯆꯨꯔꯒꯦ꯫ ꯃꯩ ꯆꯨꯕ ꯌꯥꯗ꯭ꯔꯤ꯫ ꯇꯨꯝꯂꯤꯉꯩꯗ ꯚꯤꯝꯅ ꯃꯩ ꯊꯥꯗꯨꯅ ꯍꯥꯠꯂꯤ ꯍꯥꯏꯅꯈꯤꯅꯤ꯫ ꯑꯩꯕꯨ ꯃꯤꯅ ꯊꯤꯅ ꯉꯥꯡꯅꯈꯤꯅꯤ꯫ ꯐꯅꯗꯨꯝ ꯏꯀꯥꯏꯕ ꯋꯥꯅꯤ꯫ ꯄꯨꯅꯥꯁꯨ ꯄꯥꯟꯁꯤꯜꯂꯦ꯫ ꯎꯖꯥꯎ ꯃꯌꯥꯝ ꯑꯃꯁꯨ ꯉꯥꯛꯁꯤꯜꯂꯕꯅꯤꯅ ꯅꯥꯟꯊꯣꯛꯄ ꯉꯝꯂꯔꯣꯏ꯫ ꯑꯥꯏ, ꯄꯨꯔꯨꯁꯣꯟ, ꯅꯪꯒꯤ ꯃꯩ ꯊꯥꯕꯒꯤ ꯊꯕꯛ ꯑꯗꯣ ꯑꯩꯅ ꯊꯥꯕꯤꯔꯝꯂꯕꯅꯤ꯫ ꯇꯥꯎ꯫ ꯐꯩ, ꯃꯊꯪ ꯃꯊꯪ ꯆꯨꯔꯒꯦ꯫ ꯐꯖꯅ ꯆꯥꯛꯂꯦ꯫ ꯀꯟꯅ ꯇꯨꯝꯅ ꯆꯣꯛꯊꯅꯈ꯭ꯔ ꯃꯥꯜꯂꯦ꯫ ꯃꯤꯈꯣꯜ ꯑꯃꯠꯇ ꯇꯥꯗ꯭ꯔꯦ꯫ ꯐꯖꯅ ꯆꯥꯛꯂꯦ꯫ ꯃꯊꯪ ꯃꯊꯪ ꯆꯨꯞꯊꯒꯦ꯫ ꯈꯪꯒꯅꯤ ꯄꯥꯄꯤ꯫ ꯐꯅ ꯐꯖꯅ ꯆꯥꯛꯂꯦ ꯃꯩ ꯑꯁꯦ꯫ ꯑꯗꯨꯗꯤ ꯑꯩꯍꯥꯛ ꯁꯨꯔꯨꯡꯒꯤ ꯂꯝꯕꯤꯁꯤꯗ ꯏꯃꯥꯒꯤ ꯃꯅꯥꯛꯇ ꯌꯧꯅꯕ ꯆꯦꯜꯒꯦ꯫ ꯖꯩ ꯀ꯭ꯔꯤꯁꯅ! ꯗꯥꯗꯥ ꯖꯨꯕꯔꯥꯖ! ꯗꯥꯗꯥ ꯖꯨꯕꯔꯥꯖ! ꯗꯥꯗꯥ ꯖꯨꯕꯔꯥꯖ, ꯅꯅꯥꯎ ꯂꯥꯛꯆꯔꯦ, ꯗꯥꯗꯥ ꯖꯨꯕꯔꯥꯖ꯫ ꯏꯌꯥꯝꯕ ꯏꯕꯨꯡꯉꯣ, ꯊꯕꯛ ꯄꯨꯝꯅꯃꯛ ꯄꯥꯡꯊꯣꯛꯂꯝꯂꯦꯗꯅ? ꯅꯅꯥꯎ ꯄꯥꯡꯊꯣꯛ ꯆꯪꯉꯝꯂꯦꯗꯅ꯫ ꯍꯩꯁ! ꯑꯩꯗꯤ ꯑꯀꯥꯎꯕ ꯑꯃ ꯂꯩꯔꯦꯗꯅ꯫ ꯀꯔꯤ ꯇꯧꯔꯦ, ꯌꯥꯏꯃ? ꯁꯨꯔꯨꯡꯗꯒꯤ ꯃꯄꯥꯟ ꯊꯣꯛꯇ꯭ꯔꯤꯉꯩ ꯃꯩꯅ ꯆꯥꯛꯄꯅ ꯍꯥꯟꯕ ꯇꯥꯔꯦꯗꯅ꯫ ꯅꯅꯥꯎ ꯑꯃꯨꯛꯇ ꯆꯠꯆꯔꯨꯈꯤꯒꯦ, ꯗꯥꯗꯥ꯫ ꯌꯥꯏꯃ꯫ ꯀꯗꯥꯏꯗꯅꯣ, ꯌꯥꯏꯃ? ꯅꯅꯥꯎ ꯁꯨꯔꯨꯡꯒꯤ ꯊꯣꯡ ꯂꯣꯜꯂꯝꯗ꯭ꯔꯦ꯫ ꯑꯆꯥꯛꯄ ꯘꯤ ꯊꯥꯎ ꯃꯌꯥꯝꯅ ꯁꯨꯔꯨꯡ ꯃꯅꯨꯡꯗ ꯆꯦꯟꯊꯔꯛꯂꯕꯗꯤ ꯄꯨꯝꯅꯃꯛ ꯂꯣꯏꯅ ꯇꯨꯝꯕ ꯇꯥꯔꯦ꯫ ꯈ꯭ꯋꯥꯏꯗꯒꯤ ꯂꯨꯕ ꯑꯃꯅ ꯏꯃꯥ꯫ ꯌꯥꯏꯃ꯫ ꯗꯥꯗꯥ, ꯑꯩꯒꯤ ꯌꯦꯛꯅꯕ ꯄꯨꯝꯕ ꯃꯥꯡꯍꯟꯒꯦ ꯍꯥꯏꯗꯨꯅ ꯅꯨꯡꯇꯤꯒꯤ ꯄꯨꯖꯥ ꯀꯠꯆꯔꯤꯕ ꯑꯩꯒꯤ ꯊꯋꯥꯏ ꯁꯛꯂꯕ ꯒꯙꯥ ꯈꯨꯠꯂꯥꯏ ꯁꯪꯗ ꯂꯩꯍꯧꯔꯦ꯫ ꯏꯃꯥꯒꯤ ꯑꯔꯖꯨꯟ, ꯏꯃꯥ꯫ ꯆꯦꯛꯁꯤꯜꯂꯨ, ꯅꯌꯥꯝꯕ ꯃꯤꯠ ꯀꯨꯞꯄꯗ ꯂꯥꯛꯀꯅꯤ꯫ ꯖꯩ ꯀ꯭ꯔꯤꯁꯅ! ꯏꯃꯥꯒꯤ ꯌꯥꯏꯃ! ꯌꯥꯏꯃ! ꯀꯗꯥꯏꯗꯅꯣ ꯅꯪꯕꯣ? ꯍꯥ ꯒꯣꯕꯤꯟꯗ ꯏꯕꯨꯡꯉꯣ, ꯅꯅꯥꯏ ꯑꯉꯥꯎꯕꯕꯨ ꯏꯕꯨꯡꯉꯣ ꯅꯍꯥꯛꯅ ꯀꯟꯕꯤꯌꯨ꯫ ꯅꯅꯦꯝꯒꯤ ꯎꯄꯥꯏ ꯂꯩꯇ꯭ꯔꯦ꯫ ꯍꯥ ꯀ꯭ꯔꯤꯁꯅ! ꯍꯥ ꯒꯣꯄꯥꯜ ꯗꯦꯕ! ꯃꯨꯀꯨꯟꯗ ꯃꯨꯔꯥꯔꯤ! ꯍꯦ ꯍꯔꯤ! ꯄꯨꯔꯨꯁꯖꯣꯟꯒꯤ ꯌꯨꯝ ꯇꯨꯝꯅ ꯆꯥꯛꯑꯦ꯫ ꯆꯥꯛꯂꯦ ꯀꯔꯝꯅ? ꯊꯥꯎ, ꯊꯥꯡꯒꯕꯥꯠꯀꯤ ꯆꯥꯛꯂꯤꯕ ꯃꯩꯔꯤꯅ ꯅꯣꯡꯃꯗꯣꯜ ꯄꯛꯈ꯭ꯔꯦ꯫ ꯍꯔꯦ ꯀ꯭ꯔꯤꯁꯅ! ꯃꯩ ꯀꯧꯕ ꯗꯦꯕꯇꯥ, ꯍꯦ ꯑꯒꯅꯤꯗꯦꯕ, ꯅꯅꯥꯏ ꯑꯩꯒꯤ ꯂꯝꯕꯤ ꯄꯤꯕꯤꯌꯨ꯫ ꯑꯩꯒꯤ ꯊꯋꯥꯏ ꯁꯛꯂꯕ ꯒꯙꯥ ꯑꯗꯣ ꯑꯩꯉꯣꯟꯗ ꯄꯤꯅꯕꯤꯌꯨ꯫ ꯍꯌꯦꯡ ꯃꯇꯝ ꯑꯃꯗ ꯑꯩꯒ ꯆꯞ ꯃꯥꯟꯅꯕ ꯅꯨꯄꯥ 100 ꯑꯒꯅꯤꯗꯦꯕ ꯅꯪꯒꯤ ꯅꯐꯝꯗ ꯀꯠꯆꯒꯅꯤ꯫ ꯑꯩꯅ ꯋꯥꯁꯛꯇꯨꯅ ꯍꯥꯏꯖꯔꯤ, ꯑꯩꯒꯤ ꯂꯝꯕꯤ ꯄꯤꯕꯤꯌꯨ꯫ ꯖꯩ ꯀ꯭ꯔꯤꯁꯅ! ꯑꯒꯅꯤꯗꯦꯕꯅ ꯑꯩ ꯊꯋꯥꯏ ꯁꯛꯂꯕ ꯒꯙꯥ ꯄꯤꯅꯕꯤꯔꯦ꯫ ꯑꯩꯍꯥꯛ ꯏꯃꯥꯒꯤ ꯃꯅꯥꯛ ꯌꯧꯔꯒꯦ꯫ ꯂꯝꯕꯤ ꯑꯁꯤ ꯃꯦꯟꯁꯤꯜꯂꯝꯂꯒꯦ꯫ ꯖꯩ ꯀ꯭ꯔꯤꯁꯅ! ꯖꯩ ꯀ꯭ꯔꯤꯁꯅ! ꯌꯥꯏꯃ꯫ ꯅꯆꯥ ꯂꯥꯛꯆꯔꯦ, ꯏꯃꯥ꯫ ꯏꯃꯥ, ꯌꯦꯠ ꯊꯪꯕ ꯂꯦꯡꯕꯥꯟꯗ ꯏꯃꯥꯅ, ꯅꯀꯨꯜ ꯁꯍꯗꯦꯕꯅ ꯑꯣꯏ ꯊꯪꯕ ꯂꯦꯡꯕꯥꯟꯗ, ꯗꯗꯥ ꯌꯨꯙꯤꯁꯇꯤꯔꯅ ꯌꯦꯠ ꯊꯪꯕ ꯄꯥꯝꯕꯣꯝꯗ, ꯑꯔꯖꯨꯟꯅ ꯑꯣꯏꯗ ꯄꯝꯂꯒ, ꯏꯅꯥꯎꯆꯥ, ꯆꯦꯜꯂꯁꯤ ꯂꯥꯎ, ꯁꯨꯔꯨꯡꯒꯤ ꯃꯄꯥꯟ ꯊꯣꯛꯂꯁꯤ꯫ ꯍꯦ ꯄꯕꯅꯗꯦꯕ, ꯅꯆꯥꯗ ꯄꯥꯡꯒꯜ ꯄꯤꯅꯕꯤꯌꯨꯀꯣ꯫ ꯖꯩ ꯀ꯭ꯔꯤꯁꯅ! ꯖꯩ ꯀ꯭ꯔꯤꯁꯅ! ꯌꯦꯁ! ꯆꯦꯟꯐꯝ ꯂꯩꯇ꯭ꯔꯦ! ꯏꯃꯥꯒꯤ ꯏꯕꯨꯡ ꯃꯉꯥꯃꯛ ꯑꯩꯅ ꯄꯨꯡꯀꯣꯠ ꯀꯣꯠꯈ꯭ꯔꯦ! ꯏꯃꯥꯒꯤ ꯏꯕꯨꯡ ꯃꯉꯥꯃꯛ ꯂꯥꯎ! ꯏꯃꯥ ꯄꯨꯟꯅ ꯀꯣꯟꯒꯦ! ꯏꯃꯥ ꯆꯦꯠꯅ ꯀꯣꯟꯒꯦ! ꯊꯧꯖꯥꯜ ꯍꯩꯕꯤ, ꯄꯤꯅꯥꯏꯕꯤ ꯑꯗꯨꯅ ꯍꯟꯅ ꯍꯟꯅ ꯍꯥꯏꯈꯤꯕꯅꯤ꯫ ꯉꯁꯤꯗꯗꯤ ꯑꯇꯣꯞꯄ ꯌꯨꯝ ꯑꯃꯗ ꯂꯦꯛꯂꯣ ꯍꯥꯏꯅ, ꯍꯌꯦꯡꯗꯒꯤ ꯑꯩꯈꯣꯏ ꯄꯨꯟꯅ ꯂꯩꯔꯁꯤ ꯍꯥꯏꯅ ꯍꯟꯅ ꯍꯟꯅ ꯇꯥꯛꯄꯤꯔꯝꯕꯅꯤ꯫ ꯏꯃꯥ! ꯊꯝꯃꯣ, ꯁꯦꯝꯗꯣꯛꯀꯅꯤ ꯈꯪꯅ ꯍꯥꯏꯕꯤꯔꯝꯕꯅꯤ ꯍꯥꯏꯕ ꯍꯧꯖꯤꯛꯇ ꯈꯪꯂꯛꯂꯦ꯫ ꯏꯃꯥ! ꯑꯩꯈꯣꯏꯒꯤ ꯑꯔꯣꯏꯕ ꯃꯇꯝ ꯂꯥꯛꯂꯗꯨꯅ ꯌꯨꯝ ꯑꯁꯤꯒꯤ ꯌꯦꯅꯈꯥꯗ ꯆꯪꯗꯨꯅ ꯂꯦꯛꯂꯦ꯫ ꯍꯦ ꯃꯩ ꯀꯧꯕ ꯗꯦꯕꯇꯥ! ꯆꯦꯟꯐꯝ ꯂꯩꯇ꯭ꯔꯕ ꯏꯃꯥ ꯏꯆꯥꯕꯨ ꯅꯪꯅ ꯄꯨꯟꯅ ꯂꯧꯁꯤꯟꯕꯤꯔꯣ꯫ ꯄꯣꯛꯄꯗꯒꯤ ꯅꯃꯤꯡ ꯇꯥꯖꯕ ꯅꯠꯇꯅ ꯏꯃꯤꯠꯅ ꯎꯖꯕꯗꯤ ꯐꯪꯖꯗ꯭ꯔꯤ꯫ ꯒꯣꯕꯤꯟꯗ ꯀꯧꯏ ꯍꯥꯏ, ꯀ꯭ꯔꯤꯁꯅꯁꯨ ꯀꯧꯏ ꯍꯥꯏ ꯅꯍꯥꯛꯇꯤ꯫ ꯄꯨꯝꯅꯃꯛꯀꯤ ꯃꯄꯥꯅꯤ ꯍꯥꯏꯅꯩ꯫ ꯃꯄꯥ ꯂꯩꯖꯗ꯭ꯔꯕ ꯏꯅꯥꯎ ꯃꯔꯤ ꯏꯃꯥꯒ ꯂꯣꯏꯅꯅ ꯅꯪꯒꯤ ꯆꯣꯔꯣꯟ ꯊꯝꯕꯥꯜꯗ ꯃꯇꯝ ꯄꯨꯝꯅꯃꯛꯇ ꯊꯝꯕꯤꯔꯣ, ꯍꯦ ꯀ꯭ꯔꯤꯁꯅ, ꯃꯩꯁꯥ ꯍꯦ ꯒꯣꯕꯤꯟꯗ, ꯃꯩꯁꯥ ꯑꯁꯤ ꯈꯥꯡꯕ ꯉꯝꯗ꯭ꯔꯦ꯫ ꯂꯧꯁꯤꯟꯕꯤꯔꯣ ꯁ꯭ꯔꯤ ꯆꯣꯔꯣꯟꯗ꯫ ꯍꯔꯦ ꯀ꯭ꯔꯤꯁꯅ, ꯍꯔꯦ ꯀ꯭ꯔꯤꯁꯅ, ꯍꯔꯦ ꯀ꯭ꯔꯤꯁꯅ꯫ ꯍꯧꯖꯤꯛ ꯇꯥꯕꯤꯈ꯭ꯔꯦ ꯃꯍꯥꯚꯥꯔꯠꯀꯤ ꯍꯧꯔꯛꯐꯝꯗ ꯅꯤꯄꯥꯟꯁꯨꯕ ꯁꯔꯨꯛ, ꯆꯥꯁꯪꯗ ꯃꯩ ꯊꯥꯕ꯫ ꯊꯥꯕ, ꯊꯥꯕ, ꯊꯥꯕ꯫